ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯔꯦꯕꯤꯀꯥ ꯏꯂꯥꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯣꯡꯄꯣꯛ ꯆꯤꯡꯌꯥꯗ ꯃꯉꯥꯡ ꯏꯄꯥꯅ ꯃꯁꯦꯛ ꯃꯉꯥꯜꯕꯨ ꯌꯦꯜꯂꯒꯦ ꯈꯟꯗꯨꯅ ꯂꯩꯆꯤꯜ ꯃꯔꯨꯝꯗꯒꯤ ꯇꯅꯤꯛ ꯇꯅꯤꯛ ꯁꯅꯥ ꯃꯆꯨꯒꯨꯝ ꯇꯞꯅ ꯏꯪꯅ ꯃꯣꯡꯍꯥꯗ ꯊꯣꯔꯛꯂꯤ꯫ ꯅꯥꯃꯤꯕ ꯅꯨꯡꯁꯤꯠ ꯃꯥꯅ ꯑꯌꯨꯛꯀꯤ ꯍꯩꯅꯝ ꯂꯩꯅꯝ ꯀꯌꯥꯒ ꯂꯣꯏꯅꯅ ꯇꯥꯏꯕꯪ ꯌꯨꯝꯊꯣꯡ ꯈꯨꯗꯤꯡ ꯀꯣꯏꯆꯠ ꯆꯠꯂꯤ꯫ ꯅꯨꯡꯁꯤꯔꯕ ꯂꯩꯅ ꯃꯥꯕꯨ ꯌꯦꯟꯕꯤꯔꯤ꯫ ꯑꯁꯤꯒꯨꯝꯂꯕ ꯇꯥꯟꯖꯥ ꯑꯁꯤꯗ ꯉꯥꯟꯊꯣꯏ ꯌꯥꯍꯧ ꯉꯟꯕꯤ ꯁꯦꯟꯗ꯭ꯔꯥꯡꯒꯨꯝ ꯃꯧ ꯑꯃ ꯑꯣꯏꯕꯒꯤ ꯃꯊꯧ ꯇꯧꯔꯤ꯫ ꯏꯀꯣꯏ ꯀꯣꯏꯅ ꯇꯩꯊꯣꯛꯂꯕ ꯁꯨꯃꯥꯡ ꯑꯁꯤꯗ ꯑꯌꯨꯛꯀꯤ ꯙꯨꯞ ꯃꯩꯔꯥ ꯀꯠꯂꯤ꯫ ꯃꯕꯨꯛꯅꯤꯡ ꯆꯪꯅ ꯁꯦꯝꯕꯤꯕ ꯃꯄꯨ ꯃꯥꯕꯨ ꯈꯨꯔꯨꯝꯖꯔꯤ꯫ ꯂꯥꯏ ꯈꯨꯔꯨꯝꯕ ꯂꯣꯏꯔꯗꯨꯅ ꯏꯃꯨꯡꯗ ꯄ꯭ꯔꯞ ꯄ꯭ꯔꯞ ꯆꯪꯂꯛꯏ, ꯑꯗꯨꯒ ꯃꯌꯥꯝꯒꯤ ꯆꯥꯅꯕ ꯁꯦꯝ ꯁꯥꯔꯤ꯫ ꯃꯅꯦꯝ ꯈꯝꯕꯤꯗꯨ ꯌꯥꯝ ꯇꯟꯅ ꯃꯀꯣꯛ ꯃꯔꯨ ꯏꯐꯥ ꯐꯥꯔꯗꯨꯅ ꯃꯈꯣꯡꯗꯨ ꯇꯟꯗꯦ ꯃꯥꯟꯗꯦ ꯇꯧꯗꯨꯅ ꯊꯣꯔꯛꯏ꯫ ꯑꯗꯨꯒ ꯃꯥꯡꯒꯣꯜ ꯃꯆꯤꯗ ꯉꯦꯛ ꯐꯝꯊꯔꯒ ꯃꯆꯤꯟꯗ ꯃꯨꯔꯨꯝ ꯃꯨꯔꯨꯝ ꯁꯣꯟꯗꯨꯅ ꯏꯁꯧ ꯇꯧꯔꯤ꯫ "ꯑꯩꯒꯤ ꯏꯆꯥꯅꯨꯄꯥꯁꯤꯡ ꯇꯧꯔꯤꯕꯁꯤꯕꯨ ꯀꯔꯤꯅꯣ ꯍꯥꯏꯕꯅꯤ? ꯅꯨꯄꯤꯅꯦꯅ ꯂꯥꯏꯔꯕꯤ, ꯃꯆꯥꯁꯨ ꯄꯣꯛꯇꯕꯤ, ꯑꯋꯥꯊꯕꯤ ꯂꯥꯕ ꯑꯃ ꯌꯨꯝꯁꯤꯗ ꯃꯧꯅꯤꯗꯣ ꯍꯥꯏꯗꯨꯅ ꯄꯨꯁꯤꯜꯂꯛꯏ꯫ ꯑꯩꯅꯦ ꯈꯣꯏꯗꯧꯁꯦ ꯄꯪꯁꯥꯎꯗ ꯁꯥꯎꯒꯠꯂꯤꯗ ꯑꯩ꯫ ꯃꯁꯤꯗꯅꯦ ꯌꯨꯝ ꯑꯁꯤꯗꯒꯤ ꯆꯠꯈ꯭ꯔꯕꯗꯤ ꯑꯩꯅ ꯄꯥꯝꯖꯕꯤ, ꯏꯈꯨꯠ ꯆꯥꯕꯤ, ꯏꯅꯥꯛ ꯀꯩꯔꯥꯛ ꯈꯨꯟꯕꯤ, ꯃꯁꯛ ꯃꯇꯧ ꯐꯖꯕꯤ ꯏꯃꯧ ꯑꯃ ꯊꯤꯕ ꯑꯁꯤꯗꯅꯦ ꯑꯩꯅ ꯄꯥꯝꯂꯤꯕꯁꯦ꯫ ꯐꯅꯌꯥꯝ ꯉꯥꯡ ꯆꯩꯗꯨꯅ ꯌꯦꯡꯂꯦ, ꯀꯔꯤꯁꯨ ꯀꯥꯟꯅꯗꯦ꯫ ꯅꯨꯡꯗ ꯏꯁꯤꯡ ꯆꯥꯏꯕꯒ ꯆꯞ ꯍꯦꯛ ꯃꯥꯟꯅꯩ ꯇꯧꯔꯤꯁꯦ꯫ ꯍꯦ ꯍꯦ ꯍꯦ, ꯑꯩꯁꯦ ꯈꯝꯕꯤꯅꯤ ꯀꯩꯅꯣ꯫ ꯅꯪꯒꯨꯝꯕꯤꯅ ꯌꯨꯝ ꯑꯁꯤꯗ ꯀꯌꯥꯝ ꯀꯨꯏ ꯂꯩꯕ ꯉꯝꯕꯒꯦ ꯍꯥꯏꯕꯗꯣ ꯌꯦꯡꯒꯦꯕ, ꯈꯪꯂꯣꯏꯗ꯭ꯔꯗꯣ?" ꯉꯥꯟꯊꯣꯏ ꯏꯃꯨꯡꯂꯣꯝꯗꯒꯤ ꯊꯣꯔꯛꯂꯤ꯫ ꯃꯅꯦꯝꯅ ꯐꯝꯂꯤꯕꯗꯨꯒꯤ ꯇꯨꯡ ꯑꯣꯏꯔꯞꯅ ꯂꯦꯞꯂꯒ ꯀꯧꯔꯛꯏ꯫ "ꯏꯃꯥ, ꯏꯁꯥ ꯁꯦꯡꯗꯣꯛꯄꯤꯔꯨꯔꯣ꯫ ꯅꯃꯧꯅ ꯆꯥꯅꯕ ꯊꯧꯔꯥꯡ ꯄꯨꯝꯕ ꯂꯣꯏꯖꯔꯦ, ꯆꯥꯅꯕ ꯇꯧꯕꯤꯔꯣ꯫" "ꯍꯩ, ꯅꯪꯅ ꯍꯧꯖꯤꯛꯇ ꯊꯕꯛ ꯐꯕ ꯁꯥꯔꯤꯗꯣ ꯀꯔꯤꯒꯤꯅꯣ ꯍꯥ? ꯍꯧꯖꯤꯛ ꯃꯇꯝꯁꯤ ꯎꯗ꯭ꯔꯣ? ꯅꯪꯗꯤ ꯊꯕꯛ ꯑꯣꯟꯊꯣꯛꯅ ꯐꯩꯗ꯫ ꯌꯨꯝꯇꯥꯛ ꯀꯩꯇꯥꯛꯄꯤ, ꯅꯪꯅ ꯌꯨꯝ ꯑꯁꯤꯗ ꯍꯦꯛ ꯂꯥꯛꯄꯗꯒꯤ ꯌꯨꯝ ꯑꯁꯦ ꯂꯟꯒ ꯑꯃꯠꯇ ꯆꯪꯗ꯭ꯔꯦ꯫ ꯃꯨꯠ ꯇꯥꯛꯇꯅ ꯂꯣꯏꯔꯕꯅꯤ, ꯂꯣꯏꯔꯕ꯫ ꯌꯨꯝꯗꯨꯝꯕꯤꯅꯤ ꯅꯪꯁꯦ, ꯌꯨꯝꯗꯨꯝꯕꯤ, ꯈꯪꯉꯦꯗꯅ, ꯌꯨꯝꯗꯨꯝꯕꯤ꯫ ꯏꯆꯥꯅꯨꯄꯥꯁꯤꯅ ꯋꯥꯅ ꯁꯨꯔꯒ ꯄꯨꯁꯤꯜꯂꯛꯄ ꯁꯦꯜ ꯃꯌꯥꯝꯗꯣ ꯅꯪꯅ ꯅꯨꯡꯉꯥꯏꯅ ꯐꯝꯖꯥ ꯆꯥꯔꯒ ꯂꯩꯔꯕꯅꯤꯅ ꯅꯪꯗꯤ ꯅꯨꯡꯉꯥꯏꯔꯦ, ꯍꯥ? ꯅꯠꯇ꯭ꯔꯣ? ꯅꯨꯡꯉꯥꯏꯔꯦꯕ ꯅꯪ? ꯏꯀꯥꯏ ꯈꯪꯗꯕꯤ, ꯃꯥꯏꯊꯥꯕꯤ!" ꯏꯃꯥꯒꯤ ꯋꯥꯍꯩꯗꯣ ꯈꯔ ꯀꯟꯃꯜꯂꯤ꯫ ꯑꯩꯁꯨ ꯂꯦꯝꯅ ꯂꯩꯊꯣꯛꯄꯗꯤ ꯅꯠꯇꯦ꯫ ꯑꯩꯒꯤꯁꯨ ꯑꯉꯝꯕ ꯊꯕꯛ ꯈꯨꯗꯤꯡ ꯇꯧꯖꯔꯤꯕꯅꯤ꯫ ꯏꯃꯥꯅ ꯁꯤ ꯇꯧ ꯍꯥꯏꯕ ꯈꯨꯗꯤꯡ ꯅꯃꯧꯅ ꯂꯣꯏꯅ ꯉꯝꯅꯕ ꯇꯧꯖꯕ꯭ꯔꯥ ꯍꯥꯏꯅ ꯈꯟꯖꯩ꯫ ꯃꯁꯤ, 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 ꯀꯌꯥꯗ ꯃꯆꯤꯟ ꯀꯜꯂꯤꯕ ꯅꯨꯄꯤꯅꯣꯅꯦ ꯃꯁꯦ꯫ ꯑꯩꯒꯤ ꯆꯤꯟꯊꯛꯇ ꯈꯨꯝꯗꯅ ꯇꯧꯔꯤꯅꯦ꯫ ꯃꯁꯤ, ꯃꯁꯤ꯫ ꯍꯦ, ꯋꯥꯔꯛꯇꯕꯤ, ꯅꯣꯏ ꯅꯃꯥ ꯅꯄꯥꯗꯨꯅ ꯑꯗꯨꯃꯥꯏꯅ ꯍꯥꯏꯌꯨ ꯍꯥꯏꯗꯅ ꯇꯥꯛꯄꯤꯔꯛꯄ꯭ꯔꯥ? ꯍꯥ? ꯑꯍꯜ ꯂꯃꯟꯅ ꯉꯥꯡꯕꯗ ꯑꯗꯨꯕꯨꯗꯤ ꯇꯧꯅꯤꯌꯦ, ꯁꯥꯐꯝ ꯁꯥꯐꯝꯅ ꯄꯨꯏ ꯍꯥꯏꯗꯨꯅꯤ꯫ ꯁꯪꯒꯣꯜꯗꯒꯤ ꯊꯣꯔꯛꯄꯅꯤꯅ ꯀꯗꯥꯏꯗꯒꯤ ꯍꯧꯅ ꯂꯣꯟꯆꯠ ꯈꯪꯅꯤꯒꯦ? ꯆꯠꯂꯣ, ꯅꯁꯛꯇꯨ ꯌꯦꯡꯅꯤꯡꯗꯦ꯫ ꯏꯃꯥꯡꯗꯒꯅꯦ ꯀꯨꯏꯅ ꯂꯦꯞ ꯂꯥꯛꯀꯅꯨ꯫ ꯆꯠꯂꯣ, ꯆꯠꯂꯣ, ꯆꯠꯂꯣ꯫ ꯉꯥꯟꯊꯣꯏ ꯃꯅꯦꯝꯒꯤ ꯋꯥꯍꯩ ꯑꯁꯤꯗ ꯃꯄꯨꯛꯅꯤꯡ ꯅꯨꯡꯁꯤꯗꯨꯅ ꯇꯥꯔꯛꯂꯤꯕ ꯄꯤ ꯑꯗꯨ ꯏꯜꯂꯤꯕ ꯐꯤꯖꯤꯗꯨꯅ ꯇꯩꯊꯣꯛ ꯇꯩꯊꯣꯛꯇꯨꯅ ꯏꯃꯨꯡꯗ ꯆꯪꯈ꯭ꯔꯦ꯫ ꯌꯦꯡꯅꯤꯡꯗꯕꯅ ꯈꯥꯔꯦ ꯁꯩꯇ꯫ ꯃꯁꯤꯕꯨ ꯀꯔꯝꯍꯥꯏꯅ ꯑꯩꯒꯤ ꯏꯆꯥꯅꯨꯄꯥꯁꯤꯅ ꯄꯥꯝꯃꯤꯅ ꯄꯨꯔꯛꯂꯤꯕꯅꯣ ꯈꯪꯗ꯭ꯔꯦꯅꯦ꯫ ꯍꯦꯛ ꯉꯥꯡꯂꯨꯔꯒ ꯀꯞꯁꯤꯟꯅꯕꯅ ꯃꯔꯣꯜ ꯑꯃ꯫ ꯍꯩꯈ꯭ꯔꯦ, ꯍꯩꯈ꯭ꯔꯦ, ꯇꯥ ꯇꯧꯕꯗꯤ꯫ ꯅꯨꯡꯊꯤꯜꯒꯤ ꯃꯇꯝꯅꯤ꯫ ꯉꯥꯟꯕ ꯃꯥꯡꯒꯣꯜꯗ ꯐꯛ ꯑꯃ ꯊꯥꯗꯨꯅ ꯍꯤꯞꯂꯒ ꯂꯩꯔꯤ꯫ ꯉꯥꯏꯍꯥꯛ ꯑꯋꯥ ꯄꯣꯊꯥꯕ ꯑꯣꯏꯅ ꯇꯥꯟꯖꯥꯁꯤꯗ ꯃꯃꯥ ꯈꯝꯕꯤ ꯃꯆꯥꯒꯤ ꯅꯥꯛꯇ ꯐꯝꯂꯒ ꯃꯆꯥꯕꯨ ꯌꯦꯡꯗꯨꯅ ꯋꯥ ꯍꯧꯗꯣꯔꯛꯂꯤ꯫ "ꯏꯃꯥꯒꯤ ꯑꯆꯧꯕ, ꯉꯁꯤꯗꯤ ꯏꯃꯥꯒ ꯋꯥ ꯈꯔ ꯈꯟꯅꯁꯤ꯫ ꯀꯨꯏꯔꯕꯅꯤ ꯏꯃꯥꯅ ꯍꯥꯏꯒꯦꯅ ꯈꯜꯂꯛꯏꯁꯦ꯫" "ꯏꯃꯥ, ꯀꯔꯝꯕ ꯋꯥ ꯑꯣꯏꯔꯕꯅꯣ? ꯍꯦꯛꯇ ꯍꯥꯏꯕꯤꯌꯨ꯫" "ꯑꯇꯩ ꯑꯃꯒꯤ ꯅꯠꯇꯦ, ꯏꯃꯥꯅ ꯏꯆꯥꯒꯤ ꯃꯇꯤꯛ ꯆꯥꯕꯤ ꯑꯃ ꯊꯤꯔꯒꯦ ꯈꯜꯂꯤꯕ꯫ ꯃꯁꯤꯗ ꯅꯍꯥꯛꯁꯨ ꯌꯥꯒꯗꯕꯅꯤ꯫ ꯏꯃꯥꯅ ꯄꯥꯝꯂꯤꯕꯁꯦ ꯅꯪꯅ ꯌꯥꯕꯗꯨꯅꯤ꯫ ꯑꯗꯣ ꯀꯔꯤ ꯈꯜꯂꯤꯕ ꯏꯃꯥꯒꯤ ꯋꯥꯁꯦ?" "ꯀꯩꯅꯣ ꯏꯃꯥꯒꯤ ꯋꯥꯗꯨꯕꯣ? ꯏꯃꯥ, ꯅꯆꯥꯁꯦ ꯌꯨꯝꯕꯥꯜ ꯂꯧ ꯃꯤꯁꯛ ꯑꯃꯅꯤ꯫ ꯅꯃꯧ ꯉꯥꯟꯊꯣꯏ ꯂꯩꯔꯤꯕꯁꯦ ꯏꯃꯥꯅ ꯀꯔꯤꯒꯤ ꯈꯪꯗ꯭ꯔꯤꯕꯅꯣ? ꯃꯐꯝꯁꯦ ꯅꯃꯧ ꯅꯨꯄꯤꯅ ꯇꯥꯔꯒ ꯅꯨꯡꯉꯥꯏꯒꯗ꯭ꯔꯣ? ꯆꯠꯅꯕ ꯌꯥꯕ ꯋꯥꯁꯨ ꯈꯔ ꯉꯥꯡꯕꯤꯌꯨ꯫ ꯅꯆꯥꯗꯤ ꯅꯃꯧ ꯅꯨꯄꯤ ꯉꯥꯟꯊꯣꯏꯗꯒꯤ ꯍꯦꯟꯕꯤ ꯑꯃꯠꯇꯅꯦ ꯅꯆꯥꯒꯤ ꯏꯐꯝꯗꯗꯤ ꯂꯩꯇꯦ꯫ ꯏꯃꯥꯒꯤ ꯋꯥꯗꯣ ꯆꯠꯅꯕ ꯌꯥꯕ ꯋꯥ ꯅꯠꯇꯦꯀꯣ꯫ ꯏꯃꯥꯁꯨ ꯋꯥꯈꯜ ꯈꯔ ꯈꯟꯕꯤꯌꯨ꯫" "ꯏꯃꯥꯅ ꯅꯪꯕꯨ ꯅꯨꯄꯤ ꯌꯥꯝ ꯊꯤꯍꯟꯅꯤꯡꯕꯒꯤ ꯋꯥ ꯅꯠꯇꯦꯅꯦ꯫ ꯅꯈꯣꯏꯅ ꯌꯨꯝ ꯄꯥꯜꯂꯛꯂꯤꯕꯁꯦ ꯀꯌꯥꯝ ꯀꯨꯏꯔꯦ? ꯍꯥ? ꯀꯌꯥꯝ ꯀꯨꯏꯔꯒꯦꯕ? ꯑꯁꯨꯛ ꯀꯨꯏꯔ ꯃꯇꯝ ꯑꯁꯤ ꯐꯥꯎꯕ ꯏꯃꯤꯠꯁꯤꯗ ꯏꯁꯨ ꯀꯥꯏꯗꯣ ꯎꯕ ꯐꯪꯕ꯭ꯔꯥ ꯍꯥꯏꯕꯅꯤ꯫ ꯃꯁꯦ ꯃꯆꯥ ꯄꯣꯛꯀꯗꯕ ꯅꯨꯄꯤ ꯅꯠꯇꯦꯀꯣ, ꯄꯨꯔꯥ ꯑꯋꯥꯊꯕꯤ ꯂꯥꯕꯅꯤꯀꯣ ꯏꯃꯥꯅ ꯍꯥꯏꯔꯤꯕꯁꯤꯗꯤ꯫ ꯌꯦꯡꯉꯨ, ꯅꯍꯥꯛꯅ ꯁꯥꯒꯩ ꯑꯁꯤꯒꯤ ꯅꯨꯄꯥ ꯍꯥꯏꯕꯕꯨ ꯅꯍꯥꯛꯅꯤ ꯀꯣ꯫ ꯏꯆꯥꯒꯤ ꯏ ꯃꯔꯤ ꯃꯨꯠꯄ, ꯏꯃꯥꯗꯤ ꯄꯥꯝꯗꯦ꯫ ꯑꯗꯨꯅ ꯁꯥꯒꯩ ꯑꯁꯦ ꯃꯨꯠꯇꯅꯕ ꯏꯃꯥꯅ ꯁꯤꯜꯂꯤꯕꯁꯤꯗ ꯅꯍꯥꯛꯁꯨ ꯌꯥꯐꯝ ꯊꯣꯛꯇꯕ꯭ꯔꯥ ꯍꯥꯏꯕꯅꯤ꯫ ꯏꯆꯥꯒꯤ ꯃꯥꯡꯅꯅꯕ ꯅꯃꯥ ꯑꯩꯅ ꯁꯤꯟꯒꯗꯕ ꯅꯠꯇꯦꯅꯦ꯫ ꯍꯣꯏ, ꯏꯃꯥꯅ ꯍꯥꯏꯔꯤꯕꯗꯣ ꯂꯥꯟꯗꯦ ꯍꯥꯏꯕ ꯅꯆꯥ ꯑꯩ ꯈꯪꯖꯩ꯫ ꯏꯃꯥ, ꯑꯩꯈꯣꯏꯁꯨ ꯍꯣꯠꯅꯗꯕꯗꯤ ꯅꯠꯇꯦꯗꯅ꯫ ꯂꯥꯏ ꯇꯤꯟ, ꯃꯥꯏꯕ ꯃꯥꯏꯕꯤ ꯇꯥꯟꯅꯗꯨꯅ ꯌꯦꯡꯂꯤ꯫ ꯇꯥꯏꯕꯪ ꯁꯦꯝꯕꯤꯕ ꯃꯄꯨ ꯃꯥꯅ ꯁꯣꯏꯗꯅ ꯅꯣꯡꯃꯗꯤ ꯑꯩꯈꯣꯏꯒꯤꯁꯨ ꯁꯔꯨꯛ ꯊꯨꯡꯕꯤꯔꯛꯈꯤꯒꯅꯤ꯫ ꯅꯆꯥꯅ ꯆꯦꯠꯅ ꯊꯥꯖꯩ꯫ ꯏꯃꯥ, ꯅꯨꯄꯤ ꯑꯇꯣꯞꯄ ꯑꯃ ꯊꯤꯕꯒꯤ ꯋꯥꯐꯝꯗꯣ ꯇꯣꯛꯁꯤ꯫ ꯀꯥꯟꯅꯗꯕꯗ ꯃꯇꯝ ꯃꯥꯡꯅꯕꯅꯤ, ꯏꯃꯥ꯫ ꯊꯕꯛꯁꯨ ꯆꯠꯂꯗꯧꯅꯤ꯫ ꯉꯥꯏꯍꯥꯛ ꯄꯣꯊꯥꯔꯝꯕꯅꯤ꯫ ꯑꯩꯅꯕꯨ ꯍꯥꯏꯔꯗꯤ ꯐꯠꯇꯅ ꯑꯗꯨꯝ ꯎꯔꯗꯧꯅꯤ꯫ ꯑꯩꯈꯣꯏꯗꯤ ꯃꯅꯦꯝ ꯐꯠꯇꯕꯤꯅꯦ, ꯐꯠꯇꯕꯤ꯫ ꯏꯆꯥꯁꯨ ꯉꯥꯡꯅ ꯁꯛꯅꯕ ꯑꯃꯠꯇ ꯇꯥꯈꯤꯗ꯭ꯔꯦ꯫ ꯅꯨꯄꯤꯒꯤ ꯈꯨꯗꯣꯝꯕꯤꯅ ꯂꯩꯔꯕꯅꯤꯅ꯫ ꯑꯩꯇꯅꯦ ꯆꯪꯖꯈ꯭ꯔꯒꯦꯗ ꯑꯩ꯫ ꯐꯠꯇꯕꯤꯅꯦ ꯑꯩꯗꯤ, ꯐꯠꯇꯕꯤ꯫ ꯑꯣ, ꯑꯩꯈꯣꯏ ꯃꯥꯁꯤꯗꯤ ꯑꯣꯟꯊꯣꯛꯏꯗ꯫ ꯀꯔꯝ ꯇꯧꯅꯤ ꯁꯤꯗꯤ? ꯑꯣꯟꯊꯣꯛꯄꯅꯤꯗꯀꯣ꯫ ꯅꯣꯡꯂꯩ, ꯅꯣꯡꯊꯣꯟ ꯂꯝꯕꯤꯒꯤ ꯃꯇꯥꯏꯗ ꯂꯦꯞꯂꯒ ꯃꯇꯥꯎꯕꯨ ꯂꯥꯛꯄ ꯉꯥꯏꯔꯤ꯫ ꯉꯥꯟꯕꯁꯨ ꯈꯣꯡꯂꯩ ꯊꯨꯅ ꯄ꯭ꯔꯞ ꯄ꯭ꯔꯞ ꯂꯥꯛꯏ꯫ ꯅꯣꯡꯂꯩꯅ, "ꯑꯣ, ꯈꯔ ꯊꯨꯅ ꯂꯥꯛꯑꯣ꯫ ꯅꯌꯨꯝꯗ ꯀꯩꯗꯧꯔꯒ ꯂꯩꯒꯦꯕ?" ꯉꯥꯟꯕꯅ, "ꯏꯇꯥꯎꯒꯤ ꯋꯥꯗꯣ ꯌꯥꯏ ꯍꯥꯏꯕ꯫ ꯍꯣ, ꯑꯩꯗꯣ ꯌꯨꯝꯗ ꯖꯒꯣꯏ ꯁꯥꯔꯒ ꯂꯩꯔꯨꯕ, ꯑꯗꯨꯒꯤꯅꯤ꯫ ꯀꯩꯅꯣ ꯈꯪꯗꯦꯕ꯫" ꯇꯧꯔꯝꯅꯤ, ꯇꯧꯔꯝꯅꯦꯕ꯫ ꯅꯨꯄꯤꯅ ꯉꯝꯕ ꯃꯣꯔꯥꯁꯦ ꯑꯩꯈꯣꯏꯅꯤꯁꯦ ꯌꯦꯡꯉꯣ, ꯀꯅꯥꯝꯇ ꯌꯦꯠꯄꯤꯗ꯭ꯔꯕꯅꯤꯅ ꯀꯌꯥꯗ ꯏꯁꯥꯁꯦ ꯋꯥꯏ ꯁꯪꯈ꯭ꯔꯕꯅꯣ꯫ ꯏꯇꯥꯎꯗꯤ ꯅꯨꯄꯤ ꯂꯩꯖꯕꯅꯤꯅ ꯏꯆꯟꯅꯨꯄꯤꯗꯨꯅ ꯏꯁꯤꯡ ꯁꯣꯛꯂꯝꯃꯨ, ꯀꯣꯟ ꯐꯦꯡꯂꯝꯃꯨ, ꯋꯥꯏ ꯇꯩꯔꯝꯃꯣꯅ ꯇꯧꯔꯤꯉꯩꯗ ꯊꯦꯡꯕ ꯑꯣꯏꯔꯝꯒꯅꯤꯅꯦ꯫ ꯅꯨꯄꯤ ꯀꯤꯗꯅ, ꯍꯥ, ꯅꯠꯇ꯭ꯔꯣ? ꯍꯣꯏ, ꯍꯣꯏ, ꯅꯣꯏꯁꯨ ꯍꯌꯦꯡꯋꯥꯏ ꯊꯤꯔꯒ ꯈꯪꯅꯤꯗꯨꯅꯤ, ꯈꯣꯡꯂ ꯈꯪꯉꯤ ꯍꯥꯏꯗꯨꯅꯤ ꯏꯇꯥꯎ꯫ ꯈꯗꯥꯡ ꯊꯥꯗꯅꯕ ꯍꯣꯠꯅꯕꯗ ꯋꯥꯔꯝꯃꯅꯤꯅꯦ꯫ ꯆꯠꯅ ꯆꯠꯅ ꯁꯥꯔꯁꯤ꯫ ꯂꯝ ꯇꯦꯟꯁꯤꯟꯅꯕ ꯑꯩꯅꯦ ꯌꯨꯝꯗꯒ ꯑꯝꯇ ꯂꯩꯖꯅꯤꯡꯗ꯭ꯔꯕꯅꯤ ꯏꯇꯥꯎ꯫ ꯌꯨꯝꯗ ꯍꯟꯖꯤꯟꯅꯤꯡꯗ꯭ꯔꯦ ꯑꯩ ꯇꯁꯦꯡꯅ꯫ ꯃꯊꯥꯗꯤ ꯑꯔꯣꯏꯕꯤꯗ ꯁꯥꯔꯦ ꯇꯧꯔꯤꯁꯦ꯫ ꯅꯣꯡꯂꯩꯅ, "ꯀꯔꯤ ꯇꯧꯕ ꯌꯥꯎꯔꯒꯦ ꯍꯥꯏꯁꯦ? ꯑꯩꯈꯣꯏꯗꯁꯨ ꯍꯥꯏꯌꯨ, ꯇꯥꯟꯅꯁꯤ ꯀꯩꯅꯣ?" "ꯑꯇꯩꯒꯤ ꯅꯠꯇꯦꯗ, ꯏꯃꯨꯡ ꯃꯅꯨꯡꯒꯤ ꯋꯥꯅꯤ꯫ ꯍꯥꯏꯗꯣꯛꯄꯗꯤ ꯀꯌꯥ ꯐꯖꯗ꯭ꯔꯕ ꯇꯧꯔꯤꯁꯦ꯫" ꯅꯣꯡꯊꯣꯟꯅ, "ꯏꯇꯥꯎ, ꯍꯥꯏꯗꯣꯛꯇꯅ ꯊꯝꯕꯁꯦ ꯌꯥꯝ ꯋꯥꯏ ꯍꯥꯏꯅꯕꯅꯦ꯫ ꯑꯗꯨꯅ ꯏꯇꯥꯎ, ꯅꯪꯒꯤ ꯑꯋꯥꯕꯗꯣ ꯑꯩꯈꯣꯏꯗꯁꯨ ꯍꯥꯏꯗꯣꯛꯑꯣ꯫ ꯑꯗꯨ ꯑꯣꯏꯔꯗꯤ ꯈꯔ ꯃꯈꯩꯗꯤ ꯌꯥꯡꯂꯅꯤ꯫ ꯑꯗꯨꯕꯨ ꯑꯩꯗꯤ ꯊꯥꯗꯤ ꯊꯥꯖꯈꯤꯗ꯭ꯔꯦꯗ, ꯅꯨꯄꯤꯅ ꯉꯝꯕ ꯅꯨꯄꯥꯁꯤꯡꯅ ꯍꯥꯏꯕ ꯋꯥꯁꯤꯡꯁꯦ꯫" "ꯍꯣꯏꯗ, ꯍꯣꯏꯗ, ꯑꯩꯉꯣꯟꯗꯒꯤ ꯅꯪꯅ ꯈꯤꯠ ꯍꯦꯟꯗꯣꯏꯅꯦ ꯍꯌꯦꯡ꯫ ꯅꯪꯅ ꯍꯌꯦꯡ ꯅꯪ ꯅꯨꯄꯤꯒꯤ ꯐꯅꯦꯛꯇꯣ ꯏꯟꯗꯣꯔꯤꯕꯅꯤ꯫ ꯀꯩꯅꯣ ꯈꯪꯗꯦꯃꯤ, ꯃꯊꯥꯅ ꯃꯊꯥ ꯁꯥꯕꯅꯤ꯫ ꯀꯔꯟ ꯗꯤꯕ ꯅꯣꯏꯁꯨ ꯑꯔꯣꯏꯕꯤꯅꯤ꯫" ꯅꯣꯡꯊꯣꯟꯅ, "ꯑꯩꯅ ꯁꯨꯝ ꯉꯥꯏꯍꯥꯛ ꯅꯣꯛꯁꯦꯟ ꯇꯧꯕꯅꯤ꯫ ꯀꯔꯤ ꯇꯧꯔꯦ ꯍꯥꯏꯕꯅꯣ ꯍꯥꯏꯁꯦ?" "ꯑꯇꯩꯒꯤ ꯅꯠꯇꯦ ꯏꯇꯥꯎ, ꯑꯩꯈꯣꯏ ꯏꯃꯥꯗꯣ ꯃꯁꯨ ꯄꯥꯝꯕꯖꯥꯠꯅꯤ꯫ ꯑꯗꯨꯕꯨ ꯑꯩꯈꯣꯏꯒꯤ ꯂꯥꯏꯕꯛꯇꯗꯤ ꯏꯁꯣꯔ ꯃꯥꯅꯗꯤ ꯇꯝꯕꯤꯔꯝꯗ꯭ꯔ ꯃꯥꯜꯂꯦ꯫ ꯍꯧꯖꯤꯛꯄꯨ ꯑꯩꯕꯨ ꯅꯨꯄꯤ ꯑꯃ ꯊꯤꯔꯣ ꯉꯥꯟꯊꯣꯏꯁꯦ ꯃꯄꯥꯝꯗ ꯆꯠꯍꯟꯈ꯭ꯔꯁꯤ ꯁꯤꯅꯤꯗꯅ꯫ ꯏꯁꯧꯅ ꯑꯩꯈꯣꯏ ꯏꯃꯥꯗꯣ ꯅꯨꯃꯤꯠ ꯈꯨꯗꯤꯡꯅꯦ ꯇꯧꯔꯤꯁꯦ꯫ ꯊꯕꯛ ꯋꯥꯅ ꯍꯜꯂꯛꯂꯦꯗꯅ ꯄꯣꯊꯥꯐꯝ ꯈꯪꯕꯖꯥꯠ ꯅꯠꯇꯦ꯫ ꯉꯥꯟꯊꯣꯏꯁꯨ ꯂꯩꯐꯝ ꯈꯪꯗ꯭ꯔꯦ ꯏꯃꯥꯅ ꯉꯥꯡꯕ ꯆꯩꯕ ꯍꯦꯟꯃꯟꯕꯗꯒꯤ꯫ ꯑꯩ ꯃꯥꯒꯤ ꯃꯇꯧꯗꯣ ꯌꯦꯡꯕ ꯉꯝꯗ꯭ꯔꯦ ꯏꯇꯥꯎ꯫ ꯏꯇꯨꯒꯤ ꯃꯤꯆꯪ ꯍꯦꯛ ꯆꯪꯂꯒꯅ ꯅꯨꯄꯤꯅ ꯉꯝꯃꯦꯅ ꯑꯩꯁꯦ꯫ ꯅꯣꯏꯅ ꯉꯁꯤ ꯍꯥꯏꯈꯤꯕ ꯑꯗꯥ ꯃꯣꯔꯥ ꯍꯥꯏꯗꯣ ꯑꯗꯨ ꯍꯦꯛꯇ ꯃꯇꯥꯏ꯫ ꯑꯩ ꯒ꯭ꯌꯥꯟꯒ ꯂꯣꯏ ꯃꯥꯡꯂꯦꯕ ꯇꯧꯔꯤꯁꯤ ꯏꯇꯥꯎꯈꯣꯏ꯫" ꯅꯣꯡꯂꯩꯅ, "ꯀꯩꯅꯣ ꯏꯃꯥꯕꯣꯛꯀꯤ ꯋꯥꯗꯨꯕꯣ? ꯃꯗꯨ ꯇꯥꯕ ꯌꯥꯗꯦꯀꯣ꯫ ꯃꯆꯥ ꯄꯣꯛꯇ꯭ꯔꯦ ꯅꯨꯄꯤꯁꯦ ꯑꯁꯨꯝꯅ ꯍꯦꯛꯇ ꯇꯥꯊꯤ ꯇꯣꯏꯅ ꯇꯧꯕꯤꯔꯤ ꯏꯃꯨꯡ ꯃꯅꯨꯡꯒꯤ ꯃꯤꯑꯣꯏꯁꯤꯡꯅ꯫ ꯈꯪꯗ꯭ꯔꯦ, ꯅꯨꯄꯤ ꯃꯁꯦꯟꯅ ꯅꯨꯄꯤꯒꯤ ꯑꯋꯥꯕ ꯈꯪꯗꯕꯁꯤꯁꯨ ꯑꯉꯛꯄ ꯑꯃꯅꯤ ꯍꯥꯏꯅꯤꯡꯉꯤ꯫ ꯏꯃꯥꯕꯣꯛ ꯃꯥꯁꯨ ꯃꯁꯨ ꯎꯅꯤꯡꯂꯤꯕꯅꯤ꯫ ꯑꯗꯒꯤ ꯏꯆꯟ ꯉꯥꯟꯊꯣꯏꯅꯅꯦ, ꯃꯗꯨꯗꯒꯤ ꯇꯥꯗꯅ ꯃꯥꯁꯨ ꯃꯃꯤꯠꯇ ꯃꯆꯥ ꯎꯅꯤꯡꯂꯝꯒꯗꯧꯔꯤꯕꯅꯤ꯫ ꯏꯇꯥꯎ, ꯑꯩꯈꯣꯏꯁꯨ ꯌꯥꯝ ꯅꯨꯡꯉꯥꯏꯇꯦ ꯅꯈꯣꯏꯅꯤ ꯈꯟꯕꯗ꯫" ꯅꯣꯡꯊꯣꯟꯅ, "ꯑꯗꯨꯅꯤ, ꯆꯠꯅꯕ ꯌꯥꯗꯕ ꯉꯥꯛꯇ ꯉꯥꯡꯗꯅ ꯑꯍꯜ ꯊꯪꯗ ꯆꯩꯗꯤ ꯐꯖꯅ ꯅꯤꯔꯤ ꯏꯇꯥꯎ꯫ ꯑꯩꯒꯤ ꯋꯥꯁꯦ ꯏꯇꯥꯎꯅ ꯋꯥꯔꯧꯒꯅꯨꯀꯣ, ꯄꯦꯟꯗꯕꯒꯤ ꯅꯨꯡꯉꯥꯏꯇꯕꯒꯤ ꯑꯗꯨꯛ ꯍꯥꯏꯕꯅꯤ꯫ ꯊꯧꯒꯜꯂꯣꯟꯗꯤ ꯀꯥꯏ ꯑꯩꯒꯤ ꯋꯥꯉꯥꯡꯁꯦ꯫ ꯐꯔꯦ, ꯊꯕꯛ ꯃꯐꯝꯁꯨ ꯌꯧꯔꯕꯅꯤꯅ ꯊꯕꯛ ꯑꯃꯨꯛ ꯇꯧꯔꯁꯤ꯫ ꯍꯣꯔꯦꯟ ꯈꯔ ꯉꯟꯅ ꯍꯟꯕ ꯌꯥꯅꯕ꯫" ꯃꯈꯣꯏ ꯑꯍꯨꯝꯁꯨ ꯍꯣꯏ ꯍꯥꯏꯅꯗꯨꯅ ꯃꯍꯩ ꯃꯍꯩ ꯃꯥꯒꯤ ꯃꯥꯒꯤ ꯃꯊꯧ ꯇꯧꯕ ꯍꯧꯅꯈ꯭ꯔꯦ꯫ ꯁꯣꯝꯗꯅ ꯈꯝꯕꯤ ꯂꯩꯀꯥꯏꯗ ꯆꯠꯂꯒ ꯃꯥꯒ ꯆꯞ ꯃꯥꯟꯅꯕꯤ ꯃꯁꯦꯟ ꯄꯨꯟꯗꯨꯅ ꯃꯤꯋꯥ ꯉꯥꯡꯂꯤ꯫ ꯃꯣꯃꯣꯟꯅ, "ꯏꯆꯦ ꯈꯝꯕꯤ, ꯅꯣꯏ ꯅꯆꯥꯅꯨꯄꯥꯗꯣ ꯉꯥꯎꯕ꯭ꯔꯥ ꯍꯥꯏꯕꯅꯤꯗ꯫ ꯅꯨꯄꯤꯅꯦꯅ ꯃꯁꯛꯇꯅꯤ ꯂꯧꯈꯠꯄ ꯌꯥꯕ꯫ ꯑꯇꯩꯗꯤ ꯑꯃꯠꯇ ꯁꯤ ꯐꯩ ꯍꯥꯏꯅꯤꯡꯉꯥꯏ ꯂꯩꯇꯦ꯫ ꯑꯗꯨꯗꯕꯨ ꯍꯧꯖꯤꯛ ꯐꯥꯎꯕ ꯌꯨꯝ ꯑꯗꯨꯗ ꯑꯗꯨꯝ ꯂꯩꯍꯜꯂꯤꯕꯗꯨꯕꯨ, ꯃꯗꯨꯅꯦ ꯑꯩꯅ ꯉꯛꯏꯁꯦ꯫ ꯑꯩꯉꯣꯟꯗ ꯊꯣꯛꯑꯝꯃꯨꯗꯅ ꯅꯍꯥꯟ ꯈꯨꯠ ꯆꯥꯕꯤ ꯏꯃꯧ ꯑꯃ ꯊꯤꯗꯨꯅ ꯅꯨꯡꯉꯥꯏꯅ ꯂꯩꯔꯝꯂꯅꯤ꯫ ꯑꯩꯒꯤ ꯏꯆꯥꯅꯨꯄꯥꯗꯨꯗꯤ ꯃꯃꯥ ꯑꯩꯅ ꯍꯥꯏꯕꯁꯦ ꯑꯣꯟꯊꯣꯛꯅ ꯏꯟꯈ꯭ꯔꯦꯕ꯫ ꯍꯥꯏꯖꯤꯟꯕꯒ ꯅꯠꯇꯦ, ꯐꯈ꯭ꯔꯦ, ꯐꯈ꯭ꯔꯦ ꯑꯩꯒꯤ ꯏꯆꯥꯅꯨꯄꯥꯗꯣ꯫" ꯆꯥꯎꯕꯤꯅ, "ꯏꯆꯦ ꯃꯣꯃꯣꯟꯅ ꯍꯥꯏꯁꯨ ꯍꯥꯏꯕꯅꯤ, ꯏꯆꯦꯒꯤ ꯅꯆꯥꯗꯣ ꯅꯃꯧ ꯅꯨꯄꯤ ꯑꯗꯨꯅ ꯃꯄꯥꯝꯒꯤ ꯃꯃꯥ ꯑꯗꯨꯒ ꯃꯥꯟꯅꯔꯒꯅꯦ, ꯁꯣꯏꯗꯅ ꯄꯣꯠꯁꯦꯝ ꯇꯧꯔꯝꯒꯗꯧ ꯃꯥꯜꯂꯤꯀꯣ ꯑꯩꯗꯤ꯫ ꯏꯆꯦꯒꯤ ꯏꯆꯥꯅꯨꯄꯥꯗꯨꯅꯅꯦ, ꯅꯨꯄꯤꯒꯤ ꯃꯤꯆꯪ ꯑꯗꯨꯝ ꯆꯪꯂꯒ ꯂꯩ ꯍꯥꯏꯔꯤꯗꯣ꯫ ꯃꯃꯥꯗꯨꯁꯨ ꯌꯥꯝ ꯇꯧ ꯉꯝꯕꯅꯤ꯫ ꯃꯈꯣꯟꯒꯗꯤ ꯌꯥꯝ ꯅꯧꯕꯅꯤ꯫ ꯊꯣꯠꯅ ꯆꯦꯡꯖꯪꯕꯤꯅꯤꯀꯣ ꯏꯆꯦ, ꯌꯥꯝ ꯆꯦꯛꯁꯤꯟꯖꯧ ꯏꯆꯦ꯫ ꯏꯆꯦꯗꯁꯨ ꯊꯥꯔꯛꯑꯣꯏ ꯍꯥꯏꯅꯤꯡꯉꯥꯏ ꯂꯩꯇꯦ꯫ ꯃꯤꯅ ꯁꯨꯝ ꯍꯥꯏꯅꯕꯗ ꯑꯃꯥꯏꯕ ꯑꯃꯥꯏꯕꯤ ꯌꯥꯝꯅ ꯇꯤꯟꯅꯩ ꯂꯣꯏꯅꯩ ꯍꯥꯏꯕꯅꯤꯀꯣ ꯏꯆꯦ꯫ ꯏꯁ, ꯑꯩꯗꯤ ꯑꯣꯟꯊꯣꯛꯅ ꯍꯩꯅꯔꯣꯏꯗꯧꯔꯤꯗ ꯇꯧꯔꯤꯁꯤꯗꯤ꯫ ꯅꯍꯥꯟ ꯃꯈꯩꯕꯨ ꯈꯪꯗꯦꯅꯦ ꯅꯣꯏꯅ ꯍꯥꯏꯔꯤꯕꯗꯣ ꯁꯣꯏꯗꯅ ꯆꯨꯝꯂꯅꯤꯕꯣ꯫ ꯑꯩꯒꯤ ꯏꯆꯥꯅꯨꯄꯥꯗꯣ ꯄꯥꯈꯪ ꯑꯣꯏꯔꯤꯉꯩ ꯐꯈ꯭ꯔꯕ, ꯃꯃꯥ ꯑꯩꯅ ꯍꯥꯏꯕꯗ ꯏꯟꯈ꯭ꯔꯕ ꯏꯆꯥꯅꯤ꯫ ꯂꯩꯀꯥꯏ ꯑꯁꯤꯗ ꯉꯥꯟꯕꯒꯤ ꯃꯇꯧ ꯇꯝꯖꯧ ꯍꯥꯏꯅꯔꯤꯕꯅꯤ꯫ ꯑꯗꯨꯕꯨꯅꯦ, ꯍꯧꯖꯤꯛꯇꯤ ꯃꯍꯥ ꯇꯧꯕ ꯉꯝꯕꯤ ꯍꯤꯡꯆꯥꯕꯤ ꯑꯃꯅꯦ, ꯌꯨꯝꯒꯤ ꯃꯧꯅꯦꯅ ꯍꯦꯛ ꯂꯥꯛꯄ ꯅꯨꯃꯤꯠ ꯑꯗꯨꯗꯒꯤ ꯐꯔꯝꯈ꯭ꯔꯕ ꯏꯆꯥꯗꯣ ꯃꯃꯥ ꯑꯩꯅ ꯍꯥꯏꯕ ꯉꯥꯡꯕ ꯋꯥ ꯑꯃꯠꯇ ꯇꯥꯈꯤꯗ꯭ꯔꯦ꯫ ꯍꯧꯖꯤꯛꯅ ꯑꯃꯨꯛ ꯍꯦꯜꯂꯤꯕꯅꯤ, ꯍꯦꯟꯖꯤꯜꯂꯛꯂꯤꯕ꯫ ꯅꯠꯇꯦ, ꯅꯈꯣꯏꯅ ꯍꯥꯏꯁꯨ ꯍꯥꯏꯕꯅꯤ, ꯑꯩ ꯑꯊꯨꯕꯗꯅꯦ ꯑꯃꯥꯏꯕꯔꯥ ꯑꯃꯥꯏꯕꯤꯔꯥ ꯃꯌꯥꯝꯗꯨꯅ ꯇꯥꯟꯅꯍꯧꯗꯕ ꯌꯥꯗ꯭ꯔꯦ꯫ ꯏꯃꯨꯡꯁꯦ ꯃꯨꯠ ꯇꯥꯛꯇꯅ ꯂꯣꯏꯗ꯭ꯔꯤꯉꯩꯁꯤꯗ꯫ ꯃꯣꯃꯣꯟ, ꯑꯗꯨꯅ ꯐꯔꯅꯤ ꯏꯆꯦ, ꯑꯊꯨꯕꯗ ꯆꯠꯅꯕ ꯇꯧꯕꯤꯌꯨ꯫ ꯃꯆꯥꯁꯨ ꯌꯥꯎꯗꯦ, ꯌꯥꯎꯒꯗꯕꯁꯨ ꯃꯥꯟꯗ꯭ꯔꯦꯗ꯫ ꯑꯗꯨꯅ ꯃꯆꯥꯅꯨꯄꯤꯗꯣ ꯅꯨꯡꯁꯤꯅꯕ, ꯅꯨꯄꯤ ꯑꯇꯣꯞꯄ ꯌꯦꯡꯅꯤꯡꯗꯅꯕ ꯁꯣꯏꯗꯅ ꯄꯣꯠ ꯊꯥꯖꯤꯜꯂꯝꯒꯅꯤꯀꯣ ꯏꯆꯦ꯫ ꯅꯃꯧ ꯅꯨꯄꯤꯗꯣ ꯔꯥꯁꯤ ꯑꯐꯥꯎꯕꯤꯒꯤ ꯃꯆꯥꯅꯤꯗꯅ꯫ ꯃꯥꯁꯨ ꯑꯔꯥꯏꯕ ꯑꯃꯗꯤ ꯑꯣꯏꯔꯝꯃꯣꯏꯀꯣ ꯏꯆꯦ꯫ ꯑꯗꯨꯅ ꯌꯥꯝ ꯊꯨꯅ ꯌꯨꯝ ꯑꯗꯨꯗꯒꯤ ꯇꯥꯟꯊꯣꯛꯅꯕ ꯁꯤꯟꯖꯍꯧ꯫ ꯑꯗꯨ ꯅꯠꯇ꯭ꯔꯕꯗꯤ ꯏꯆꯦꯍꯣꯏꯒꯤ ꯁꯥꯒꯩꯁꯦ ꯏ ꯃꯔꯤ ꯃꯨꯠꯄꯗꯤ ꯁꯣꯏꯗ꯭ꯔꯕꯅꯤꯀꯣ ꯏꯆꯦ, ꯍꯥꯏꯕꯤꯔꯦ ꯍꯥꯏꯅꯤ꯫ ꯃꯣꯃꯣꯟ, ꯑꯩꯁꯨ ꯑꯔꯥꯏꯕ ꯃꯤꯗꯤ ꯅꯠꯇꯦ꯫ ꯂꯩꯀꯥꯏ ꯁꯣꯝꯗ ꯈꯝꯕꯤ ꯍꯥꯏꯗꯅ ꯁꯦꯠ ꯐꯥꯎꯔꯤꯕ ꯅꯨꯄꯤꯅꯤꯗꯅ꯫ ꯃꯈꯣꯏꯅ ꯀꯗꯥꯏ ꯐꯥꯎꯕ ꯉꯝꯕ, ꯑꯩꯅ ꯀꯗꯥꯏ ꯐꯥꯎꯕ ꯉꯝꯕ ꯍꯥꯏꯕꯗꯣ ꯌꯦꯡꯅꯕ ꯇꯥꯔꯦꯗꯅ ꯍꯧꯖꯤꯛꯇꯤ꯫ ꯃꯆꯥꯅꯨꯄꯤꯁꯦ ꯑꯩꯒꯤ ꯌꯨꯝꯗ ꯀꯌꯥꯝ ꯀꯨꯏꯅ ꯂꯩꯕ ꯉꯝꯕꯒꯦ ꯍꯥꯏꯕꯗꯣ ꯌꯦꯡꯅꯕ ꯇꯥꯔꯦꯗꯅ꯫ ꯑꯩꯁꯨ ꯍꯧꯖꯤꯛꯇꯤ ꯂꯦꯝꯅ ꯂꯩꯊꯣꯛꯂꯔꯣꯏ꯫ ꯁꯦꯜ ꯍꯩꯊꯒꯦ, ꯆꯪꯅꯤꯡꯕ ꯁꯦꯜ ꯆꯪꯖꯁꯅꯨ꯫ ꯑꯩꯅ ꯃꯥꯏ ꯄꯥꯛꯇꯕ ꯌꯥꯗꯕꯅꯤ꯫ ꯁꯦꯜꯅ ꯇꯧꯕ ꯉꯝꯗꯕ ꯀꯔꯤꯕꯨ ꯂꯩꯒꯦ ꯍꯧꯖꯤꯛꯀꯤ ꯃꯇꯝꯗꯕꯨ? ꯍꯦ, ꯍꯦ, ꯃꯤ ꯎꯁꯤꯠꯇꯕ ꯁꯥꯗꯅ꯫ ꯆꯥꯎꯕꯤꯅ, "ꯑꯗꯨꯅꯦ, ꯑꯗꯨꯅꯦ, ꯏꯆꯦ, ꯀꯣꯛꯇ ꯁꯝꯕꯨ ꯍꯧꯔꯕꯗꯤ ꯂꯥꯏꯅ ꯂꯧꯕ ꯌꯥꯗꯦ ꯍꯥꯏꯗꯨꯅꯤ꯫ ꯄꯨꯛ ꯌꯥꯝ ꯐꯥꯗꯣꯛꯄꯁꯦ ꯑꯄꯪꯕ ꯑꯣꯏꯅ ꯂꯧꯅꯔꯕꯅꯤꯀꯣ ꯍꯧꯖꯤꯛꯀꯤ ꯃꯇꯝꯗ꯫ ꯄꯨꯛꯆꯦꯜ ꯁꯦꯡꯗꯕ, ꯑꯣꯟꯊꯣꯛ ꯑꯣꯟꯁꯤꯟ ꯍꯩꯕ ꯃꯤꯅ ꯑꯐꯕꯅꯤ, ꯑꯆꯨꯝꯕꯅꯦ ꯈꯟꯅꯔꯤꯁꯤ ꯍꯧꯖꯤꯛꯀꯥꯟꯁꯦ꯫ ꯇꯔꯥꯏꯅ ꯂꯧꯕ ꯌꯥꯗ꯭ꯔꯦ꯫ ꯑꯗꯨꯅ ꯏꯆꯦꯁꯨ ꯆꯦꯛꯁꯤꯟ ꯊꯧꯔꯥꯡ ꯂꯧꯕꯒꯤ ꯃꯇꯝ ꯑꯣꯏꯔꯦ ꯍꯥꯏꯖꯔꯤꯕ꯫ ꯌꯨꯝꯗꯣ ꯃꯆꯦꯠ ꯇꯥꯅ ꯀꯥꯏꯗ꯭ꯔꯤꯉꯩꯗ ꯂꯥꯜꯂꯕ꯭ꯔꯅꯦ ꯅꯅꯥꯎꯒꯤ ꯋꯥꯁꯤꯕꯨ ꯏꯆꯦ?" "ꯂꯥꯟꯗꯦ, ꯂꯥꯟꯗꯦ꯫ ꯑꯣꯟꯊꯣꯛꯅ ꯆꯨꯝꯕ ꯋꯥꯐꯝꯅꯤꯀꯣ ꯅꯪꯒꯤ ꯋꯥꯗꯣ꯫ ꯆꯨꯝꯈ꯭ꯔꯦ꯫ ꯑꯆꯨꯝ ꯑꯆꯨꯝꯕ ꯉꯥꯛꯇ ꯉꯥꯡꯉꯤꯗ ꯏꯅꯥꯎ ꯑꯅꯤꯗꯤ꯫ ꯏꯆꯦꯅ ꯅꯈꯣꯏ ꯑꯅꯤꯁꯦ ꯅꯨꯡꯁꯤꯈ꯭ꯔꯕ ꯑꯣꯟꯊꯣꯛꯅꯁꯨ꯫ ꯏꯍꯦ, ꯋꯥꯔꯤ ꯁꯥꯟꯅꯔꯤꯉꯩ ꯅꯨꯃꯤꯠꯁꯤ ꯇꯥꯒꯗꯧꯔꯦꯗꯅ꯫ ꯏꯅꯥꯎꯁꯥ, ꯏꯆꯦ ꯆꯠꯅꯕ ꯇꯧꯔꯒꯦꯀꯣ꯫ ꯍꯌꯦꯡ ꯑꯃꯨꯛ ꯅꯨꯡꯉꯥꯏꯕ ꯄꯥꯎ ꯄꯨꯔꯒ ꯂꯥꯛꯂꯒꯦꯀꯣ꯫ ꯏꯆꯦ ꯆꯠꯂꯦ, ꯏꯆꯦ ꯆꯠꯂꯦꯀꯣ꯫" ꯃꯣꯃꯣꯟꯅ, "ꯆꯥꯎꯕꯤ, ꯃꯁꯤꯒꯤ ꯅꯨꯄꯤ ꯑꯁꯦ ꯑꯣꯟꯊꯣꯛꯅ ꯅꯨꯡꯁꯤꯈꯤꯗ꯭ꯔꯦ ꯂꯥꯏꯃ꯫ ꯃꯈꯣꯏ ꯏꯃꯨꯡꯅ ꯀꯥꯡꯈꯣꯡ ꯆꯥꯏꯕꯗꯨꯅꯤ ꯑꯩꯅ ꯃꯤꯠꯁꯤꯅꯅꯦ ꯄꯦꯟꯅ ꯌꯦꯡꯅꯤꯡꯂꯤꯕꯁꯦ꯫ ꯑꯩꯈꯣꯏ ꯑꯅꯤꯒꯤ ꯏꯊꯧ ꯍꯥꯏꯕꯕꯨ ꯅꯨꯡꯁꯤ ꯆꯥꯟꯅꯅ ꯂꯩꯕ ꯏꯃꯨꯡ ꯃꯈꯩ ꯈꯠꯅꯍꯟꯕ, ꯆꯩꯅꯍꯟꯕ꯫ ꯃꯈꯣꯏꯅ ꯈꯠꯅ ꯆꯩꯅꯕ ꯇꯥꯔꯒ ꯑꯩꯈꯣꯏ ꯑꯅꯤꯅ ꯄꯦꯟꯅ ꯅꯣꯛꯄ ꯅꯠꯇ꯭ꯔꯣ? ꯍꯥ? ꯉꯁꯤꯗꯤ ꯆꯥꯛ ꯐꯅꯌꯥꯝ ꯆꯪꯂꯅꯤ꯫ ꯋꯥꯈꯜꯁꯦ ꯊꯣꯛꯅ ꯅꯨꯡꯉꯥꯏꯈ꯭ꯔꯦ ꯂꯥꯏꯃ꯫" ꯆꯥꯎꯕꯤꯅ, "ꯑꯆꯨꯝꯕ ꯉꯥꯛꯇ ꯍꯥꯏꯔꯛꯏꯕꯣ꯫" ꯑꯁꯤ ꯍꯥꯏꯗꯨꯅ ꯑꯅꯤꯗꯨ ꯊꯋꯥꯏ ꯇꯥꯅ ꯅꯣꯛꯃꯤꯟꯅꯔꯤ꯫ ꯅꯨꯃꯤꯗꯥꯡꯒꯤ ꯃꯇꯝꯅꯤ꯫ ꯉꯥꯟꯊꯣꯏ ꯆꯥꯛꯈꯨꯝꯗ ꯆꯥꯛ ꯊꯣꯡꯂꯤ꯫ ꯃꯅꯦꯝ ꯏꯕꯦꯝꯃ ꯈꯝꯕꯤ ꯐꯃꯨꯡꯗ ꯂꯣꯡꯅ ꯍꯤꯞꯂꯦ ꯍꯥꯏꯔꯒ ꯃꯈꯨꯠ ꯑꯗꯨꯅ ꯃꯔꯥꯏꯕꯛꯇ ꯊꯝꯂꯒ ꯋꯥꯈꯜ ꯈꯜꯂꯤ꯫ ꯃꯇꯧ ꯀꯔꯝ ꯇꯧꯔꯒ ꯃꯃꯧ ꯅꯨꯄꯤ ꯑꯁꯤꯕꯨ ꯌꯨꯝ ꯑꯁꯤꯗꯒꯤ ꯇꯥꯟꯊꯣꯛꯁꯤꯒꯦ ꯍꯥꯏꯗꯅ꯫ ꯃꯁꯤꯒꯤ ꯅꯨꯄꯤꯁꯦ ꯃꯈꯧꯔꯤ ꯆꯔꯝꯕꯁꯦ ꯏꯈꯨꯠ ꯑꯅꯤꯁꯤꯅ ꯃꯦꯠꯂꯒ ꯍꯥꯠꯂꯕꯗꯤ ꯑꯩꯒꯤ ꯊꯃꯣꯏꯁꯦ ꯄꯦꯟꯒꯗꯕꯅꯤ꯫ ꯑꯁꯨꯛ ꯅꯥꯔꯩ ꯆꯥꯟꯅꯗꯕꯤ ꯅꯨꯄꯤ ꯑꯁꯤꯕꯨ ꯀꯔꯝꯕ ꯂꯥꯏꯅ ꯁꯥꯔꯛꯄ ꯃꯤꯅꯣ ꯈꯪꯗꯦꯅꯦ꯫ ꯃꯁꯛ ꯑꯁꯦ ꯍꯦꯛ ꯎꯕ ꯈꯣꯏꯗꯧꯁꯦ ꯄꯪꯁꯥꯎꯗ ꯁꯥꯎꯅꯤꯡꯉꯦ ꯍꯥꯏꯕꯅꯤ꯫ ꯃꯁꯛ ꯑꯁꯦ ꯁꯨꯛꯌꯦꯡ ꯌꯦꯡꯅꯤꯡꯗꯦ ꯑꯋꯣꯏꯕ꯫ ꯃꯤꯠꯁꯦ ꯇꯥꯡꯂꯝꯕꯅ ꯐꯩ꯫ ꯃꯁꯤꯒꯤ ꯅꯨꯄꯤ ꯑꯁꯦ ꯎꯗꯧ ꯁꯔꯨꯛꯄꯨꯗꯤ ꯑꯩꯅꯦ, ꯑꯩ ꯊꯋꯥꯏꯁꯦ ꯄ꯭ꯔꯣꯛ ꯄ꯭ꯔꯣꯛ ꯆꯥꯛꯑꯦ ꯍꯥꯏꯁꯤꯅꯤ꯫ ꯀꯥꯟꯅꯗꯦ꯫ ꯑꯃꯥꯏꯕꯤ ꯑꯃ ꯍꯌꯦꯡꯃꯛ ꯎꯅꯔꯒ ꯅꯝꯗꯅ ꯍꯥꯠꯀꯦ ꯈꯪꯉꯤꯗꯅ꯫ ꯑꯩꯁꯦ ꯈꯝꯕꯤꯅꯤ ꯈꯝꯕꯤ꯫ ꯑꯩꯒꯤ ꯏꯊꯛꯇ ꯑꯩꯉꯣꯟꯗꯒꯤ ꯍꯦꯟꯕ ꯑꯃꯠꯇ ꯂꯩꯕ ꯌꯥꯔꯣꯏ꯫ ꯇꯥꯟꯖꯥꯁꯤꯗ ꯉꯥꯟꯕꯅ ꯃꯃꯥꯕꯨ ꯀꯧꯔꯛꯏ꯫ "ꯏꯃꯥ, ꯇꯨꯝꯃꯕꯣ? ꯆꯥꯛ ꯂꯣꯏꯍꯧꯔꯦ, ꯆꯥꯔꯨꯁꯤ ꯂꯥꯛꯑꯣ꯫" ꯈꯝꯕꯤ ꯋꯥꯈꯜ ꯅꯨꯡꯉꯥꯏꯅ ꯂꯩꯔꯤꯉꯩ ꯑꯁꯤꯗ ꯃꯆꯥꯅ ꯈꯪꯀꯧ ꯀꯧꯔꯛꯄꯗꯨꯗ ꯈꯪꯄ꯭ꯔꯦꯛ ꯍꯦꯛ ꯈꯪꯅ ꯃꯆꯥꯅꯨꯄꯥꯗ ꯂꯥꯎꯈꯠꯂꯛꯏ꯫ "ꯍꯥꯏ, ꯈꯪꯉꯤꯅꯦ ꯅꯪꯕꯣ! ꯇꯞꯅ ꯏꯪꯅ ꯀꯧꯔꯛꯄ ꯌꯥꯗ꯭ꯔꯣ? ꯂꯥꯟ ꯂꯥꯛꯄꯁꯤ ꯃꯉꯥꯏ ꯍꯥꯏꯋꯥꯅꯤ꯫ ꯏꯁꯥꯁꯦ ꯏꯍꯨꯟꯒ ꯑꯥ ꯌꯧꯅ ꯆꯦꯟꯈꯠꯈ꯭ꯔꯦ ꯇꯧꯔꯤꯁꯦ꯫ ꯅꯄꯥ ꯌꯥꯏꯃꯤ ꯃꯆꯥꯁꯤꯗꯤ꯫" "ꯍꯣ ꯍꯅꯨꯊꯪꯗ ꯀꯔꯤ ꯋꯥꯈꯜ ꯑꯃꯨꯛ ꯈꯜꯂꯤꯕꯅꯣ ꯍꯥꯏꯕ ꯏꯃꯥꯕꯣ? ꯅꯆꯥꯗꯁꯨ ꯍꯥꯏꯔꯧꯗꯅ꯫" "ꯀꯔꯤꯁꯨ ꯅꯠꯇꯦꯀꯣ, ꯃꯁꯤ ꯑꯉꯥꯡꯒꯤ ꯊꯧꯔꯝ ꯅꯠꯇꯦ꯫ ꯑꯍꯦꯠ ꯑꯄꯥ ꯁꯥꯔꯛꯂꯅꯨ꯫ ꯆꯠꯂꯣ, ꯃꯥꯡ ꯊꯥꯔꯣ, ꯏꯃꯥꯁꯨ ꯂꯥꯛꯂꯒꯦ꯫" "ꯍꯣꯏ, ꯍꯣꯏ, ꯅꯆꯥ ꯆꯠꯄ ꯍꯧꯔꯝꯃꯒꯦ꯫ ꯂꯥꯛꯑꯣꯀꯣ ꯏꯃꯥ꯫" ꯑꯁꯤ ꯍꯥꯏꯔꯝꯂꯒ ꯑꯗꯨꯃꯛ ꯆꯠꯈ꯭ꯔꯦ꯫ ꯈꯝꯕꯤꯁꯨ ꯂꯥꯛꯇꯨꯅ ꯏꯀꯣꯏ ꯀꯣꯏꯅ ꯐꯝꯂꯤ꯫ ꯉꯥꯟꯊꯣꯏꯅ ꯆꯥꯛ ꯑꯗꯨ ꯃꯐꯝ ꯆꯥꯅ ꯆꯥꯅ ꯊꯥꯡꯗꯣꯛꯇꯨꯅ ꯊꯝꯂꯦ꯫ ꯈꯝꯕꯤ ꯃꯃꯤꯠ ꯑꯅꯤꯗꯨꯅ ꯇꯦꯡꯀꯣꯠꯇꯨ ꯁꯨꯛꯂꯞ ꯇꯧꯅ ꯌꯦꯡꯂꯒ ꯍꯥꯏꯔꯛꯏ, "ꯍꯥꯏ, ꯃꯧꯋꯥ, ꯀꯔꯤ ꯏꯟꯁꯥꯡꯅꯣ ꯁꯤꯗꯤ? ꯃꯍꯤ ꯉꯥꯛꯇ꯫ ꯅꯠꯇꯦ, ꯅꯪꯒꯤꯁꯤꯕꯨ ꯏꯁꯤꯡ ꯑꯣꯏꯅ ꯊꯣꯡꯂꯕ꯭ꯔꯥ ꯍꯥꯏꯕꯅꯦ, ꯕꯦꯝꯃ? ꯁꯤꯗꯤ ꯅꯣꯏ ꯅꯃꯥꯗꯨꯗꯅꯦ ꯄꯤꯖꯔꯨꯆꯣ꯫ ꯇꯧꯒꯦ ꯌꯥꯎꯅ ꯇꯧꯔꯤꯕꯅꯤ ꯅꯪꯒꯤꯁꯦ, ꯍꯥ? ꯅꯠꯇ꯭ꯔꯣ? ꯇꯧꯒꯦ ꯌꯥꯎꯅ ꯇꯧꯔꯤꯕꯅꯦꯕ꯫" "ꯀꯩꯅꯣ ꯏꯃꯥ, ꯋꯥꯍꯩꯗꯨꯕꯣ? ꯊꯣꯡꯂꯤꯕꯁꯦ ꯆꯝꯊꯣꯡꯅꯤ꯫ ꯆꯝꯊꯣꯡ ꯑꯣꯏꯕꯒꯤ ꯃꯍꯤ ꯈꯖꯤꯛ ꯌꯥꯎꯕꯅꯤ꯫ ꯃꯁꯤꯗ ꯏꯃꯥꯅ ꯃꯤꯒꯤ ꯑꯍꯜ ꯂꯃꯟ ꯄꯟꯗꯨꯅ ꯉꯥꯡꯕꯗꯣ ꯇꯧꯕꯤꯅꯨ꯫ ꯃꯤꯅ ꯇꯥꯔꯒ ꯃꯗꯣ ꯌꯥꯝ ꯐꯖꯕ ꯅꯠꯇꯦ꯫ ꯃꯇꯨꯡ ꯑꯃꯨꯛ ꯍꯟꯅ ꯉꯥꯡꯕꯤꯒꯅꯨ꯫ ꯉꯁꯤ ꯉꯥꯡꯂꯤꯕꯁꯤꯅ ꯑꯔꯣꯏꯕ ꯑꯣꯏꯕꯤꯔꯣ ꯍꯥꯏꯖꯔꯤ ꯏꯃꯥ, ꯅꯆꯥꯅ꯫" "ꯂꯣꯏꯔꯦ, ꯂꯣꯏꯔꯦ꯫ ꯄꯨꯝꯂꯣꯏ ꯂꯣꯏꯔꯦ, ꯂꯣꯏꯔꯦꯕ꯫ ꯂꯣꯏꯔꯦ ꯍꯥꯏꯕ ꯋꯥꯍꯩꯁꯦ ꯄꯜꯍꯩꯗꯦ ꯍꯥꯏꯅꯔꯤꯕꯅꯤ꯫ ꯑꯗꯨꯕꯨ ꯂꯣꯏꯔꯦ꯫ ꯑꯩꯒꯤ ꯏꯆꯥꯅꯨꯄꯥꯁꯦ ꯍꯧꯖꯤꯛꯇꯤ ꯄꯨꯝ ꯑꯣꯟ ꯑꯣꯟꯈ꯭ꯔꯦ꯫ ꯃꯃꯥ ꯑꯩꯕꯨꯗꯤ ꯃꯤꯇꯣꯞ ꯑꯃꯒꯨꯝ ꯎꯈ꯭ꯔꯦ꯫ ꯅꯠꯇ꯭ꯔꯣ? ꯍꯥ? ꯅꯠꯇ꯭ꯔꯥ ꯏꯕ? ꯐꯩ, ꯐꯩ, ꯐꯩꯌꯦꯕ꯫ ꯑꯩꯅꯅꯦ ꯆꯥꯛ ꯆꯥꯗꯕꯗꯨ ꯅꯠꯇ꯭ꯔꯣ ꯅꯈꯣꯏꯅ ꯄꯥꯝꯂꯤꯕꯁꯦ? ꯑꯩꯅꯦ, ꯑꯩ ꯆꯥꯛꯀ ꯆꯥꯔꯣꯏꯗ ꯍꯩ꯫ ꯑꯩꯇꯅꯦ ꯈꯔ ꯊꯨꯅ ꯁꯤꯈ꯭ꯔ ꯐꯗꯧꯅꯤ꯫ ꯏꯗꯤ ꯁꯤꯖꯈ꯭ꯔꯒꯦꯗ ꯑꯩꯗ, ꯑꯩ꯫" ꯑꯁꯤ ꯍꯥꯏꯔꯒ ꯆꯥꯛ ꯑꯗꯨꯗ ꯃꯈꯨꯠ ꯍꯥꯝꯖꯤꯜꯂꯒ ꯌꯥꯝ ꯁꯥꯎꯅ ꯃꯥꯒꯤ ꯀꯥ ꯇꯝꯅ ꯄ꯭ꯔꯞ ꯄ꯭ꯔꯞ ꯆꯪꯈ꯭ꯔꯦ ꯈꯝꯕꯤꯗꯨ꯫ ꯉꯥꯟꯊꯣꯏ ꯃꯍꯥꯛꯅ ꯇꯧꯕ ꯈꯨꯗꯤꯡ ꯑꯔꯦꯡ ꯑꯔꯦꯡ ꯄꯨꯊꯕ ꯍꯥꯏꯕꯗꯨ ꯑꯣꯏꯔꯦ꯫ ꯃꯍꯥꯛ ꯄꯤꯗꯨ ꯇꯩꯊꯣꯛꯂꯤ ꯐꯤꯖꯤꯗꯨꯅ꯫ ꯉꯥꯟꯕ ꯉꯥꯟꯊꯣꯏꯒꯤ ꯃꯇꯧ ꯑꯗꯨ ꯃꯍꯥꯛ ꯅꯨꯡꯉꯥꯏꯇꯕꯅ ꯈꯝ ꯊꯦꯡꯂꯤ, ꯑꯗꯨꯕꯨ ꯃꯍꯥꯛꯀꯤ ꯂꯣꯏꯅꯕꯤ ꯑꯁꯤꯕꯨꯗꯤ ꯊꯦꯝꯂꯛꯏ ꯇꯞꯅ꯫ "ꯑꯕꯦꯝꯃ, ꯀꯞꯀꯅꯨ꯫ ꯅꯪꯅ ꯑꯗꯨꯝꯅ ꯇꯧꯕꯗꯣ ꯑꯩ ꯅꯨꯡꯉꯥꯏꯇꯦ꯫ ꯏꯃꯥꯁꯦ ꯑꯍꯜ ꯑꯣꯏꯁꯤꯜꯂꯛꯄꯒꯤ ꯋꯥꯁꯨ ꯌꯥꯝ ꯉꯥꯡꯂꯦ꯫ ꯐꯔꯁꯨ ꯐꯠꯇ꯭ꯔꯁꯨ ꯏꯃꯥꯅꯤ꯫ ꯐꯠꯇ꯭ꯔꯦ ꯍꯥꯏꯗꯨꯅ ꯂꯪꯊꯣꯛꯂꯨꯕ ꯌꯥꯕ ꯅꯠꯇꯕꯅꯤꯅ꯫ ꯀꯩꯅꯣ, ꯑꯩꯁꯨ ꯈꯟꯐꯝ ꯈꯪꯗ꯭ꯔꯦ꯫ ꯑꯩꯈꯣꯏ ꯏꯃꯥꯒꯤ ꯃꯇꯧꯁꯦ ꯑꯁꯨꯝꯅ ꯇꯧꯔꯝꯗꯕꯅꯤ꯫ ꯀꯔꯝ ꯇꯧꯔꯤꯕꯅꯣ ꯈꯟꯕꯗ ꯑꯩꯁꯨ ꯀꯣꯛꯁꯦ ꯄꯨꯕ ꯉꯝꯗ꯭ꯔꯕꯅꯤ꯫" "ꯃꯣꯏ ꯇꯥꯆꯧ, ꯑꯩ ꯏꯃꯥꯗ ꯋꯥꯔꯧꯕ, ꯄꯦꯟꯗꯕ ꯀꯔꯤꯁꯨ ꯂꯩꯇꯦ꯫ ꯑꯩꯗꯤ ꯏꯃꯥꯁꯦ ꯑꯩꯒꯤ ꯑꯄꯣꯛꯄꯤ ꯏꯃꯥꯒꯨꯝ ꯌꯥꯝ ꯅꯨꯡꯁꯤ, ꯈꯦꯠꯅꯕ ꯂꯩꯇꯦ꯫ ꯏꯃꯥꯅ ꯑꯩꯕꯨ ꯁꯥꯎꯕꯒꯤ ꯃꯔꯝ ꯑꯩꯁꯨ ꯆꯞ ꯆꯥꯅ ꯈꯪꯖꯩ꯫ ꯑꯩꯅ ꯏꯃꯤꯠꯇ ꯏꯆꯥ ꯑꯃ ꯐꯥꯎꯕ ꯎꯗꯕꯁꯤꯗ ꯏꯃꯥꯅ ꯑꯩꯕꯨ ꯌꯨꯝ ꯑꯁꯤꯗ ꯂꯩꯍꯟꯅꯤꯡꯗ꯭ꯔꯗꯨꯅ ꯇꯧꯔꯛꯂꯤꯕꯅꯤ꯫ ꯑꯩ ꯁꯥꯎꯗꯦ꯫ ꯑꯩꯅ ꯅꯨꯄꯤ ꯑꯃ ꯑꯣꯏꯕꯗ ꯃꯇꯤꯛ ꯆꯥꯗꯕꯗꯒꯤ ꯊꯣꯛꯄꯅꯤ꯫ ꯑꯗꯨꯕꯨ ꯑꯩꯁꯨ ꯃꯃꯥ ꯍꯥꯏꯕꯗꯣ ꯑꯣꯏꯅꯤꯡꯂꯤꯕꯅꯤ꯫ ꯑꯩꯒꯤ ꯑꯋꯥ ꯃꯩꯆꯥꯛ ꯑꯁꯤꯗꯤ ꯀꯅꯥꯅꯁꯨ ꯈꯪꯕꯤꯗꯦ꯫ ꯑꯗꯨꯕꯨ ꯏꯇꯥꯆꯧ, ꯑꯩ ꯉꯁꯤꯗꯤ ꯅꯐꯝꯗ ꯋꯥ ꯑꯝꯇ ꯍꯥꯏꯖꯒꯦ, ꯌꯥꯒꯗ꯭ꯔꯥ? ꯀꯩꯅꯣ, ꯍꯦꯛꯇ ꯍꯥꯏꯌꯨ꯫ ꯑꯗꯣ ꯅꯍꯥꯛ ꯋꯥꯈꯜ ꯄꯤꯛꯁꯟꯒꯅꯨ꯫ ꯅꯪꯒꯤꯗꯃꯛ ꯑꯩ ꯂꯩꯔꯤꯕꯁꯤꯗꯤ꯫ ꯀꯔꯤꯒꯤ ꯅꯍꯥꯛꯅ ꯀꯥꯎꯔꯤꯕꯅꯣ? ꯑꯗꯨꯝꯅ ꯃꯇꯨꯡꯗ ꯍꯥꯏꯒꯅꯨ꯫ ꯑꯩ ꯅꯨꯡꯉꯥꯏꯇꯦꯀꯣ꯫ ꯀꯩꯅꯣ ꯍꯥꯏꯔꯣ꯫ ꯁꯥꯒꯩ ꯑꯁꯤꯒꯤ ꯇꯨꯡꯒꯤ ꯈꯟꯕꯤꯗꯨꯅ ꯃꯣꯏꯇꯥꯆꯧ, ꯅꯨꯄꯤ ꯑꯃ ꯊꯤꯅꯕ ꯇꯧꯕꯤꯔꯣ꯫ ꯃꯁꯤ ꯑꯣꯏꯔꯕꯗꯤ ꯏꯃꯥꯁꯨ ꯁꯥꯎꯔꯔꯣꯏ꯫ ꯏꯪꯅ ꯆꯤꯛꯅ ꯁꯣꯏꯗꯅ ꯌꯨꯝꯁꯤ ꯄꯥꯟꯕ ꯉꯝꯒꯅꯤ ꯍꯥꯏꯕꯁꯦ ꯑꯩꯒꯤ ꯑꯆꯦꯠꯄ ꯊꯥꯖꯕꯅꯤ꯫ ꯌꯥꯕꯤꯅꯕ ꯇꯧꯕꯤꯅꯨ ꯃꯣꯏꯇꯥꯆꯧ꯫ ꯀꯩꯅꯣ ꯅꯪꯅ ꯍꯥꯏꯔꯤꯕꯁꯤꯡꯗꯨꯕꯣ? ꯅꯪꯕꯨ ꯉꯥꯎꯔꯕꯣ? ꯍꯥ? ꯌꯨꯝ ꯄꯥꯟꯕ ꯍꯥꯏꯕꯁꯦ ꯑꯉꯥꯡ ꯑꯣꯏꯔꯤꯉꯩꯒꯤ ꯂꯥꯏꯗꯤ ꯁꯥꯟꯅꯕ ꯅꯠꯇꯦ꯫ ꯍꯣꯡꯗꯣꯛ ꯍꯣꯡꯖꯤꯟ ꯌꯥꯕ ꯅꯠꯇꯦ꯫ ꯃꯁꯤ ꯄꯥꯝꯗ꯭ꯔꯦ ꯍꯥꯏꯗꯨꯅ ꯍꯨꯟꯗꯣꯛꯂꯒ ꯑꯅꯧ ꯑꯅꯧꯕ ꯁꯤꯟꯕ ꯌꯥꯕ ꯄꯣꯠ ꯑꯣꯏꯅ ꯎꯔ ꯃꯥꯜꯂꯦ꯫ ꯍꯥꯏꯌꯨ, ꯅꯪ ꯑꯗꯨꯗꯤ ꯍꯥꯏꯌꯨ꯫ ꯑꯩꯅ ꯅꯨꯄꯤ ꯑꯃ ꯊꯤꯕꯗ ꯅꯍꯥꯛ ꯅꯃꯤꯠꯇꯒꯤ ꯄꯤ ꯂꯤꯛꯂꯥ ꯐꯥꯎ ꯁꯤꯟꯊꯔꯣꯏ ꯍꯥꯏꯅ ꯋꯥꯁꯛ꯫ ꯅꯪ ꯋꯥꯁꯛ꯫ ꯀꯔꯤꯒꯨꯝꯕ ꯄꯤ ꯇꯥꯔꯛꯂꯕ ꯑꯩꯕꯨ ꯍꯥꯠꯄ ꯄꯥꯞ ꯄꯨꯒꯦ ꯍꯥꯏꯅ ꯅꯪ ꯍꯥꯏꯌꯨ꯫ ꯍꯥꯏꯌꯨ꯫ ꯁꯤ, ꯅꯪ ꯍꯥꯏꯌꯨ꯫ ꯃꯈꯣꯏ ꯇꯥꯆꯧꯒꯤ ꯄꯨꯟꯁꯤꯅ ꯅꯨꯡꯉꯥꯏ ꯌꯥꯏꯐꯒꯗꯕ ꯑꯣꯏꯔꯕꯗꯤ ꯑꯩ ꯄꯥꯞ ꯂꯤꯁꯤꯡ ꯂꯤꯁꯤꯡꯁꯨ ꯍꯔꯥꯎꯅ ꯐꯤꯒꯥꯎ ꯁꯥꯅ ꯂꯧꯖꯒꯅꯤ꯫ ꯑꯩ ꯈꯨꯗꯤꯡꯃꯛ ꯃꯥꯌꯣꯛꯅꯔꯒꯦ ꯈꯜꯂꯤ꯫ ꯇꯁꯦꯡꯅ ꯑꯩ ꯌꯥꯝ ꯋꯥꯔꯦ꯫ ꯑꯩꯒꯤ ꯊꯋꯥꯏ ꯃꯉꯥꯁꯦ ꯃꯄꯥꯟ ꯊꯣꯛꯇꯦ ꯍꯥꯏꯕꯗ ꯃꯉꯥꯏꯔꯕꯅꯤ꯫ ꯃꯈꯣꯏ ꯇꯥꯆꯧ, ꯑꯩꯁꯨ ꯅꯪꯕꯨ ꯅꯨꯡꯁꯤꯌꯦ꯫ ꯀꯔꯝꯕ ꯅꯨꯄꯤ ꯑꯣꯏꯕꯤꯅ ꯃꯄꯨꯔꯣꯏꯕꯕꯨ ꯂꯝꯂꯥꯟꯕꯤ ꯀꯅꯥꯗ ꯍꯔꯥꯎ ꯍꯔꯥꯎꯅ ꯄꯤꯊꯣꯛꯅꯤꯡꯂꯝꯒꯗꯧꯔꯤꯕꯅꯣ? ꯄꯤꯊꯣꯛꯅꯤꯡꯂꯣꯏ꯫ ꯃꯁꯦ ꯑꯩꯅ ꯄꯨꯛꯆꯦꯜ ꯄꯤꯛꯄ ꯅꯠꯇꯦ꯫ ꯅꯨꯄꯤ ꯑꯣꯏꯕꯤ ꯈꯨꯗꯤꯡꯃꯛꯁꯨ ꯁꯣꯏꯗꯅ ꯈꯜꯂꯝꯒꯅꯤ꯫ ꯑꯗꯨꯕꯨ ꯃꯈꯣꯏ ꯇꯥꯆꯧ, ꯑꯩꯁꯦ ꯅꯨꯄꯤ ꯑꯣꯏꯅ ꯄꯣꯛꯄꯒꯤ ꯃꯍꯩ ꯌꯥꯟꯗ꯭ꯔꯕꯤ ꯅꯨꯄꯤ ꯍꯥꯏꯕꯗꯨ ꯑꯣꯏꯔꯦ ꯃꯈꯣꯏ ꯇꯥꯆꯧ, ꯃꯍꯩ ꯌꯥꯟꯗꯕꯤ ꯍꯥꯏꯕꯗꯨ ꯑꯣꯏꯔꯦ꯫ ꯌꯥꯔꯦ, ꯃꯈꯥ ꯇꯥꯒꯅꯨ꯫ ꯑꯩꯈꯣꯏ ꯍꯣꯠꯅꯗꯕꯗꯤ ꯅꯠꯇꯦꯗꯅ꯫ ꯑꯃꯥꯏꯕ ꯑꯃꯥꯏꯕꯤ ꯑꯍꯩꯕ ꯑꯃ ꯇꯥꯟꯅꯔꯒ ꯂꯣꯏꯔꯦ꯫ ꯋꯥꯈꯜ ꯋꯥꯅꯕꯅꯤ꯫ ꯄꯥꯡꯈꯟꯗ ꯈꯟꯖꯤꯜꯂꯒ ꯍꯛꯆꯥꯡ ꯁꯣꯛꯅꯕ ꯇꯧꯒꯨꯝꯁꯦ꯫ ꯅꯣꯡꯃꯗꯤ ꯁꯣꯏꯗꯅ ꯑꯩꯈꯣꯏꯒꯤꯁꯨ ꯏꯆꯥ ꯍꯥꯏꯕꯗꯣ ꯂꯥꯛꯈꯤꯅꯤ꯫ ꯑꯩ ꯁꯦꯝꯕꯤꯕ ꯃꯄꯨ ꯃꯥꯕꯨ ꯑꯩꯅ ꯊꯥꯖꯩ꯫ ꯐꯔꯦ, ꯄꯣꯊꯥꯅꯕ ꯇꯧꯔꯁꯤ꯫ ꯍꯌꯦꯡꯗꯤ ꯊꯕꯛ ꯉꯟꯅ ꯆꯠꯇꯕ ꯌꯥꯔꯣꯏ꯫ ꯏꯇꯥꯎ ꯑꯅꯤꯅ ꯑꯩꯁꯦ ꯊꯦꯡꯅ ꯊꯦꯡꯅ ꯂꯥꯛꯄꯒꯤ ꯂꯛꯅꯔꯕꯅꯤ꯫ ꯅꯪꯅ ꯑꯩꯁꯦ ꯉꯝꯃꯦ ꯃꯣꯏꯅ ꯍꯥꯏꯔꯤꯕ꯫ ꯑꯁꯦꯡꯕꯒꯤ ꯍꯥꯏꯕ꯭ꯔꯥ ꯍꯥꯏꯁꯦ? ꯇꯥꯗ ꯑꯅꯤꯗꯨꯁꯨ ꯃꯤ ꯈꯥꯏꯕꯗꯤ ꯑꯣꯟꯊꯣꯛꯅ ꯀꯟꯈ꯭ꯔꯕꯅꯤ꯫ ꯑꯁꯨꯝꯅ ꯋꯥꯔꯤ ꯁꯥꯗꯨꯅ ꯇꯨꯝꯊꯅꯈ꯭ꯔꯦ꯫ ꯁꯨꯝ ꯂꯦꯞꯇꯅ ꯆꯠꯂꯤꯕ ꯃꯇꯝ ꯀꯧꯕꯤ ꯂꯥꯏꯔꯦꯝꯕꯤ ꯃꯥꯒꯤ ꯊꯧꯏꯟꯁꯤꯅ ꯑꯉꯟꯕ ꯑꯌꯨꯛ ꯑꯃꯨꯛ ꯑꯣꯏꯔꯔꯦ꯫ ꯈꯝꯕꯤꯅ ꯍꯥꯟꯅ ꯇꯧꯗꯕ ꯃꯑꯣꯡꯗ ꯉꯟꯅ ꯍꯧꯗꯨꯅ ꯑꯃꯥꯏꯕ ꯑꯃꯥꯏꯕꯤ ꯊꯤꯕ ꯆꯠꯈ꯭ꯔꯦ꯫ ꯃꯆꯥ ꯃꯃꯧꯗ ꯀꯔꯤꯝꯇ ꯍꯥꯏꯔꯝꯗꯅ ꯑꯗꯨꯃꯛ ꯆꯠꯈ꯭ꯔꯦ꯫ ꯃꯅꯦꯝꯅ ꯆꯠꯈꯤꯕꯗꯨ ꯉꯥꯟꯊꯣꯏ ꯇꯨꯃꯤꯟꯅ ꯌꯦꯡꯗꯨꯅ ꯂꯩꯍꯧꯏ꯫ ꯋꯥꯗꯤ ꯑꯃꯠꯇ ꯍꯥꯏꯖꯕ ꯉꯝꯗ꯫ ꯉꯥꯟꯕꯁꯨ ꯃꯊꯧ ꯆꯠꯈ꯭ꯔꯦ꯫ ꯉꯥꯟꯊꯣꯏꯁꯨ ꯃꯄꯨꯔꯣꯏꯕꯗ ꯃꯃꯥꯒꯤ ꯄꯥꯎꯗꯨ ꯀꯥꯎꯊꯣꯛꯇꯨꯅ ꯇꯝꯖꯍꯧꯗ꯭ꯔꯦ꯫ ꯑꯣꯟꯊꯣꯛꯄꯅꯤꯗ, ꯑꯩꯗꯤ ꯃꯣꯏ ꯇꯥꯆꯧꯗ ꯄꯥꯎ ꯇꯝꯒꯦ ꯇꯧꯔꯒ ꯄꯨꯡꯀꯥꯎ ꯀꯥꯎꯔꯦꯗꯅ꯫ ꯀꯝꯗꯧꯅꯤ ꯁꯤꯗꯤ? ꯏꯃꯥꯗꯨꯕꯨ ꯁꯥꯎꯗꯅ ꯃꯄꯥꯝꯗꯒ ꯆꯠꯈ꯭ꯔꯕ ꯖꯥꯠꯂꯥ? ꯑꯩꯁꯦ ꯑꯐꯕ ꯃꯄꯣꯛꯇꯤ ꯅꯠꯇ꯭ꯔꯦ꯫ ꯑꯣꯟꯊꯣꯛꯅ ꯅꯣꯡꯗꯝ ꯊꯤꯕ ꯃꯄꯣꯛ ꯍꯥꯏꯕꯗꯨꯅꯤ꯫ ꯃꯄꯥꯜꯁꯥ, ꯃꯍꯩ ꯌꯥꯟꯕ ꯉꯝꯗꯕꯤ ꯑꯩꯁꯦ ꯌꯨꯝ ꯑꯁꯤꯗ ꯀꯌꯥꯝ ꯀꯨꯏꯅ ꯂꯩꯈꯤꯁꯤꯒꯦꯅꯦ? ꯑꯁꯤ ꯍꯥꯏꯔꯗꯨꯅ ꯃꯊ꯭ꯋꯥꯏ ꯆꯥꯛꯅ ꯏꯃꯨꯡ ꯂꯣꯝꯗ ꯆꯪꯈ꯭ꯔꯦ꯫ ꯈꯝꯕꯤ ꯊꯦꯡꯅꯕ ꯃꯤ ꯑꯃꯗ ꯍꯪꯗꯨꯅ ꯑꯃꯥꯏꯕ ꯈꯣꯡꯅꯦꯝ ꯈꯣꯏꯒꯤ ꯊꯣꯡꯒꯥꯜ ꯇꯝꯅ ꯆꯪꯂꯛꯂꯝꯃꯤ꯫ ꯑꯃꯥꯏꯕ ꯈꯣꯡꯅꯦꯝꯁꯤ ꯀꯥ ꯍꯦꯟꯅ ꯍꯩꯕ ꯑꯃꯥꯏꯕ ꯅꯠꯇꯦ꯫ ꯃꯆꯤꯟꯁꯨ ꯈꯔ ꯊꯤꯕ, ꯁꯦꯜꯗ ꯆꯣꯞꯄ ꯃꯤꯇꯥꯅꯤ꯫ ꯃꯥꯅ ꯅꯝꯊꯥꯛ ꯇꯧꯔꯒ ꯃꯉꯣꯟꯗ ꯂꯥꯌꯦꯡꯕ ꯂꯥꯛꯄ ꯃꯤꯗꯒꯤ ꯁꯦꯜ ꯌꯥꯝꯅ ꯌꯥꯝꯅ ꯂꯧꯊꯣꯛꯄ ꯂꯧꯅꯝ ꯆꯥꯎꯕ ꯃꯤꯇꯥꯅꯤ꯫ ꯈꯝꯕꯤ ꯁꯨꯃꯥꯡꯗ ꯂꯦꯞꯂꯦ ꯍꯥꯏꯔꯒ ꯈꯣꯡꯅꯦꯝꯕꯨ ꯀꯧꯔꯛꯏ꯫ "ꯌꯨꯝꯁꯤꯕꯨ ꯀꯅꯥ ꯀꯅꯥ ꯂꯩꯕꯒꯦ? ꯋꯥ ꯑꯃ ꯊꯥꯡꯖꯒꯦꯕ, ꯑꯃꯨꯛꯇ ꯊꯣꯛꯄꯤꯔꯛꯎꯕ꯫" ꯈꯣꯡꯅꯦꯝ ꯅꯨꯄꯤ ꯑꯃꯒꯤ ꯈꯣꯟꯖꯦꯜ ꯇꯥꯕꯁꯤꯗ ꯍꯔꯥꯎꯅ ꯃꯄꯥꯟꯗ ꯄ꯭ꯔꯕꯞ ꯊꯣꯛꯂꯛꯏ꯫ "ꯏꯕꯦꯝꯃ, ꯀꯔꯤ ꯍꯥꯏꯒꯗꯕꯅꯣ? ꯍꯦꯛꯇ ꯇꯥꯛꯄꯤꯌꯨꯗꯣ꯫ ꯀꯅꯥ ꯍꯪꯕꯅꯣꯅꯦ?" "ꯌꯨꯝ ꯑꯁꯤꯕꯨ ꯑꯣꯖꯥ ꯑꯃꯥꯏꯕ ꯈꯣꯡꯅꯦꯝꯒꯤ ꯑꯣꯏꯕꯤꯔꯕ꯭ꯔꯥ? ꯑꯩ ꯑꯣꯖꯥ ꯑꯃꯥꯏꯕ ꯃꯁꯥꯒ ꯑꯃꯨꯛꯇ ꯎꯅꯖꯒꯦ ꯂꯥꯛꯆꯕꯅꯤ, ꯌꯥꯝꯅ ꯑꯔꯨꯕ ꯑꯃꯒꯤ꯫" "ꯈꯣꯡꯅꯦꯝ ꯍꯥꯏꯔꯤꯗꯣ ꯑꯩ ꯏꯁꯥꯅꯤ꯫ ꯀꯥꯈꯠꯂꯨ, ꯀꯥꯈꯠꯂꯨ꯫ ꯀꯔꯤ ꯇꯥꯟꯅꯁꯦꯕ? ꯇꯥꯟꯅꯔꯒ ꯂꯣꯏꯔꯦꯗꯅ꯫" "ꯑꯣꯟꯊꯣꯛꯅ ꯅꯨꯡꯉꯥꯏꯖꯔꯦꯗ ꯑꯣꯖꯥ꯫ ꯑꯣꯖꯥ ꯎꯅꯕ ꯐꯪꯕꯁꯦ ꯑꯩꯒꯤ ꯂꯥꯏꯕꯛ ꯌꯥꯝ ꯐꯔꯦ꯫" "ꯀꯔꯤ ꯍꯤꯔꯝꯒꯤꯅꯤꯅ ꯏꯕꯦꯝꯃ? ꯍꯦꯛꯇ ꯍꯥꯏꯌꯨꯗꯣ, ꯇꯥꯟꯅꯁꯤ꯫" "ꯑꯣꯖꯥ ꯑꯃꯥꯏꯕ, ꯉꯁꯤ ꯑꯩꯅ ꯂꯥꯛꯆꯔꯤꯕꯁꯦ ꯌꯥꯝ ꯂꯨꯕ ꯑꯃꯒꯤꯅꯤ꯫ ꯅꯥꯀꯣꯡ ꯑꯅꯤ ꯁꯨꯍꯟꯕ ꯌꯥꯗꯕꯅꯤ꯫ ꯁꯨꯝꯗꯧꯕꯅꯤ꯫ ꯑꯩꯒꯤ ꯏꯆꯥꯅꯨꯄꯥꯒꯤ ꯏꯃꯧ ꯅꯨꯄꯤꯗꯣ ꯃꯆꯥꯁꯨ ꯌꯥꯎꯗꯦ꯫ ꯐꯅ ꯀꯨꯏꯔꯦ ꯃꯌꯨꯝ ꯄꯥꯟꯕ꯫ ꯑꯗꯨꯕꯨꯅꯦ, ꯏꯁꯨ ꯍꯥꯏꯕꯗꯨꯗꯤ ꯁꯨꯡꯎ ꯎꯕ ꯐꯪꯗ꯭ꯔꯦ꯫ ꯃꯁꯤꯗ ꯑꯩꯒꯤ ꯏꯆꯥꯗꯣ ꯅꯨꯄꯤ ꯑꯃ ꯃꯃꯥ ꯑꯩꯅ ꯊꯤꯍꯟꯅꯤꯡꯕ꯫ ꯑꯗꯨꯕꯨ ꯃꯃꯥ ꯃꯆꯥ ꯃꯥꯟꯅꯔꯒꯅꯦ, ꯏꯆꯥꯗꯣ ꯃꯍꯩ ꯇꯧꯁꯤꯟꯕꯤꯈ꯭ꯔ ꯃꯥꯜꯂꯦ꯫ ꯃꯃꯥ ꯑꯩꯅꯒꯅꯦ ꯋꯥ ꯍꯥꯏꯔꯨꯕ ꯉꯥꯡꯂꯨꯕ ꯌꯥꯗꯦ꯫ ꯑꯩꯉꯣꯟꯗ ꯑꯣꯟꯁꯤꯜꯂꯒ ꯐꯨꯒꯦ ꯐꯥꯎ ꯇꯧꯔꯦ꯫ ꯃꯁꯤ ꯀꯔꯝ ꯇꯧꯔꯒ ꯐꯒꯅꯤ? ꯑꯣꯖꯥ ꯑꯃꯥꯏꯕꯅꯅꯦ ꯐꯅꯕ ꯈꯔ ꯑꯝꯇ ꯁꯤꯟꯕꯤꯌꯨ꯫ ꯁꯦꯜꯒꯤꯗꯤ ꯑꯣꯖꯥꯅ ꯄꯤꯌꯨ ꯍꯥꯏꯕꯗꯨ ꯄꯤꯖꯒꯦ, ꯁꯣꯏꯖꯔꯣꯏ꯫ ꯑꯩꯒꯤ ꯊꯕꯛ ꯑꯁꯤꯗꯅꯦ ꯃꯥꯏ ꯄꯥꯛꯅꯕ ꯁꯤꯟꯕꯤꯌꯨ ꯍꯥꯏꯖꯔꯤꯕ, ꯑꯣꯖꯥ ꯑꯃꯥꯏꯕ꯫ ꯑꯣ, ꯑꯗꯨꯒꯤ ꯑꯣꯏꯔꯦꯀꯣ꯫ ꯑꯗꯨꯗꯤ ꯑꯩꯒꯤꯗꯤ ꯑꯣꯏꯅꯥꯒꯤ ꯊꯕꯛꯅꯤ꯫ ꯑꯩꯒꯤ ꯍꯩꯅꯕꯤ ꯊꯕꯛꯅꯤ꯫ ꯀꯔꯤꯁꯨ ꯊꯣꯏꯅ ꯂꯨꯅ ꯈꯜꯂꯨꯅꯨ꯫ ꯅꯆꯥꯅꯨꯄꯥꯗꯨ ꯃꯗꯨꯁꯨ ꯐꯍꯟꯒꯅꯤ꯫ ꯑꯗꯨ ꯅꯃꯧ ꯅꯨꯄꯤꯗꯨꯅ ꯀꯔꯝꯍꯥꯏꯅ ꯇꯧꯁꯤ ꯍꯥꯏꯕꯅꯣ? ꯑꯣꯖꯥ ꯑꯃꯥꯏꯕ, ꯍꯥꯠꯂꯨꯔꯁꯨ ꯇꯨꯡꯗ ꯈꯪꯅꯔꯛꯂꯒꯅꯦ ꯈꯨꯗꯣꯡ ꯆꯥꯔꯣꯏ꯫ ꯑꯗꯨꯅ ꯁꯨꯝꯗꯧꯕꯤꯌꯨ, ꯅꯨꯄꯤꯁꯤ ꯑꯩꯒꯤ ꯌꯨꯝ ꯑꯁꯤꯗ ꯁꯨꯛꯂꯩ ꯂꯩꯅꯤꯡꯗꯅꯕꯅꯦ ꯑꯣꯖꯥꯅ ꯑꯝꯇ ꯁꯤꯟꯕꯤꯌꯨ꯫ ꯃꯁꯤꯅꯤ ꯑꯩꯅ ꯄꯥꯝꯂꯤꯕꯁꯦ꯫ ꯃꯁꯤꯅꯅꯦ ꯄꯨꯝꯅꯃꯛ ꯁꯥꯐꯔꯒꯅꯤ ꯍꯥꯏꯖꯔꯤꯕ꯫ ꯑꯁꯨꯃꯥꯏꯅ ꯑꯣꯏꯅ ꯇꯧꯔꯁꯤꯅꯦ ꯑꯣꯖꯥ꯫ ꯍꯣꯏ, ꯍꯣꯏ, ꯏꯕꯦꯝꯃꯅ ꯍꯥꯏꯔꯤꯕꯗꯨ ꯃꯗꯨꯅ ꯐꯔꯅꯤ ꯈꯜꯂꯤ꯫ ꯑꯗꯨ ꯅꯨꯄꯤ ꯃꯆꯥꯗꯨꯒꯤ ꯃꯤꯡ ꯍꯥꯏꯔꯣ, ꯑꯗꯨꯒ ꯅꯆꯥꯅꯨꯄꯥꯒꯤ ꯃꯤꯡꯗꯣ ꯃꯗꯨꯒ ꯍꯥꯏꯔꯣ꯫ ꯏꯆꯥꯅꯨꯄꯥꯒꯤꯅꯅꯦ ꯉꯥꯟꯕ, ꯑꯗꯨꯒ ꯅꯨꯄꯤꯗꯨꯒꯤꯅ ꯉꯥꯟꯊꯣꯏ ꯀꯧꯏ ꯑꯣꯖꯥ ꯃꯥꯏꯕ꯫ ꯉꯥꯟꯕ, ꯉꯥꯟꯊꯣꯏ ꯍꯥꯏꯕ꯫ ꯃꯤꯡꯁꯤꯕꯨ ꯈꯪꯂꯕꯗꯤ ꯌꯥꯔꯅꯤ꯫ ꯃꯇꯨꯡ ꯇꯥꯔꯛꯄ ꯊꯕꯛꯇꯤꯅꯦ ꯑꯩꯒꯤ ꯁꯔꯨꯛꯅꯤꯗꯅ꯫ ꯑꯩꯅ ꯐꯅꯕ ꯂꯣꯏꯅ ꯁꯤꯜꯂꯒꯦꯀꯣ꯫ ꯑꯗꯣ ꯏꯕꯦꯝꯃ, ꯁꯦꯜꯗꯤ ꯈꯔ ꯆꯥꯎꯅꯤꯀꯣ꯫ ꯈꯝꯕꯤ ꯃꯣꯃꯣꯟ ꯅꯣꯛꯅ ꯁꯦꯜ ꯁꯕꯨꯟ ꯑꯃ ꯄꯨꯊꯣꯔꯛꯇꯨꯅ ꯈꯣꯡꯅꯦꯝꯗ ꯄꯤꯔꯤ꯫ ꯑꯣꯖꯥ ꯃꯥꯏꯕ, ꯈꯨꯔꯨꯝꯖꯔꯤ꯫ ꯃꯁꯤꯅ ꯂꯣꯏꯕ ꯅꯠꯇꯦ꯫ ꯑꯩꯅ ꯈꯪꯅꯅꯦ ꯑꯗꯨꯝ ꯇꯧꯖꯒꯦ꯫ ꯊꯕꯛ ꯑꯁꯤꯗ ꯃꯥꯏ ꯄꯥꯛꯍꯟꯕꯤꯗꯨꯅꯅꯦ ꯑꯣꯖꯥꯅꯅꯦ ꯍꯣꯠꯅꯕꯤꯗꯕ ꯌꯥꯗꯕꯅꯤꯀꯣ ꯑꯣꯖꯥ꯫ ꯑꯩꯒꯤ ꯅꯤꯡꯕ ꯑꯁꯤꯗ ꯍꯦꯛ ꯊꯨꯡꯍꯟꯕꯤꯔꯕ ꯑꯣꯖꯥꯅ ꯄꯤꯌꯨ ꯍꯥꯏꯕ ꯁꯦꯜꯗꯣ ꯁꯣꯏꯗꯅꯅꯦ ꯄꯤꯖꯒꯅꯤ ꯑꯣꯖꯥ꯫ ꯈꯣꯡꯅꯦꯝ ꯃꯍꯥꯛꯅ ꯍꯦꯛ ꯄꯥꯝꯖꯕ ꯍꯥꯏꯕꯗꯨꯃ ꯇꯥꯔꯦ꯫ ꯑꯄꯥꯠꯄꯗ ꯍꯌꯤꯡ ꯊꯥꯖꯤꯟꯕꯒ ꯆꯞ ꯃꯥꯟꯅꯈ꯭ꯔꯦ꯫ ꯑꯩꯅ ꯁꯣꯏꯗꯅ ꯏꯕꯦꯝꯃꯒꯤ ꯑꯅꯤꯡꯕ ꯑꯄꯥꯝꯕ ꯄꯨꯝꯕꯗꯨ ꯊꯨꯡꯍꯟꯒꯦ꯫ ꯀꯔꯤꯁꯨ ꯋꯥꯔꯨꯅꯨꯀꯣ꯫ ꯍꯧꯖꯤꯛꯇꯤ ꯑꯩꯅ ꯂꯣꯏꯅ ꯐꯅꯕ ꯁꯤꯜꯂꯒꯗꯕꯅꯤ꯫ ꯉꯥꯏꯍꯥꯛ ꯂꯩꯔꯝꯃꯨ, ꯑꯩ ꯅꯉꯣꯟꯗ ꯄꯣꯠꯁꯛ ꯑꯃ ꯄꯤꯒꯦꯀꯣ꯫ ꯍꯣꯏ ꯑꯣꯖꯥ, ꯐꯅꯤ, ꯐꯅꯤ꯫ ꯈꯣꯡꯅꯦꯝ ꯏꯃꯨꯡꯗ ꯆꯪꯈ꯭ꯔꯦ꯫ ꯉꯥꯏꯍꯥꯛꯀꯤ ꯃꯇꯨꯡ ꯈꯥꯎ ꯑꯃ ꯄꯥꯏꯗꯨꯅ ꯃꯄꯥꯟꯗ ꯇꯟꯅ ꯄ꯭ꯔꯕꯞ ꯊꯣꯛꯂꯛꯏ꯫ "ꯁꯦ ꯏꯕꯦꯝꯃ, ꯑꯩꯅ ꯄꯤꯔꯤ ꯄꯣꯠꯁꯦ ꯅꯪꯅ ꯃꯥꯅ ꯆꯥꯅꯕ ꯄꯣꯠꯇ ꯍꯥꯞꯆꯤꯜꯂꯒ ꯄꯤꯖꯧꯀꯣ꯫ ꯌꯥꯝꯅ ꯆꯦꯛꯁꯤꯟꯅ ꯇꯧꯒꯗꯕꯅꯤ꯫ ꯑꯃꯁꯤꯅ ꯑꯍꯥꯟꯕ ꯊꯥꯕ ꯄꯣꯠꯅꯤ ꯀꯣ, ꯃꯌꯥꯏ ꯀꯛꯈ꯭ꯔꯕꯅꯤ꯫" "ꯑꯣꯖꯥ, ꯑꯩꯅꯅꯦ ꯆꯦꯛꯁꯤꯟꯅ ꯍꯣꯠꯅꯖꯒꯦ ꯑꯣꯖꯥ, ꯑꯁꯣꯏꯕ ꯑꯃꯠꯇ ꯂꯩꯍꯟꯖꯔꯣꯏ꯫ ꯑꯗꯣ ꯏꯟꯁꯥꯡꯗ ꯍꯥꯞꯂꯕꯁꯨ ꯌꯥꯒꯗ꯭ꯔꯣ ꯑꯣꯖꯥ ꯃꯥꯏꯕ?" "ꯑꯦ, ꯌꯥꯏ, ꯌꯥꯏ, ꯀꯩꯁꯨ ꯀꯥꯏꯗꯦ, ꯑꯗꯨꯁꯨ ꯌꯥꯏ꯫ ꯑꯗꯨꯕꯨ ꯃꯍꯥꯛ ꯃꯇꯣꯝꯇ ꯄꯤꯖꯒꯗꯕꯅꯤꯀꯣ, ꯅꯈꯣꯏꯗꯤ ꯆꯥꯕ ꯌꯥꯗꯦ꯫ ꯅꯈꯣꯏꯅ ꯆꯥꯔꯨꯔꯕꯗꯤ ꯁꯤꯗ ꯄꯥꯜꯂꯣꯏꯗꯧꯔꯤꯕꯅꯤꯀꯣ, ꯑꯗꯨꯅ ꯆꯦꯛꯁꯤꯟꯁꯤ꯫" "ꯑꯗꯨꯗꯤ ꯑꯣꯖꯥ ꯃꯥꯏꯕ, ꯅꯆꯜ ꯑꯃꯨꯛ ꯆꯠꯅꯕ ꯇꯧꯖꯔꯒꯦ꯫" "ꯌꯥꯝ ꯅꯨꯡꯉꯥꯏꯖꯈ꯭ꯔꯦ ꯑꯣꯖꯥ, ꯑꯩꯒꯤ ꯆꯥꯎꯔꯕ ꯏꯇꯦꯡ ꯑꯃ ꯑꯣꯖꯥꯅ ꯄꯥꯡꯕꯤꯕꯒꯤ꯫" "ꯏꯌꯦ, ꯏꯌꯦ, ꯏꯕꯦꯝꯃꯅꯅꯦ ꯄꯪꯊꯥ ꯊꯥꯒꯠꯄꯤꯔꯦꯗ꯫ ꯃꯤꯑꯣꯏꯕ ꯑꯩꯈꯣꯏꯁꯦ ꯑꯃꯅ ꯑꯃꯒꯤ ꯑꯉꯝꯕ ꯅꯇꯦꯡ ꯏꯇꯦꯡ ꯄꯥꯡꯅꯗꯅ ꯄꯨꯟꯅ ꯍꯤꯡꯃꯤꯟꯅꯒꯗꯕꯅꯤ꯫ ꯃꯁꯤꯗꯒꯤ ꯍꯦꯟꯅ ꯆꯥꯎꯕ ꯃꯍꯩ ꯑꯃ ꯂꯩꯇꯦ ꯍꯥꯏꯅꯔꯤꯕꯅꯤ꯫ ꯍꯥ, ꯑꯗꯨꯗꯤ ꯅꯍꯥꯛꯁꯨ ꯌꯧꯔꯣꯀꯣ, ꯑꯩꯁꯨ ꯑꯔꯥꯞꯄꯗ ꯂꯥꯏ ꯈꯨꯔꯨꯝꯕ ꯑꯃ ꯆꯠꯀꯗꯕ ꯂꯩꯔꯦ꯫" "ꯑꯗꯨꯗꯤ ꯑꯣꯖꯥ, ꯑꯩ ꯑꯃꯨꯛ ꯊꯣꯛꯆꯔꯦ꯫" ꯑꯁꯤ ꯍꯥꯏꯔꯝꯂꯒ ꯑꯗꯨꯃꯛ ꯆꯠꯈ꯭ꯔꯦ, ꯌꯥꯝ ꯍꯔꯥꯎꯅ ꯈꯣꯡꯅꯦꯝꯅ꯫ "ꯑꯣꯟꯊꯣꯛꯅ ꯗꯥꯎ ꯌꯥꯏꯗ ꯉꯁꯤꯗꯤ꯫ ꯁꯦꯜ ꯃꯌꯥꯝ ꯑꯃꯁꯨ ꯐꯪꯂꯦ꯫ ꯑꯁꯤꯒꯨꯝꯕ ꯅꯨꯄꯤꯁꯤ ꯅꯣꯡꯃꯗ ꯃꯔꯤ ꯃꯉꯥ ꯂꯥꯛꯂꯕꯗꯤ ꯑꯩ ꯁꯣꯏꯗꯅ ꯏꯅꯥꯛ ꯈꯨꯟꯕ ꯍꯥꯏꯕꯗꯣ ꯅꯝꯗꯅ ꯑꯣꯏꯒꯗꯧꯔꯤꯕꯅꯤ꯫ ꯅꯨꯡꯉꯥꯏꯔꯦ, ꯅꯨꯡꯉꯥꯏꯔꯦ꯫ ꯃꯊꯪ ꯑꯃꯨꯛ ꯁꯦꯜ ꯑꯃ ꯂꯧꯊꯣꯛꯇꯕ ꯌꯥꯗꯕꯅꯤ꯫ ꯑꯣꯏꯗ ꯃꯌꯥꯝ ꯍꯥꯏꯖꯤꯜꯂꯒ꯫" ꯑꯌꯨꯛꯀꯤ ꯃꯇꯝꯅꯤ꯫ ꯈꯝꯕꯤ ꯍꯨꯔꯥꯟꯕꯤ ꯑꯃꯒꯨꯝ ꯃꯃꯧ ꯅꯨꯄꯤ ꯂꯩꯇꯕ ꯑꯆꯦꯡꯕ ꯇꯥꯟꯖꯥ ꯉꯥꯏꯗꯨꯅꯇ ꯂꯩꯈ꯭ꯔꯦ꯫ ꯉꯥꯟꯊꯣꯏ ꯆꯥꯛꯈꯨꯝꯗ ꯆꯥꯛ ꯊꯣꯡꯂꯤ꯫ "ꯍꯥꯏ ꯃꯧ, ꯀꯔꯤ ꯏꯟꯁꯥꯡꯅꯣ ꯊꯣꯡꯂꯤꯕꯗꯣ? ꯍꯥ? ꯆꯥꯕ ꯌꯥꯗꯧꯔꯤꯕ꯭ꯔꯣ? ꯈꯔꯁꯨ ꯏꯆꯨ ꯇꯥꯅ ꯊꯕꯛ ꯇꯧꯕ ꯍꯩꯌꯨꯅꯦ꯫ ꯏꯟꯁꯥꯡ ꯂꯣꯏꯔꯕ꯭ꯔꯣ? ꯑꯩꯅꯦ ꯆꯥꯛ ꯂꯥꯝꯕꯅ ꯌꯥꯗ꯭ꯔꯕꯅꯤꯀꯣ꯫ ꯁꯠ ꯂꯣꯏꯁꯤꯜꯂꯨꯅꯦ꯫ ꯁꯨꯝ ꯃꯣꯟꯗ ꯂꯩꯒꯅꯨꯀꯣ꯫" "ꯍꯣꯏ ꯏꯃꯥ, ꯆꯥꯛ ꯂꯣꯏꯔꯕꯅꯤ꯫ ꯏꯟꯁꯥꯡꯁꯦ ꯉꯁꯤꯗꯤ ꯑꯁꯤꯟꯕꯒ ꯉꯥꯀꯤꯖꯧ ꯑꯌꯥꯏꯕꯒ ꯊꯣꯡꯕꯅꯤ꯫ ꯑꯗꯨꯒ ꯀꯪꯂꯥꯌꯦꯟ ꯄꯥꯛꯅꯝ ꯑꯃꯁꯨ ꯌꯥꯎꯔꯤ꯫ ꯏꯃꯥꯅ ꯆꯥꯕ ꯌꯥꯒꯗ꯭ꯔꯥ ꯌꯥꯔꯣꯏꯗ꯭ꯔꯥ ꯍꯥꯏꯕꯗꯨꯗꯤ ꯅꯃꯧ ꯈꯪꯖꯗ꯭ꯔꯦ꯫" ꯈꯝꯕꯤ ꯏꯟꯁꯥꯡ ꯃꯊꯦꯜꯗꯨ ꯇꯥꯕꯗ ꯇꯤꯟ ꯀꯨꯠ ꯂꯥꯎꯅ ꯌꯣꯠꯂꯒ ꯅꯪꯍꯧꯔꯣꯏ ꯃꯇꯥꯒꯨꯝꯅ ꯁꯠ ꯍꯥꯏꯔꯛꯏ꯫ "ꯍꯩ, ꯌꯥꯔꯦ, ꯍꯥꯎꯕ ꯍꯥꯎꯇꯕ ꯆꯥꯛꯇꯣ ꯊꯤꯅꯕ ꯇꯧꯔꯣ꯫ ꯑꯩꯅꯦ ꯉꯥꯏꯍꯥꯛ ꯉꯥꯏꯔꯒꯦ, ꯁꯠ ꯁꯠ ꯊꯤꯔꯣꯅꯦ꯫" "ꯍꯣꯏ ꯏꯃꯥ, ꯆꯥꯛꯁꯤꯗ ꯊꯝꯖꯔꯒꯦ, ꯏꯃꯥ ꯆꯥꯕꯤꯔꯣ꯫" "ꯍꯩ, ꯃꯣꯔꯣꯛ ꯃꯦꯠꯄꯁꯤꯗꯅꯦ ꯈꯣꯠꯂꯒ ꯆꯥꯒꯦ꯫ ꯍꯪꯒꯥꯝ ꯃꯇꯣꯟ ꯈꯔ ꯍꯦꯛꯎꯆꯣ꯫ ꯆꯠꯂꯨ ꯆꯠꯂꯨ, ꯊꯨꯅ ꯂꯥꯛꯑꯣ꯫" "ꯍꯣꯏ ꯏꯃꯥ, ꯐꯅꯤ, ꯑꯩ ꯍꯦꯛꯆꯔꯨꯒꯦ꯫" ꯑꯁꯤ ꯍꯥꯏꯔꯝꯂꯒ ꯉꯥꯟꯊꯣꯏ ꯍꯥꯊꯨ ꯍꯥꯊꯨ ꯃꯄꯥꯟꯗ ꯊꯣꯛꯈ꯭ꯔꯦ꯫ ꯈꯝꯕꯤ ꯃꯃꯧ ꯅꯨꯄꯤꯅ ꯃꯄꯥꯟꯗ ꯍꯦꯛ ꯊꯣꯛꯈꯤꯕꯒ ꯑꯃꯥꯏꯕ ꯈꯣꯡꯅꯦꯝꯅ ꯄꯤꯔꯛꯄ ꯄꯣꯠꯁꯛ ꯑꯗꯨ ꯉꯥꯟꯊꯣꯏꯒꯤ ꯀꯨꯞꯇꯨꯅ ꯊꯝꯂꯤꯕ ꯏꯟꯁꯥꯡ ꯁꯔꯨꯛꯇꯨꯗ ꯍꯥꯞꯆꯤꯟꯈ꯭ꯔꯦ꯫ ꯈꯝꯕꯤ ꯑꯈꯥ ꯃꯤꯅꯣꯛ ꯑꯃꯒ ꯌꯥꯝ ꯄꯦꯟꯖꯅ ꯅꯣꯛꯂꯤ, ꯑꯗꯨꯒ ꯃꯥꯒꯤ ꯐꯝꯐꯝꯗ ꯇꯨꯃꯤꯟꯅ ꯂꯥꯟꯖꯗꯕꯤ ꯀꯥꯏꯖꯗꯕꯤ ꯁꯥꯗꯨꯅ ꯐꯝꯗꯨꯅ ꯂꯩꯔꯤ꯫ "ꯏꯃꯥ, ꯁꯤ ꯌꯥꯔꯗ꯭ꯔꯥ? ꯑꯃꯨꯛꯇ ꯌꯦꯡꯕꯤꯌꯨ꯫ ꯑꯩꯅ ꯄꯨꯈ꯭ꯔꯤꯗ ꯁꯦꯡꯅ ꯆꯥꯝꯖꯔꯛꯂꯕꯅꯤ꯫" "ꯌꯥꯔꯦ, ꯌꯥꯔꯦ, ꯃꯁꯤꯅ ꯑꯣꯛꯂꯅꯤ꯫ ꯅꯪꯁꯨ ꯆꯥꯛꯇꯣ ꯆꯥꯔꯣꯗꯅ, ꯅꯨꯄꯥ ꯑꯃꯨꯛ ꯉꯥꯏꯗ꯭ꯔꯁꯨ꯫" "ꯌꯥꯔꯅꯤ, ꯏꯃꯥ ꯑꯗꯨꯝ ꯆꯥꯊꯣꯛꯄꯤꯔꯣ꯫ ꯑꯩ ꯃꯣꯏ ꯇꯥꯆꯧ ꯂꯥꯛꯂꯒ ꯑꯗꯨꯝ ꯆꯥꯃꯤꯟꯅꯔꯒꯦ꯫" "ꯑꯩꯒꯤ ꯏꯆꯥꯁꯦ ꯌꯥꯝ ꯅꯨꯡꯁꯤꯕ ꯑꯣꯏꯔꯦꯗ, ꯍꯥ? ꯁꯇꯤ ꯁꯥꯕꯤꯇ꯭ꯔꯤꯅꯤꯅ ꯃꯄꯨꯔꯣꯏꯕ ꯅꯤꯡꯕꯤ ꯀꯥꯏꯗꯨꯅꯤꯅꯦ꯫ ꯅꯪꯅ ꯌꯨꯝ ꯑꯁꯤꯗ ꯁꯨꯝ ꯂꯩꯔꯤꯈꯩꯗꯤ ꯏꯆꯥꯁꯦ ꯑꯅꯝ ꯑꯍꯥ ꯆꯨꯈꯤꯅꯤ꯫ ꯀꯩꯗꯧꯒꯦ ꯅꯪꯕꯣ? ꯅꯆꯥꯁꯨ ꯌꯥꯎꯗꯦ꯫ ꯂꯦꯝꯅ ꯅꯌꯨꯝ ꯑꯗꯨꯗ ꯀꯣꯛ ꯆꯠꯈꯤꯕ ꯌꯥꯗ꯭ꯔꯥ ꯍꯥꯏꯕꯅꯤ꯫ ꯑꯗꯨ ꯏꯀꯥꯏ ꯈꯪꯗ ꯂꯩꯔꯤꯕꯗꯨ ꯇꯟꯗ꯭ꯔꯣ? ꯑꯩꯅ ꯅꯪ ꯑꯣꯏꯔꯝꯂꯕꯗꯤꯅꯦ, ꯑꯩꯗꯤ ꯅꯍꯥꯟ ꯌꯨꯝ ꯑꯁꯦ ꯂꯩꯔꯔꯣꯏ, ꯊꯥꯗꯣꯛꯇꯨꯅ ꯆꯠꯈ꯭ꯔꯅꯤ꯫ ꯈꯪꯉꯦꯗꯅ? ꯍꯦ, ꯃꯁꯤꯃꯗꯤ ꯀꯥꯎꯒꯅꯨ꯫ ꯅꯄꯨꯟꯁꯤꯗꯨ ꯂꯩꯔꯤ ꯐꯥꯎꯕ ꯅꯪꯅ ꯃꯔꯝ ꯑꯣꯏꯗꯨꯅ ꯑꯩꯒꯤ ꯁꯥꯒꯩ ꯑꯁꯦ ꯍꯦꯛ ꯃꯨꯠꯂꯕ, ꯑꯩꯕꯨ ꯐꯠꯇꯦ ꯍꯥꯏꯕ ꯌꯥꯔꯣꯏꯀꯣ꯫ ꯑꯩ ꯅꯪꯕꯨ ꯍꯥꯠꯀꯅꯤ ꯈꯪꯖꯧꯀꯣ, ꯃꯤꯅꯥꯏ ꯅꯨꯄꯤ ꯅꯪ꯫" ꯑꯁꯤ ꯍꯥꯏꯔꯝꯂꯒ ꯐꯦꯠ ꯇꯧꯗꯨꯅ ꯃꯄꯥꯟꯗ ꯄ꯭ꯔꯕꯞ ꯊꯣꯛꯈ꯭ꯔꯦ꯫ ꯉꯥꯟꯊꯣꯏ ꯃꯕꯨꯛꯅꯤꯡ ꯌꯥꯝ ꯅꯨꯡꯁꯤꯅ ꯀꯞꯂꯤ ꯃꯅꯦꯝꯒꯤ ꯋꯥꯍꯩ ꯑꯁꯤꯗ꯫ "ꯏꯃꯥ, ꯅꯍꯥꯛꯁꯤ ꯅꯨꯄꯤꯅꯤꯀꯣ꯫ ꯅꯨꯄꯤ ꯅꯍꯥꯛꯅ ꯅꯨꯄꯤ ꯑꯩꯒꯤ ꯑꯋꯥꯕ ꯀꯔꯤꯒꯤ ꯎꯕꯤꯗꯕꯅꯣ? ꯑꯩꯁꯨ ꯃꯃꯥ ꯍꯥꯏꯕꯗꯨ ꯑꯣꯏꯅꯤꯡꯂꯤꯕꯅꯤ꯫ ꯅꯨꯄꯤ ꯑꯣꯏꯅ ꯄꯣꯛꯂꯒ ꯃꯄꯥ ꯁꯥ ꯃꯍꯩ ꯌꯥꯟꯖꯕ ꯑꯩꯁꯨ ꯄꯥꯝꯗꯕ ꯅꯠꯇꯦ꯫ ꯑꯩꯒꯤ ꯊꯃꯣꯏꯁꯤꯗ ꯆꯥꯛꯂꯤꯕ ꯏꯆꯥꯛꯁꯦ ꯀꯔꯤꯒꯤ ꯈꯪꯕꯤ ꯎꯕꯤꯗ꯭ꯔꯤꯕꯅꯣ? ꯉꯁꯤꯒꯤ ꯇꯥꯏꯕꯪꯄꯥꯜ ꯑꯁꯤ ꯂꯩꯔꯤꯕ ꯃꯃꯥ ꯃꯤꯡꯊꯣꯜ ꯐꯪꯕ ꯉꯝꯗꯕꯤ ꯀꯌꯥ ꯑꯃꯁꯨ ꯂꯩꯔꯝꯒꯅꯤꯀꯣ꯫ ꯑꯩꯅ ꯋꯥꯔꯤꯕ ꯆꯥꯛꯂꯤꯕ ꯑꯁꯤꯒꯨꯝ ꯅꯈꯣꯏꯁꯨ ꯁꯣꯏꯗꯅ ꯆꯥꯛꯂꯝꯒꯅꯤꯀꯣ꯫ ꯑꯩꯁꯨ ꯅꯨꯄꯤꯅꯤ, ꯃꯃꯥ ꯍꯥꯏꯕꯗꯨ ꯑꯣꯏꯅꯤꯡꯂꯤꯕꯅꯤ꯫ ꯑꯩꯈꯣꯏꯁꯤꯕꯨ ꯇꯥꯏꯕꯪ ꯑꯁꯤ ꯂꯩꯍꯩꯗ꯭ꯔꯕ꯭ꯔꯥ? ꯍꯪꯅꯤꯡꯂꯤ, ꯏꯆꯤꯜ ꯑꯁꯤꯅ ꯄꯦꯟꯅ ꯑꯩꯈꯣꯏꯕꯨ ꯍꯟꯊꯅ ꯌꯦꯡꯕꯤꯔꯤꯕ ꯅꯈꯣꯏꯒꯤ ꯅꯐꯝꯗ꯫" ꯉꯥꯟꯊꯣꯏꯅ ꯁꯨꯝ ꯀꯞꯂꯤꯉꯩ ꯉꯥꯟꯕ ꯆꯥꯛꯈꯨꯝꯗ ꯆꯪꯂꯛꯏ꯫ "ꯀꯩꯗꯧꯔꯦ ꯑꯃꯨꯛ ꯀꯞꯂꯤꯕꯁꯤꯅ? ꯅꯪꯕꯨ ꯑꯗꯨꯝꯅ ꯇꯧꯒꯅꯨ ꯍꯥꯏꯕꯁꯦ ꯌꯥꯕ ꯀꯧꯕ ꯂꯩꯇꯦꯗꯀꯣ꯫ ꯑꯩꯒꯤ ꯏꯃꯥꯁꯦ ꯑꯣꯟꯊꯣꯛꯅ ꯋꯥꯈꯜ ꯌꯥꯎꯈꯤꯗ꯭ꯔꯦ꯫ ꯑꯉꯥꯡ ꯃꯆꯥꯅꯤ ꯍꯥꯏꯗꯅ ꯐꯨ ꯆꯩꯗꯨꯅ ꯋꯥꯔꯛꯄ ꯌꯥꯕꯁꯨ ꯅꯠꯇꯦ꯫ ꯑꯩꯅ ꯁꯥꯎꯔꯛꯂꯕꯗꯤ ꯌꯨꯝ ꯑꯁꯦ ꯊꯥꯗꯣꯛꯇꯨꯅ ꯆꯠꯈꯤꯒꯗꯧꯔꯤꯕꯅꯤ꯫ ꯇꯨꯀꯥ ꯇꯨꯀꯤ ꯌꯥꯝ ꯊꯤꯕꯒꯤ ꯃꯊꯟ ꯂꯩꯍꯧꯔꯒꯅꯦ ꯈꯪꯒꯗꯕꯅꯤ꯫ ꯑꯁꯨꯛ ꯐꯠꯇꯕ ꯅꯨꯄꯤꯁꯤꯕꯨ ꯀꯔꯝꯕ ꯃꯃꯥꯅꯣ ꯈꯪꯗ꯭ꯔꯤꯅꯦ꯫ ꯇꯣꯛꯄꯤꯔꯣ, ꯀꯅꯥꯒꯤꯁꯨ ꯃꯔꯥꯜ ꯂꯩꯇꯦ꯫ ꯑꯩꯒꯤ ꯏꯔꯥꯜꯅꯤ, ꯑꯩꯒꯤ ꯉꯥꯡꯐꯝ ꯊꯣꯛꯏ, ꯁꯥꯎꯐꯝ ꯊꯣꯛꯏ꯫ ꯃꯁꯤ ꯇꯥꯏꯕꯪꯒꯤ ꯆꯠꯅꯕꯤꯅꯤ꯫ ꯑꯩꯅ ꯌꯨꯝ ꯑꯁꯤ ꯊꯥꯗꯣꯛꯂꯒ ꯆꯠꯈ꯭ꯔꯕꯗꯗ ꯏꯃꯨꯡ ꯑꯁꯦ ꯏꯪꯅ ꯆꯤꯛꯅ ꯁꯣꯏꯗꯅ ꯄꯥꯟꯕ ꯉꯝꯒꯅꯤ꯫ ꯅꯨꯄꯤ ꯑꯣꯏꯅꯗꯤ ꯄꯣꯛꯆꯕ, ꯑꯗꯨꯕꯨ ꯅꯨꯄꯤ ꯑꯃꯅꯤ ꯍꯥꯏꯕꯒꯤ ꯃꯒꯨꯟꯗꯤ ꯂꯩꯇꯕꯤ, ꯅꯥꯇꯣꯟ ꯆꯥꯕꯤ ꯂꯩꯔꯥꯡ ꯍꯥꯏꯕꯗꯣ ꯑꯩꯅꯦ꯫ ꯂꯩꯁꯛ ꯂꯩꯁꯨꯗ ꯍꯦꯟꯕ, ꯀꯅꯥꯅꯁꯨ ꯅꯥꯞꯄꯒꯤ ꯂꯩꯇꯦꯡ ꯑꯣꯏꯅ ꯆꯤꯟꯅꯗꯕꯤ ꯎꯐꯨꯜ ꯂꯛꯀꯤ ꯂꯩꯔꯥꯡꯅꯤ ꯑꯩꯗꯤ꯫ ꯃꯈꯣꯏ ꯇꯥꯁꯧ, ꯑꯩ ꯌꯨꯝ ꯑꯁꯦ ꯊꯥꯗꯣꯛꯇꯨꯅ ꯆꯠꯈ꯭ꯔꯒꯦ꯫ ꯅꯪ ꯑꯩꯕꯨ ꯈꯥꯝꯂꯅꯨꯕ꯫ ꯑꯩꯒꯤ ꯈꯥꯡ ꯍꯩꯕꯒꯤ ꯄꯥꯡꯒꯜ ꯊꯧꯅꯥ ꯄꯨꯝꯅꯃꯛ ꯂꯣꯏꯈ꯭ꯔꯦ꯫ ꯏꯐꯝꯗꯒꯤ ꯃꯥꯡꯈ꯭ꯔꯦ꯫ ꯉꯥꯟꯕ ꯌꯥꯝ ꯁꯥꯎꯅ, "ꯇꯥꯅꯤꯡꯗꯦ, ꯋꯥ ꯃꯈꯥ ꯇꯥꯔꯛꯀꯅꯨ꯫ ꯅꯪꯅ ꯑꯩꯒꯤ ꯊꯃꯣꯏ ꯃꯁꯛꯁꯦ ꯌꯥꯝ ꯈꯪꯗ꯭ꯔꯤꯁꯤ ꯀꯩꯒꯤꯅꯣ? ꯍꯥ? ꯑꯗꯨꯗꯤ ꯍꯥꯏꯌꯨ꯫ ꯅꯍꯥꯛ ꯇꯥꯏꯕꯪꯒꯤ ꯑꯋꯥ ꯑꯅꯥ ꯂꯩꯇ꯭ꯔꯕ ꯃꯐꯝꯗꯨꯗ ꯑꯩꯈꯣꯏꯅꯤ ꯆꯠꯈ꯭ꯔꯁꯤ꯫ ꯑꯩꯈꯣꯏꯅꯤ ꯄꯨꯟꯅ ꯁꯤꯃꯤꯟꯅꯔꯁꯤ꯫ ꯃꯁꯤ ꯅꯍꯥꯛ ꯌꯥꯕ꯭ꯔꯥ? ꯍꯥꯏꯌꯨ, ꯃꯁꯤ ꯅꯍꯥꯛ ꯌꯥꯕ꯭ꯔꯥ?" "ꯃꯗꯨ ꯑꯩ ꯌꯥꯕ ꯉꯝꯂꯣꯏ, ꯃꯈꯣꯏ ꯇꯥꯆꯧ꯫ ꯀꯔꯤꯁꯨ ꯀꯥꯟꯅꯗ꯭ꯔꯕꯤ ꯑꯩꯒꯤꯗꯃꯛ ꯃꯃꯜ ꯌꯥꯝꯂꯕ ꯅꯍꯥꯛꯀꯤ ꯄꯨꯟꯁꯤꯕꯨ ꯃꯥꯡꯍꯟꯕ ꯑꯩ ꯉꯝꯖꯔꯣꯏ꯫ ꯁꯤꯔꯕꯁꯨ ꯑꯩ ꯏꯗꯣꯝ ꯁꯤꯈꯤꯒꯦ, ꯏꯄꯨꯔꯣꯏꯕ ꯅꯍꯥꯛꯀꯤ ꯃꯥꯡ ꯊꯥꯖꯗꯨꯅ꯫ ꯃꯗꯨꯅ ꯑꯩꯒꯤ ꯑꯄꯦꯟꯕ ꯍꯥꯏꯕꯗꯨ ꯑꯣꯏꯖꯔꯒꯦ꯫" ꯉꯥꯟꯕ, ꯃꯍꯥꯛ ꯅꯨꯄꯥ ꯑꯣꯏꯖꯔꯕꯁꯨ ꯃꯍꯥꯛꯀꯤ ꯂꯣꯏꯅꯕꯤꯒꯤ ꯃꯇꯧ ꯌꯦꯡꯕ ꯉꯝꯗ꯭ꯔꯗꯨꯅ ꯃꯊꯥꯗ ꯆꯦꯠꯅ ꯀꯣꯟꯁꯤꯟꯗꯨꯅ ꯃꯍꯥꯛꯁꯨ ꯄꯦꯟꯅ ꯀꯞꯂꯤ꯫ ꯅꯨꯡꯊꯤꯜꯒꯤ ꯃꯇꯝ ꯑꯣꯏꯔꯛꯂꯦ꯫ ꯉꯥꯟꯕ ꯃꯍꯥꯛ ꯋꯥꯈꯜ ꯅꯨꯡꯉꯥꯏꯐꯝ ꯈꯪꯗ꯭ꯔꯦ꯫ ꯃꯃꯥꯕꯨ ꯃꯕꯨꯛꯅꯤꯡꯗ ꯌꯥꯝꯅ ꯋꯥꯔꯧꯔꯦ ꯃꯍꯥꯛ꯫ ꯃꯍꯥꯛꯀꯤ ꯂꯣꯏꯅꯕꯤ ꯉꯥꯟꯊꯣꯏꯒꯤ ꯃꯕꯨꯛꯅꯤꯡꯕꯨ ꯊꯦꯝꯖꯤꯟꯕꯤꯔꯝꯂꯒ ꯃꯍꯥꯛ ꯌꯥꯝ ꯆꯠꯅꯤꯡꯗ ꯆꯠꯅꯤꯡꯗ ꯊꯕꯛ ꯆꯠꯈ꯭ꯔꯦ꯫ ꯔꯥꯁꯤ ꯃꯆꯥꯕꯨ ꯎꯅꯤꯡꯗꯨꯅ ꯃꯆꯥꯒꯤ ꯌꯨꯝꯗ ꯂꯥꯛꯂꯤ꯫ ꯈꯨꯠꯇ ꯈꯥꯎ ꯑꯃꯁꯨ ꯄꯥꯏꯔꯗꯨꯅ ꯃꯣꯃꯣꯟ ꯅꯣꯛꯆꯗꯨꯅ ꯂꯥꯛꯂꯤ꯫ ꯑꯁꯨꯝ ꯂꯥꯛꯄꯅ ꯃꯆꯥꯒꯤ ꯀꯣꯟꯊꯣꯡ ꯌꯧꯔꯗꯨꯅ ꯃꯍꯥꯛ ꯌꯨꯝ ꯇꯝꯅ ꯆꯪꯂꯛꯏ꯫ ꯑꯗꯨꯒ ꯁꯨꯃꯥꯡꯗ ꯂꯦꯞꯇꯨꯅ ꯃꯆꯥꯕꯨ ꯇꯥꯅꯕ ꯀꯧꯔꯛꯏ꯫ "ꯏꯃꯥꯒꯤ ꯊꯣꯏꯕꯤ, ꯑꯩ ꯇꯥꯕ꯭ꯔꯣ? ꯏꯃꯥ ꯂꯥꯛꯏꯅꯦ ꯅꯪꯕꯣ꯫ ꯏꯆꯥꯕꯨ ꯀꯗꯥꯏꯗ ꯂꯩꯕꯒꯦ? ꯂꯥꯛꯑꯣ, ꯏꯃꯥꯒꯤ ꯅꯥꯛꯇ ꯊꯣꯛꯂꯛꯑꯣ꯫ ꯉꯥꯟꯊꯣꯏ ꯃꯃꯥ ꯎꯕꯗ ꯃꯕꯨꯛꯅꯤꯡ ꯅꯨꯡꯁꯤꯅ ꯃꯃꯥꯕꯨ ꯀꯧꯔꯛꯏ꯫ "ꯏꯃꯥ, ꯂꯥꯛꯑꯣ꯫ ꯉꯁꯤꯗꯤ ꯑꯩ ꯌꯥꯝ ꯍꯔꯥꯎꯏ ꯏꯃꯥ ꯎꯕꯁꯦ꯫ ꯏꯃꯥ, ꯁꯦ, ꯐꯤꯗꯥ ꯁꯣꯝꯗ ꯐꯝꯃꯨ꯫" "ꯍꯣꯏ, ꯍꯣꯏ, ꯏꯃꯥ ꯐꯝꯒꯦ꯫ ꯑꯗꯣ ꯏꯃꯥꯒꯤ ꯋꯥꯈꯜꯅꯔ ꯏꯆꯥꯕꯨ ꯅꯁꯥꯗꯣ ꯃꯌꯦꯡ ꯏꯇꯥ ꯇꯥꯅ ꯎꯔꯤꯕꯁꯤꯕꯣ? ꯏꯆꯥꯕꯨ ꯅꯁꯥ ꯉꯝꯗꯕ꯭ꯔꯥ? ꯍꯥꯏꯌꯨ ꯏꯃꯥꯗ꯫" ꯉꯥꯟꯊꯣꯏ ꯑꯋꯥꯕ ꯄꯨꯝꯕ ꯂꯣꯠꯁꯤꯟꯗꯨꯅ ꯆꯤꯝꯕꯥꯜꯗ ꯑꯁꯦꯝꯕ ꯃꯤꯅꯣꯛ ꯅꯣꯛꯇꯨꯅ ꯃꯃꯥꯗ ꯍꯥꯏꯔꯛꯏ꯫ "ꯍꯣꯏ ꯏꯃꯥ, ꯅꯆꯥꯁꯦ ꯏꯁꯥ ꯈꯔ ꯉꯝꯂꯨꯗ꯭ꯔꯦ, ꯑꯗꯨꯒꯤꯅꯤ꯫ ꯑꯗꯣ ꯏꯃꯥ, ꯈꯥꯎꯂꯛꯏꯁꯦ ꯀꯩꯅꯣ ꯁꯤꯕꯣ?" "ꯏꯍꯦ, ꯏꯃꯥꯗꯤ ꯏꯆꯥꯒ ꯋꯥꯔꯤ ꯁꯥꯔꯤꯉꯩ ꯏꯀꯥꯎ ꯍꯦꯛ ꯀꯥꯎꯊꯣꯛꯂꯨꯔꯦꯗꯅ꯫ ꯈꯥꯎꯗꯣ ꯏꯆꯥꯅ ꯌꯥꯝ ꯄꯥꯝꯖꯕ ꯀꯕꯣꯛ ꯍꯩꯉꯥꯟꯗꯨꯒꯅꯦ, ꯌꯣꯡꯆꯥꯛꯁꯨ ꯌꯥꯎꯕꯅꯤ꯫ ꯑꯩꯈꯣꯏꯒꯤ ꯌꯣꯡꯆꯥꯛ ꯄꯥꯝꯕꯤꯗꯨ ꯍꯟꯗꯛꯇꯤ ꯌꯥꯝ ꯄꯥꯜꯂꯤ꯫ ꯏꯃꯥꯅ ꯏꯆꯥ ꯊꯣꯏꯕꯤꯒꯤ ꯁꯔꯨꯛ ꯄꯨꯔꯛꯂꯤꯕꯅꯤ, ꯏꯆꯥꯅ ꯌꯥꯝ ꯄꯥꯝꯖꯕꯗꯨꯗ꯫ ꯑꯗꯣ ꯏꯅꯝꯃꯈꯣꯏꯗꯤ ꯎꯗꯦ, ꯀꯗꯥꯏ ꯀꯗꯥꯏ ꯆꯠꯅꯈ꯭ꯔꯦ? ꯑꯗꯣ ꯏꯕꯨꯡꯉꯣꯗꯤ ꯊꯕꯛ ꯆꯠꯈꯤꯕ꯭ꯔꯥ?" "ꯍꯣꯏ ꯏꯃꯥ, ꯃꯥꯗꯤ ꯊꯕꯛ ꯆꯠꯈ꯭ꯔꯦ꯫ ꯏꯃꯥꯗꯤ ꯂꯩꯈꯤꯕꯅꯤ, ꯇꯨꯝꯂꯤꯕ꯭ꯔꯥ ꯈꯪꯗꯦ꯫" ꯑꯁꯤ ꯍꯥꯏꯅꯔꯤꯉꯩ ꯈꯝꯕꯤ ꯃꯄꯥꯟꯗ ꯄ꯭ꯔꯕꯞ ꯊꯣꯛꯂꯛꯏ꯫ ꯈꯝꯕꯤ ꯔꯥꯁꯤ ꯎꯕꯗ ꯌꯥꯝ ꯁꯥꯎꯅꯤꯡꯕ ꯁꯛꯐꯝꯗ ꯃꯨꯟꯅ ꯌꯦꯡꯗꯨꯅ ꯂꯩꯔꯤ꯫ ꯀꯧꯕꯁꯨ ꯇꯧꯗꯦ, ꯈꯥꯎꯗꯨꯗ ꯃꯃꯤꯠ ꯑꯗꯨꯅ ꯈꯥꯅ ꯌꯦꯡꯗꯨꯅ ꯂꯩꯈ꯭ꯔꯦ꯫ ꯈꯝꯕꯤꯒꯤ ꯃꯇꯧ ꯑꯁꯤꯗ ꯔꯥꯁꯤ ꯏꯉꯛ ꯉꯛꯅ ꯈꯝꯕꯤꯕꯨ ꯀꯧꯔꯛꯏ꯫ ꯉꯥꯟꯊꯣꯏꯗꯤ ꯏꯄꯥ ꯄꯥꯈꯠꯅ ꯇꯨꯃꯤꯟ ꯂꯨꯛꯊꯔꯒ ꯂꯩꯈ꯭ꯔꯦ꯫ "ꯏꯅꯝꯃ, ꯑꯩ ꯂꯥꯛꯆꯔꯤꯌꯦ꯫ ꯑꯩꯅ ꯏꯆꯥꯅꯨꯄꯤꯗ ꯏꯅꯝꯃꯈꯣꯏ ꯎꯗꯦ ꯍꯥꯏꯗꯅ ꯍꯪꯖꯔꯝꯂꯤꯕꯅꯤ꯫" "ꯔꯥꯁꯤꯌꯥ, ꯅꯪ ꯑꯣꯏꯔꯦ? ꯐꯔꯦ, ꯅꯍꯥꯛ ꯂꯥꯛꯎ꯫ ꯑꯩꯁꯨ ꯅꯍꯥꯛ ꯑꯃꯨꯛꯇꯪ ꯎꯅꯅꯤꯡꯗꯨꯅ ꯂꯩꯔꯛꯂꯤꯕꯁꯦ ꯌꯥꯝ ꯀꯨꯏꯔꯦ꯫" "ꯀꯔꯤ ꯂꯩꯕꯤꯔꯒꯦ ꯏꯅꯝꯃ? ꯍꯦꯛꯇ ꯇꯥꯛꯄꯤꯌꯨꯗꯣ꯫" "ꯔꯥꯁꯤ, ꯏꯆꯦꯗꯤ ꯑꯣꯏꯗꯕ ꯋꯥ ꯉꯥꯡꯕꯁꯨ ꯌꯥꯝ ꯍꯩꯅꯖꯗꯦ꯫ ꯍꯥꯏꯅꯤꯡꯕ ꯉꯥꯡꯅꯤꯡꯕꯁꯦ ꯗꯣꯡ ꯗꯣꯡ ꯍꯥꯏꯒꯟꯕꯁꯤꯗ ꯃꯤꯅꯗꯤ ꯌꯥꯝ ꯅꯨꯡꯁꯤꯗ꯭ꯔꯕꯅꯦ ꯑꯩꯁꯦ꯫ ꯉꯁꯤ ꯏꯆꯦꯅ ꯍꯥꯏꯒꯗꯧꯔꯤ ꯋꯥ ꯑꯁꯤꯅꯅꯦ, ꯑꯔꯣꯏꯕ ꯑꯣꯏꯍꯟꯕ ꯑꯩ ꯄꯥꯝꯃꯦ꯫ ꯅꯍꯥꯛ ꯂꯥꯛꯂꯤꯉꯩ ꯑꯁꯤꯗ ꯅꯆꯥꯅꯨꯄꯤꯁꯦ ꯄꯨꯕꯤꯈ꯭ꯔꯣ꯫ ꯃꯐꯝ ꯑꯁꯤꯗ ꯃꯥꯒꯤ ꯆꯟꯅꯐꯝꯁꯦ ꯏꯔꯩ ꯂꯩꯇ꯭ꯔꯕ, ꯁꯦꯡꯅ ꯍꯦꯛꯇ ꯍꯥꯏꯔꯕꯗ꯫ ꯅꯆꯥꯅꯨꯄꯤꯁꯤꯅ ꯃꯔꯝ ꯑꯣꯏꯔꯒꯅꯦ, ꯑꯩꯒꯤ ꯁꯥꯒꯩꯒꯤ ꯏ ꯃꯔꯤ ꯃꯨꯠꯄꯗꯤ ꯑꯩ ꯁꯨꯛꯄꯥꯝ ꯄꯥꯝꯗꯦ ꯍꯥꯏꯔꯤꯕꯁꯤꯅꯤ꯫" "ꯀꯔꯤꯅꯣ ꯉꯁꯤꯒꯤ ꯏꯅꯝꯃꯒꯤ ꯋꯥꯍꯩ ꯑꯁꯤꯕꯣ? ꯏꯆꯥꯁꯦ ꯏꯅꯝꯃꯗ ꯑꯩꯅ ꯃꯃꯜ ꯂꯧꯔꯒ ꯌꯣꯟꯊꯣꯛꯈꯤꯕ ꯅꯠꯇꯦ꯫ ꯏꯆꯥꯁꯦ ꯏꯅꯝꯃꯒꯤ ꯏꯆꯥꯅ ꯄꯥꯝꯃꯤ, ꯅꯨꯡꯁꯤ ꯍꯥꯏꯗꯨꯅ ꯃꯁꯥ ꯃꯁꯥ ꯌꯥꯅꯗꯨꯅ ꯂꯨꯍꯣꯡꯈꯤꯕꯅꯤ꯫ ꯏꯅꯝꯃꯒꯤ ꯋꯥꯗꯣ ꯈꯔ ꯈꯖꯤꯛ ꯀꯟꯃꯜꯂꯤ꯫" "ꯀꯔꯤ? ꯀꯔꯤꯅ ꯀꯟꯃꯜꯂꯤꯕ? ꯅꯆꯥꯅꯨꯄꯤ ꯑꯋꯥꯊꯕꯤ ꯂꯥꯕꯁꯤꯕꯨ ꯀꯔꯤꯗ ꯆꯟꯅꯔꯤꯕꯒꯦ? ꯁꯤꯖꯤꯟꯅꯕ ꯌꯥꯗꯕ ꯀꯥꯡ ꯈꯗꯥꯡ ꯍꯥꯏꯕꯗꯣ ꯅꯆꯥꯅꯨꯄꯤꯁꯤꯅꯤ, ꯈꯪꯂꯕ꯭ꯔꯥ? ꯅꯪꯒꯨꯝꯕꯤꯅ ꯑꯩꯉꯣꯟꯗ ꯇꯥꯛꯄꯒꯤ ꯃꯊꯧ ꯇꯥꯗꯦ꯫ ꯅꯆꯥꯁꯦ ꯁꯨꯛꯄꯥꯝ ꯄꯥꯝꯗꯦ, ꯈꯪꯂꯕ꯭ꯔꯥ? ꯃꯤꯅꯥꯏ ꯐꯥꯎꯕ ꯆꯟꯅꯗꯦ ꯍꯥꯏꯔꯤꯕꯁꯤꯅꯤ꯫ ꯅꯪ ꯃꯁꯤ ꯈꯪꯗ꯭ꯔ ꯃꯥꯜꯂꯦꯅꯦ, ꯏꯕꯦꯝꯃ ꯍꯣꯏꯗꯤ꯫" ꯑꯩꯁꯨ ꯏꯊꯛꯀꯤ ꯑꯍꯜꯅꯤ ꯈꯟꯗꯨꯅ ꯊꯧꯒꯜꯂꯣꯟ ꯀꯩꯖꯔꯣꯏ ꯈꯟꯕꯅꯤ꯫ ꯑꯗꯨꯕꯨ ꯏꯅꯝꯃꯅ ꯃꯤ ꯑꯃ ꯑꯣꯏꯕꯒꯤ ꯋꯥꯉꯥꯡ ꯉꯥꯡꯗ꯭ꯔꯕꯅꯤꯅ ꯊꯧꯒꯜꯂꯣꯟ ꯈꯖꯤꯛ ꯀꯥꯏꯖꯕ ꯇꯥꯔꯦ꯫ ꯋꯥꯔꯧꯕꯤꯅꯨ꯫ ꯏꯅꯝꯃ, ꯑꯩꯒꯤ ꯏꯆꯥꯁꯦ ꯅꯆꯥꯅꯨꯄꯥꯅ ꯂꯧꯕ ꯑꯣꯏꯔ ꯃꯥꯜꯂꯦꯅꯦ꯫ ꯏꯅꯝꯃꯅ ꯂꯧꯕꯗꯤ ꯅꯠꯇꯦ ꯍꯥꯏꯖꯔꯤꯕ꯫ ꯄꯥꯝꯗ꯭ꯔꯒꯅꯅꯦ, ꯅꯆꯥꯗ ꯊꯤꯜꯍꯜꯂꯛꯎ꯫ ꯏꯆꯥꯁꯦ ꯂꯩꯕꯥꯛ ꯄꯨꯝꯖꯥꯎ ꯊꯤꯟꯗꯨꯅ ꯃꯤꯌꯥꯝ ꯈꯪꯅ ꯂꯨꯍꯣꯡꯈꯤꯕꯅꯤ꯫ ꯑꯗꯨꯅ ꯇꯔꯥꯏꯅ ꯍꯦꯛꯇ ꯂꯨꯈꯥꯛ ꯆꯒꯨꯝ ꯂꯪꯊꯣꯛꯄꯒꯨꯝꯅꯅꯦ, ꯂꯨꯈꯥꯛ ꯂꯥꯒꯨꯝ ꯂꯪꯊꯣꯔꯛꯄꯗꯤ ꯃꯃꯥ ꯑꯩꯅ ꯌꯥꯔꯣꯏ, ꯃꯁꯤꯁꯨ ꯈꯪꯖꯟꯕꯤꯌꯨ꯫ ꯅꯃꯥ ꯅꯆꯥꯅ ꯏꯆꯥꯅꯨꯄꯥꯁꯤꯁꯨ ꯄꯨꯡꯁꯦꯝ ꯁꯦꯝꯗꯣꯛꯂꯕ ꯅꯠꯇ꯭ꯔꯣ? ꯍꯥ? ꯍꯥꯏꯕ ꯏꯜꯂꯝꯈ꯭ꯔꯕ ꯏꯆꯥꯅꯤ꯫ ꯅꯃꯥ ꯅꯆꯥ ꯑꯅꯤ ꯆꯪꯗꯅ ꯏꯆꯥꯁꯦ ꯃꯍꯩ ꯇꯧꯁꯤꯟꯕꯤꯔꯕꯅꯤꯅ ꯑꯉꯥꯎꯕ ꯑꯣꯏꯔꯦ ꯍꯧꯖꯤꯛꯇꯤ꯫ ꯃꯃꯥ ꯑꯩꯅ ꯍꯥꯏꯕ ꯋꯥ ꯈꯨꯗꯤꯡꯁꯨ ꯍꯨꯏ ꯑꯉꯥꯎꯕ ꯁꯥꯗꯅ ꯆꯣꯡꯁꯤꯟ ꯆꯣꯡꯁꯤꯟꯗꯅ ꯂꯥꯛꯂꯤꯗꯅ ꯅꯈꯣꯏꯗꯤ ꯄꯦꯜꯂꯝꯒꯅꯤꯅꯦ, ꯍꯥ? ꯄꯦꯜꯂꯝꯒꯅꯦꯕ꯫ ꯍꯔꯦ ꯍꯔꯦ, ꯏꯅꯝꯃ, ꯑꯗꯨꯛ ꯂꯩꯕꯥꯛ ꯃꯆꯥ ꯇꯥꯗꯕ ꯊꯕꯛ ꯑꯗꯨꯕꯨ ꯑꯩꯅ ꯇꯧꯖꯩ ꯍꯥꯏꯕ꯭ꯔꯥ? ꯏꯅꯝꯃꯒꯤ ꯏꯆꯥꯁꯤꯕꯨ ꯃꯊꯤ ꯁꯅꯥ ꯐꯥꯏꯕ ꯅꯠꯇꯦ꯫ ꯀꯔꯤ ꯌꯦꯡꯗꯨꯅ ꯃꯍꯩ ꯇꯧꯗꯣꯏꯅꯣ ꯃꯉꯣꯟꯗ? ꯃꯉꯣꯟꯗ ꯃꯍꯩ ꯇꯧꯅꯕ ꯑꯃꯥꯏꯕ ꯅꯦꯛꯅꯕ ꯁꯦꯜꯒꯅꯦ ꯏꯃꯥꯅ ꯄꯣꯛꯉꯩꯗꯒꯤ ꯑꯃꯥꯏꯕ ꯑꯃꯥꯏꯕꯤꯒ ꯁꯝꯅꯖꯗꯦ꯫ ꯃꯗꯣ ꯑꯩꯅ ꯈ꯭ꯋꯥꯏꯗꯒꯤ ꯍꯩꯅꯖꯈꯤꯗ꯭ꯔꯕ꯫ ꯑꯗꯨꯒ ꯏꯅꯝꯃ, ꯉꯁꯤ ꯃꯃꯥ ꯑꯃ ꯑꯣꯏꯅ ꯑꯩꯅ ꯍꯥꯏꯖꯔꯤꯕꯁꯦ ꯀꯥꯎꯕꯤꯅꯨ꯫ ꯏꯅꯝꯃꯅ ꯐꯠꯇ ꯅꯨꯡꯗ ꯍꯦꯛ ꯊꯣꯛꯄꯗ ꯀꯔꯤ ꯇꯧꯔꯛꯄꯒꯦ ꯍꯥꯏꯕꯗꯣ ꯌꯦꯡꯅꯔꯁꯤ꯫ ꯏꯃꯥꯒꯤ ꯊꯣꯏꯕꯤ, ꯏꯆꯥꯗꯤ ꯅꯍꯥꯟ ꯃꯈꯩ ꯄꯣꯟꯒꯤ ꯆꯦꯛꯂꯥ ꯑꯃꯒꯨꯝ ꯁꯔꯪ ꯃꯅꯨꯡꯗ ꯋꯥꯅ ꯂꯩꯔꯕ ꯑꯣꯏꯔꯦꯗꯀꯣ꯫ ꯏꯃꯥꯒꯤ ꯏꯕꯦꯝꯃ, ꯉꯁꯤꯗꯤ ꯏꯃꯥ ꯆꯠꯂꯒꯦ꯫ ꯍꯣꯔꯦꯟ ꯏꯕꯨꯡꯉꯣ ꯂꯥꯛꯂꯒꯅꯦ, ꯋꯥꯐꯝꯁꯦ ꯂꯩꯈꯥꯏ ꯇꯥꯅꯅꯦ ꯅꯪ ꯍꯥꯏꯒꯗꯕꯅꯤ ꯀꯣ꯫ ꯀꯔꯤ ꯀꯔꯝ ꯇꯧꯁꯤꯒꯦ ꯍꯥꯏꯕꯗꯣ ꯏꯕꯨꯡꯒꯤ ꯃꯋꯥ ꯑꯃ ꯇꯥꯗꯅꯗꯤ ꯊꯕꯛ ꯄꯥꯏꯈꯠꯂꯣꯏ꯫ ꯏꯅꯝꯃ, ꯑꯩ ꯆꯠꯆꯔꯦ꯫ ꯑꯗꯨꯒ ꯃꯁꯤꯃꯁꯨ ꯈꯪꯖꯤꯟꯕꯤꯌꯨ꯫ ꯏꯅꯝꯃꯅꯅꯦ, ꯏꯆꯥ ꯅꯨꯡꯁꯤꯕꯒꯨꯝ ꯑꯩꯁꯨ ꯑꯩꯒꯤ ꯏꯆꯥꯁꯦ ꯆꯞ ꯃꯥꯟꯅꯅ ꯅꯨꯡꯁꯤ꯫ ꯃꯁꯤꯃꯇꯪꯗꯤꯅꯦ, ꯏꯅꯝꯃꯅ ꯀꯥꯎꯕꯤꯅꯨ꯫ ꯃꯁꯦ ꯃꯥꯂꯦꯝ ꯑꯁꯤꯗ ꯂꯩꯔꯤꯕ ꯃꯃꯥ ꯑꯣꯏꯕꯤ ꯈꯨꯗꯤꯡꯃꯛꯅ ꯃꯆꯥꯕꯨ ꯅꯨꯡꯁꯤꯕꯁꯦ ꯆꯞ ꯃꯥꯟꯅꯕꯅꯤ꯫ ꯑꯩ ꯆꯠꯆꯔꯦ꯫ ꯍꯦ, ꯃꯃꯥ ꯍꯤꯡꯆꯥꯕꯤꯒꯤ ꯃꯆꯥ ꯀꯣꯆꯥꯕꯤ! ꯀꯔꯤꯁꯨ ꯂꯩꯇꯕ ꯅꯃꯥꯁꯤꯅ ꯅꯪꯅ ꯃꯔꯝ ꯑꯣꯏꯗꯨꯅ ꯑꯩꯒꯤ ꯏꯊꯛꯇ ꯋꯥ ꯉꯥꯡꯍꯜꯂꯕꯅꯤꯅꯦ꯫ ꯍꯥ? ꯅꯪ ꯌꯨꯝꯁꯤꯗ ꯃꯈꯥ ꯇꯥꯅ ꯂꯩꯕ ꯌꯥꯔꯣꯏ꯫ ꯍꯧꯖꯤꯛꯃꯛ ꯅꯪ ꯅꯌꯨꯝꯗ ꯆꯠꯈꯤꯒꯗꯕꯅꯤ꯫ ꯈꯪꯕ꯭ꯔꯥ? ꯆꯟꯅꯗꯕꯤ, ꯂꯨꯈꯥꯛꯂꯥ ꯅꯪ ꯉꯁꯤꯗꯤ ꯈꯪꯒꯅꯤꯗꯅ꯫ ꯍꯦ, ꯍꯦ, ꯃꯤ ꯎꯁꯤꯠꯇꯕ ꯁꯥꯗꯅ ꯈꯝꯕꯤ ꯀꯅꯥꯅꯣ ꯈꯪꯍꯟꯕ ꯇꯥꯔꯦꯗꯅ ꯍꯧꯖꯤꯛꯇꯤ꯫ ꯑꯁꯤ ꯍꯥꯏꯔꯒ ꯉꯥꯟꯊꯣꯏꯒꯤ ꯈꯨꯗꯥꯡꯗꯨ ꯆꯤꯡꯕ ꯍꯧꯏ꯫ ꯂꯥꯎ, ꯂꯥꯎꯑꯣ, ꯍꯧꯖꯤꯛꯃꯛ ꯅꯌꯨꯝꯗ ꯆꯠꯈꯤꯒꯗꯕꯅꯤ꯫ ꯏꯀꯥꯏ ꯈꯪꯗꯕꯤ, ꯏꯅ ꯂꯥꯛꯑꯣ ꯍꯥꯏꯔꯕꯗꯤ ꯀꯣꯛ ꯂꯥꯛꯎꯗꯅ꯫ ꯅꯪ ꯈꯥꯡꯗꯅꯒꯁꯨ ꯇꯧꯕ ꯁꯥꯏꯅꯦ ꯃꯁꯦ꯫ ꯏꯃꯥ, ꯑꯩ ꯌꯨꯝꯁꯤ ꯊꯥꯗꯣꯛꯇꯨꯅ ꯆꯠꯄ ꯉꯝꯖꯔꯣꯏ꯫ ꯑꯩꯕꯨ ꯅꯨꯡꯁꯤꯕꯤꯌꯨ ꯏꯃꯥ, ꯈꯨꯠꯁꯤ ꯑꯃꯨꯛꯇ ꯊꯥꯗꯣꯛꯄꯤꯌꯨ꯫ ꯏꯃꯥ, ꯑꯩ ꯁꯤꯔꯕꯁꯨ ꯃꯐꯝ ꯑꯁꯤꯗ ꯁꯤꯒꯅꯤ꯫ ꯑꯩ ꯌꯨꯝꯁꯤꯒꯤ ꯃꯧꯅꯤ ꯏꯃꯥ꯫ ꯏꯃꯥꯁꯨ ꯅꯨꯄꯤꯅꯤ꯫ ꯅꯨꯄꯤ ꯑꯃ ꯑꯣꯏꯔꯒ ꯀꯔꯤꯒꯤ ꯃꯤꯅꯨꯡꯁꯤ ꯂꯩꯇ꯭ꯔꯤꯕꯅꯣ? ꯁꯤ ꯏꯃꯥ, ꯈꯨꯠꯁꯤ ꯊꯥꯗꯣꯛꯄꯤꯌꯨ ꯏꯃꯥ꯫ ꯈꯝꯕꯤ ꯉꯥꯟꯊꯣꯏꯕꯨ ꯁꯨꯃꯥꯡꯗ ꯂꯥꯛꯇꯅ ꯏꯟꯊꯣꯏ, ꯉꯥꯟꯊꯣꯏ ꯍꯤ ꯍꯤ ꯀꯞꯂꯤ꯫ ꯈꯪꯕ꯭ꯔꯥ ꯅꯪ? ꯌꯨꯝ ꯑꯁꯤ ꯆꯪꯂꯛꯄ ꯌꯥꯔꯣꯏ꯫ ꯍꯧꯖꯤꯛꯃꯛ ꯅꯌꯨꯝ ꯆꯠꯆꯈꯣ꯫ ꯑꯐ ꯅꯨꯡꯉꯥꯏ ꯅꯨꯄꯤ ꯅꯠꯇꯦ ꯅꯍꯥꯛꯁꯦ꯫ ꯃꯍꯥ ꯌꯨꯝꯇꯥꯛ ꯀꯩꯇꯥꯛꯄꯤ ꯍꯥꯏꯗꯨꯅꯤ, ꯈꯪꯂꯦꯗꯅ? ꯍꯦ, ꯑꯗꯨꯗꯅꯦ ꯀꯞꯁꯤꯟꯅꯕꯅ ꯀꯔꯤꯁꯨ ꯀꯥꯟꯅꯔꯣꯏ ꯀꯣ, ꯍꯥꯏꯕꯤꯔꯤꯕꯁꯤꯅꯤ ꯑꯩꯗꯤ꯫ ꯉꯥꯟꯊꯣꯏꯅ ꯀꯞꯄꯗꯨꯗ ꯌꯨꯝꯊꯪꯅꯕꯒꯤ ꯈꯣꯝꯕꯤ ꯂꯥꯛꯂꯤ ꯄ꯭ꯔꯞ ꯄ꯭ꯔꯞ꯫ ꯃꯍꯥꯛ ꯉꯁꯥꯏꯗꯒꯤ ꯃꯅꯤ ꯃꯃꯧꯒꯤ ꯂꯥꯟꯗꯨ ꯌꯦꯡꯕ ꯉꯝꯂꯛꯇ꯭ꯔꯦ꯫ ꯃꯃꯧ ꯏꯕꯦꯝꯃ ꯉꯥꯟꯊꯣꯏꯒꯤ ꯃꯇꯧ ꯌꯦꯡꯕ ꯉꯝꯗ꯭ꯔꯦ꯫ ꯃꯍꯥꯛ ꯁꯥꯎꯅꯤꯡ ꯁꯥꯎꯅꯤꯡ ꯁꯨꯃꯥꯡ ꯌꯧꯁꯤꯜꯂꯛꯂꯦ꯫ ꯀꯩꯅꯣ ꯇꯧꯔꯤꯁꯤꯗꯤ? ꯉꯥꯟꯊꯣꯏ, ꯁꯦ, ꯁꯦ, ꯍꯧꯒꯠꯂꯨꯁꯦ꯫ ꯀꯔꯤꯒꯤ ꯀꯞꯂꯤꯕꯅꯣ? ꯏꯃꯧꯅ ꯀꯞꯄ ꯄꯛꯆꯗꯦ꯫ ꯁꯦ, ꯀꯔꯤ ꯀꯩꯅꯣ ꯇꯧꯔꯤꯁꯤꯕꯣ? ꯏꯆꯦ, ꯃꯁꯤꯕꯨ ꯍꯧꯅꯔꯤꯕ꯭ꯔꯥ ꯍꯥꯏꯕꯅꯤ? ꯑꯍꯜ ꯊꯪ ꯑꯁꯤꯗ ꯏꯆꯦꯕꯨ ꯉꯥꯎꯔꯕ꯭ꯔꯥ ꯍꯥꯏꯕ? ꯈꯝꯕꯤ ꯃꯈ꯭ꯋꯥꯡ ꯃꯦꯠꯂꯒ ꯌꯥꯝ ꯁꯥꯎꯅ ꯍꯥꯏꯔꯛꯏ꯫ ꯍꯩ ꯈꯣꯝꯕꯤ, ꯅꯪꯅ ꯄ꯭ꯔꯞ ꯄ꯭ꯔꯞ ꯂꯥꯛꯂꯒꯅꯦ, ꯑꯩ ꯑꯄ ꯁꯥꯏꯗꯤ ꯀꯔꯤꯒꯤꯅꯣ ꯍꯥ? ꯍꯣꯏ ꯏꯕꯦꯝꯃ, ꯅꯪꯒꯤ ꯅꯁꯨꯃꯥꯡ ꯍꯥꯟꯅ ꯁꯤꯠꯂꯨꯀꯣ, ꯃꯤꯒꯤꯗ ꯂꯥꯝꯁꯤꯜꯂꯛꯀꯅꯨ꯫ ꯀꯔꯤ ꯊꯣꯛꯑꯦꯅ ꯇꯧꯖꯁꯦ ꯍꯥꯏꯅꯣꯅꯦ? ꯑꯩꯅ ꯑꯩꯒꯤ ꯏꯃꯨꯡꯗ ꯇꯧꯅꯤꯡꯕ ꯇꯧꯕꯗ ꯅꯪꯅ ꯊꯤꯡꯕꯒꯤ ꯀꯔꯤ ꯅꯇꯤꯛ ꯂꯩꯒꯦ? ꯌꯥꯝ ꯑꯐꯕ ꯁꯥꯕꯤꯔꯅꯨ꯫ ꯅꯒꯨꯟ ꯃꯨꯟꯅ ꯈꯪꯕ ꯖꯥꯠ꯫ ꯆꯠꯂꯨ, ꯅꯌꯨꯝꯗ ꯊꯨꯅ ꯆꯠꯂꯨ꯫ ꯁ꯭ꯋꯥꯏꯗꯅꯦ ꯀ꯭ꯋꯥꯛ ꯁꯥꯗꯨꯅ ꯈꯣꯡꯕꯤꯔꯅꯨ꯫ ꯇꯥꯖꯅꯤꯡꯗ꯭ꯔꯦ, ꯇꯥꯖꯅꯤꯡꯗ꯭ꯔꯦ꯫ ꯍꯣꯏ ꯏꯆꯦ ꯑꯐꯕꯤ, ꯑꯩꯗꯤ ꯏꯆꯦꯗꯧꯅ ꯇꯧꯖꯗꯕꯗꯣ꯫ ꯑꯩꯒꯤ ꯌꯨꯝꯕꯥꯟꯗꯤ ꯊꯛ ꯈꯥ ꯅꯥꯏꯕ ꯌꯨꯝꯕꯥꯟꯅꯤ꯫ ꯏꯆꯥ ꯏꯃꯧ ꯂꯣꯏꯅ ꯐꯩ꯫ ꯃꯃꯥ ꯑꯩꯅ ꯍꯥꯏꯕꯗ ꯏꯟꯗꯕ ꯑꯃꯠꯇ ꯂꯩꯇꯦ ꯍꯥꯏꯖꯔꯤꯕ꯫ ꯏꯆꯦꯁꯨ ꯈꯔ ꯃꯈꯩꯗꯤ ꯈꯪꯂꯝꯒꯗ꯭ꯔꯥ ꯈꯟꯖꯩ꯫ ꯏꯆꯥ ꯏꯃꯧꯕꯨ ꯃꯤꯃꯥꯡꯗ ꯑꯁꯨꯝꯅꯁꯨ ꯇꯧꯕꯤꯒꯅꯨ꯫ ꯐꯖꯔꯤꯕ꯭ꯔꯣ ꯁꯤꯕꯣ? ꯏꯆꯦꯁꯨ ꯈꯜꯂꯒ ꯑꯃꯨꯛꯇ ꯌꯦꯡꯕꯤꯌꯨ꯫ ꯅꯃꯧ ꯉꯥꯟꯊꯣꯏꯁꯦ ꯏꯆꯦ ꯑꯣꯏꯔꯝꯂꯕꯗꯤ ꯏꯆꯦꯅ ꯉꯁꯤ ꯅꯃꯧ ꯑꯁꯤ ꯇꯧꯔꯤꯕꯁꯦ ꯇꯧꯔꯝꯕ ꯊꯣꯛꯂꯕꯗꯤ ꯏꯆꯦꯒꯤ ꯊꯃꯣꯏꯗ ꯀꯔꯤ ꯐꯥꯎꯒꯅꯤ? ꯇꯧꯅꯨ, ꯇꯧꯅꯨ, ꯏꯆꯦ꯫ ꯌꯨꯝ ꯄꯥꯜꯂꯕ ꯅꯨꯄꯤ ꯑꯃꯠꯇꯅ ꯃꯃꯤꯠꯇ ꯃꯆꯥ ꯎꯅꯤꯡꯗꯕ ꯀꯅꯥꯁꯨ ꯂꯩꯔꯝꯂꯣꯏ꯫ ꯑꯁꯨꯛ ꯋꯥꯅ ꯆꯩꯅꯥ ꯈꯥꯡꯂꯤꯕꯤ ꯅꯃꯧ ꯑꯁꯤꯕꯨ ꯅꯨꯡꯁꯤꯕꯤꯒꯦ ꯂꯩꯇ꯭ꯔꯗꯅ ꯏꯆꯦꯅ ꯇꯥꯊꯤ ꯇꯥꯑꯣꯏꯅ ꯇꯧꯕꯤꯔꯤꯕꯅꯤꯅꯦ꯫ ꯏꯆꯦꯁꯨ ꯃꯃꯥꯅꯤ, ꯈꯖꯤꯛ ꯋꯥꯈꯜ ꯇꯥꯕꯤꯌꯨ꯫ ꯏꯅꯥꯎ ꯑꯐꯕꯤ, ꯌꯥꯔꯦ, ꯌꯥꯔꯦ, ꯌꯧꯕꯤꯔꯣ꯫ ꯃꯁꯤ ꯑꯩꯒꯤ ꯏꯃꯨꯡ ꯃꯅꯨꯡꯒꯤ ꯋꯥꯅꯤ, ꯅꯪꯅ ꯈꯪꯒꯗꯕ ꯅꯠꯇꯦ ꯀꯣ, ꯅꯪꯅ ꯈꯪꯕ ꯅꯠꯇꯦ꯫ ꯐꯖꯅ ꯍꯥꯏꯔꯤꯉꯩꯁꯤꯗꯅꯦ ꯅꯪ ꯆꯠꯍꯧ, ꯅꯠꯇ꯭ꯔꯕꯗꯤ ꯑꯊꯤꯕ ꯋꯥꯍꯩ ꯍꯥꯏꯔꯛꯄꯁꯨ ꯌꯥꯏ꯫ ꯑꯁꯨꯝꯅ ꯑꯋꯥꯏ ꯑꯈꯨꯝ ꯇꯧꯅꯔꯤꯉꯩ ꯉꯥꯟꯕ ꯃꯌꯨꯝꯗ ꯍꯜꯂꯛꯂꯤ꯫ ꯃꯍꯥꯛꯅ ꯃꯌꯨꯝ ꯆꯪꯂꯛꯄꯗ ꯑꯣꯏꯔꯝꯂꯤꯕ ꯐꯤꯕꯝ ꯑꯁꯤꯗ ꯃꯍꯥꯛ ꯆꯞ ꯂꯦꯞꯇꯨꯅ ꯌꯦꯡꯂꯒ ꯂꯩꯈ꯭ꯔꯦ꯫ ꯃꯃꯥ ꯈꯝꯕꯤ ꯃꯆꯥꯅꯨꯄꯥ ꯍꯜꯂꯛꯄ ꯎꯕꯗ ꯃꯍꯥꯛ ꯏꯃꯨꯡꯗ ꯄ꯭ꯔꯕꯞ ꯆꯪꯈ꯭ꯔꯦ꯫ ꯏꯗꯣꯝꯆꯥ, ꯀꯔꯤ ꯇꯧꯕ ꯌꯥꯎꯔꯕꯒꯦ? ꯏꯃꯥꯒ ꯂꯥꯎꯅꯔꯝꯂꯤꯕꯁꯤꯕꯣ? ꯅꯆꯥꯗ ꯃꯌꯦꯛ ꯁꯦꯡꯅ ꯑꯝꯇ ꯍꯥꯏꯕꯤꯌꯨ꯫ ꯉꯥꯟꯕ, ꯅꯪ ꯂꯥꯛꯄ ꯌꯥꯝꯅ ꯐꯔꯦ꯫ ꯏꯕꯨꯡꯉꯣ, ꯅꯈꯣꯏ ꯅꯃꯥꯁꯦ ꯉꯥꯎꯔꯦꯅꯦ꯫ ꯌꯦꯡꯉꯨ, ꯉꯥꯟꯊꯣꯏꯁꯦ ꯃꯄꯥꯝ ꯆꯠꯂꯨ ꯍꯥꯏꯗꯅ ꯇꯧꯔꯝꯂꯤꯕꯁꯤꯅꯤꯗꯅ꯫ ꯃꯁꯤꯕꯨ ꯍꯧꯅꯔꯤꯕ꯭ꯔꯥ ꯍꯥꯏꯕ? ꯉꯁꯥꯏꯁꯨꯅꯦ, ꯅꯅꯦꯝꯕꯣꯛꯇꯣ ꯂꯥꯛꯑꯝꯕꯅꯤ꯫ ꯑꯗꯨꯗꯁꯨ ꯃꯥꯅ ꯃꯤꯑꯣꯏꯕꯒꯤ ꯋꯥꯉꯥꯡ ꯅꯠꯇꯦ, ꯅꯃꯥꯅ ꯉꯥꯡꯂꯤꯕ꯫ ꯉꯥꯟꯊꯣꯏꯒꯤ ꯃꯃꯥꯗꯨꯁꯨꯅꯦ, ꯌꯥꯝ ꯁꯥꯎꯅ ꯆꯠꯈꯤꯕ ꯑꯩꯅ ꯎꯍꯧꯔꯤꯕꯅꯤ꯫ ꯏꯗꯣꯝꯆꯥꯁꯨ ꯇꯥꯕ ꯉꯝꯂꯛꯇ꯭ꯔꯗꯨꯅ ꯂꯥꯛꯂꯝꯂꯤꯕꯅꯤ꯫ ꯑꯍꯜ ꯊꯪꯗ ꯏꯉꯥꯎ ꯉꯥꯎꯁꯤꯟꯅꯔꯗꯅ꯫ ꯐꯔꯦ, ꯏꯗꯣꯝꯆꯥꯁꯨ ꯆꯠꯂꯒꯦ꯫ ꯅꯪ ꯍꯜꯂꯛꯂꯕꯅꯤꯅ꯫ ꯑꯗꯣ ꯅꯃꯥꯁꯦ ꯄꯨꯜꯂꯒ ꯊꯝꯃꯨꯀꯣ꯫ ꯑꯁꯤ ꯍꯥꯏꯔꯝꯂꯒ ꯌꯥꯝ ꯅꯨꯡꯉꯥꯏꯇ ꯆꯠꯈ꯭ꯔꯦ ꯉꯥꯟꯕ꯫ ꯃꯁꯥꯗꯣ ꯁꯥꯎꯅꯤꯡꯕꯅ ꯄꯥꯟꯗꯣꯝ ꯂꯣꯝꯂꯦ꯫ ꯃꯁꯥ ꯄꯨꯝꯕ ꯃꯔꯤ ꯊꯣꯛꯅ ꯆꯥꯛꯂꯦ꯫ ꯉꯥꯟꯕ ꯍꯤꯛ ꯍꯤꯛ ꯀꯞꯇꯨꯅ ꯂꯩꯔꯤꯕꯤ ꯃꯥꯒꯤ ꯂꯣꯏꯅꯕꯤꯕꯨ ꯅꯨꯡꯁꯤꯅ ꯌꯦꯡꯖꯩ꯫ ꯃꯍꯥꯛꯁꯨ ꯉꯥꯟꯊꯣꯏꯒꯤ ꯃꯇꯧ ꯌꯦꯡꯕ ꯉꯝꯗ꯭ꯔꯦ꯫ "ꯏꯆꯦ, ꯍꯧꯒꯠꯂꯣ ꯕꯦꯝꯃ꯫ ꯑꯩ ꯂꯥꯛꯂꯦꯗꯅ, ꯀꯞꯀꯅꯨ꯫ ꯄꯤꯗꯨ ꯇꯩꯊꯣꯛꯑꯣ꯫ ꯑꯩ ꯌꯦꯡꯕ ꯉꯝꯗ꯭ꯔꯦ꯫ ꯏꯃꯨꯡꯗ ꯆꯪꯂꯝꯃꯨ, ꯑꯗꯨꯒ ꯑꯩꯈꯣꯏꯅꯤꯒꯤ ꯄꯣꯠ ꯆꯩ ꯈꯔ ꯌꯣꯝꯁꯤꯜꯂꯨ꯫ ꯉꯁꯤꯗꯒꯤ ꯑꯩ ꯌꯨꯝ ꯑꯁꯤ ꯂꯩꯔꯔꯣꯏ꯫ ꯆꯠꯂꯣ, ꯊꯨꯅ ꯇꯧ꯫" "ꯃꯈꯣꯏ ꯇꯥꯆꯧ ꯀꯥꯏꯗ ꯆꯠꯀꯗꯧꯔꯤꯕꯅꯣ?" "ꯋꯥ ꯃꯈꯥ ꯑꯃꯨꯛ ꯇꯥꯔꯅꯨ꯫ ꯆꯠꯂꯣ, ꯑꯩꯅ ꯍꯥꯏꯕꯁꯤ ꯅꯍꯥꯛꯅ ꯇꯧ꯫" ꯑꯁꯤ ꯍꯥꯏꯔꯝꯂꯒ ꯃꯃꯥꯒꯤ ꯀꯥ ꯇꯝꯅ ꯄ꯭ꯔꯕꯞ ꯆꯪꯁꯤꯟꯈ꯭ꯔꯦ ꯉꯥꯟꯕ꯫ "ꯏꯃꯥ, ꯉꯁꯤꯗꯤ ꯏꯃꯥꯗ ꯅꯆꯥ ꯈꯔ ꯄꯦꯟꯗꯦ꯫ ꯏꯃꯥꯅ ꯉꯁꯤ ꯇꯧꯕꯤꯔꯝꯂꯤꯕꯁꯤꯕꯨ ꯀꯔꯤꯅꯣ? ꯃꯁꯤꯕꯨ ꯃꯃꯥ ꯑꯃ ꯑꯣꯏꯕꯒꯤ ꯂꯤꯆꯠꯂꯣ? ꯐꯔꯦ, ꯏꯃꯥꯅ ꯅꯃꯧ ꯑꯁꯦ ꯑꯁꯤ ꯌꯧꯅ ꯄꯥꯝꯗ꯭ꯔꯕꯅꯤꯅ ꯍꯧꯖꯤꯛꯃꯛ ꯑꯩ ꯌꯨꯝ ꯊꯥꯗꯣꯛꯆꯔꯒꯦ꯫ ꯏꯃꯥ ꯅꯨꯡꯉꯥꯏꯅ ꯌꯨꯝ ꯑꯁꯤ ꯂꯩꯕꯤꯍꯧꯔꯣ꯫ ꯑꯩꯗꯤ ꯅꯃꯧ ꯑꯁꯤ ꯀꯥꯏꯅꯕ ꯉꯝꯂꯣꯏ꯫ ꯃꯁꯤꯅ ꯄꯨꯝꯅꯃꯛꯀꯤ ꯌꯥꯏꯐꯕ ꯍꯥꯏꯕꯗꯣ ꯑꯣꯏꯔꯒꯅꯤ ꯈꯜꯂꯤ, ꯏꯃꯥ꯫" "ꯏꯃꯥ ꯏꯄꯦꯝꯃ, ꯏꯃꯥ ꯏꯄꯦꯝꯃ, ꯅꯪꯁꯦ ꯑꯩꯒꯤ ꯏꯆꯥꯅꯤꯀꯣ꯫ ꯅꯪꯕꯨ ꯍꯦꯛ ꯄꯣꯛꯂꯤꯕ ꯅꯃꯥ ꯑꯩꯉꯣꯟꯗꯒꯤ ꯅꯨꯄꯤ ꯃꯤꯁꯤ ꯍꯦꯜꯂꯕꯀꯣ꯫ ꯏꯃꯥꯒꯤ ꯕꯨꯡꯉꯣ, ꯅꯪꯁꯦ ꯅꯃꯥ ꯑꯩꯕꯨꯗꯤ ꯃꯤꯅꯨꯡꯁꯤ ꯃꯆꯦꯠ ꯑꯃ ꯐꯥꯎꯕ ꯏꯆꯥꯒꯤ ꯊꯃꯣꯏꯗ ꯂꯩꯇ꯭ꯔꯕ ꯑꯣꯏꯔꯦꯀꯣ꯫ ꯅꯇꯨꯁꯤꯗ ꯈꯔ ꯉꯥꯡꯂꯨꯕꯒꯤ꯫ ꯐꯔꯦ, ꯅꯃꯥ ꯑꯩꯗꯤ ꯐꯠꯇꯕꯤꯅꯦ, ꯐꯠꯇꯕꯤ꯫ ꯑꯗꯨꯅꯅꯦ, ꯅꯈꯣꯏꯒꯤ ꯑꯅꯤꯡ ꯑꯄꯥꯝꯕꯗ ꯏꯃꯥ ꯌꯦꯠꯂꯔꯣꯏꯀꯣ, ꯌꯦꯠꯂꯔꯣꯏ꯫ ꯅꯆꯥ ꯑꯩꯅ ꯐꯠꯇꯕꯗꯒꯤ ꯏꯃꯥꯒꯤ ꯅꯤꯡꯕ ꯊꯨꯡꯍꯟꯕ ꯉꯝꯗ꯭ꯔꯦ꯫ ꯑꯗꯨꯅ ꯑꯩ ꯃꯐꯝ ꯑꯃꯗ ꯂꯩꯈ꯭ꯔꯒꯦ꯫ ꯑꯗꯨꯒ ꯑꯃꯅ, ꯑꯩꯗꯤ ꯅꯃꯧ ꯅꯨꯄꯤ ꯑꯁꯦ ꯃꯥ ꯂꯩꯅ ꯂꯩꯅ ꯑꯇꯣꯞꯄ ꯅꯨꯄꯤ ꯑꯃ ꯊꯤꯕ ꯑꯩ ꯄꯥꯝꯖꯗꯦ꯫ ꯅꯆꯥꯒꯤ ꯄꯨꯟꯁꯤꯅ ꯍꯤꯡꯂꯤꯉꯩ ꯃꯗꯣ ꯑꯣꯏꯊꯣꯛꯂꯔꯣꯏ꯫ ꯃꯔꯝꯁꯤ ꯂꯩꯕꯅ ꯑꯩ ꯍꯧꯖꯤꯛꯃꯛ ꯆꯠꯆꯈ꯭ꯔꯒꯦ꯫ ꯏꯃꯥ, ꯅꯆꯥꯕꯨ ꯋꯥꯔꯧꯕꯤꯒꯅꯨ꯫ ꯑꯁꯤ ꯍꯥꯏꯔꯝꯂꯒ ꯇꯨꯃꯤꯟ ꯊꯣꯛꯈ꯭ꯔꯦ ꯈꯝꯕꯤ꯫ ꯃꯆꯥꯕꯨꯗꯤ ꯅꯨꯡꯁꯤ, ꯑꯗꯨꯕꯨ ꯃꯃꯧ ꯅꯨꯄꯤ ꯑꯁꯤꯕꯨꯗꯤ ꯃꯤꯅꯨꯡꯁꯤ ꯃꯆꯦꯠ ꯑꯃꯗ ꯄꯣꯛꯄ ꯂꯩꯇꯦ ꯃꯍꯥꯛ꯫ ꯃꯃꯧ ꯑꯁꯤꯕꯨ ꯃꯥ ꯌꯥꯝ ꯄꯥꯝꯈꯤꯗꯦ꯫ ꯉꯥꯟꯊꯣꯏꯅ ꯌꯨꯝ ꯑꯁꯤ ꯂꯥꯛꯄꯗꯁꯨ ꯈꯝꯕꯤ ꯇꯨꯃꯤꯟ ꯎꯪꯗꯨꯅ ꯐꯝꯂꯒ ꯂꯩꯍꯧꯏ꯫ ꯈꯥꯝꯂꯨꯞꯁꯨ ꯇꯧꯔꯨꯗꯦ ꯃꯍꯥꯛ꯫ ꯉꯥꯟꯕ ꯅꯨꯃꯤꯗꯥꯡ ꯑꯁꯤꯗ ꯇꯨꯃꯤꯟ ꯃꯇꯩ ꯃꯅꯥꯎ ꯑꯗꯨ ꯊꯣꯔꯛꯇꯨꯅ ꯊꯣꯡꯒꯥꯜ ꯇꯝꯅ ꯆꯠꯈ꯭ꯔꯦ꯫ ꯉꯥꯟꯊꯣꯏ ꯃꯄꯨꯔꯣꯏꯕꯗ ꯆꯠꯇꯅꯕ ꯐꯅ ꯀꯟꯅ ꯍꯥꯏꯖꯔꯕꯁꯨ ꯉꯥꯟꯕ ꯃꯍꯥꯛꯅ ꯇꯥꯕ ꯀꯧꯕ ꯃꯔꯩꯗ꯭ꯔꯦ꯫ ꯑꯗꯨ ꯃꯍꯥꯛꯁꯨ ꯃꯃꯥꯕꯨꯗꯤ ꯅꯨꯡꯁꯤꯔꯤꯕꯅꯤ, ꯑꯗꯨꯕꯨ ꯃꯍꯥꯛ ꯃꯃꯥꯕꯨ ꯌꯥꯝ ꯋꯥꯔꯧꯈ꯭ꯔꯦ ꯃꯊꯃꯣꯏꯗ꯫ ꯑꯌꯨꯛꯀꯤ ꯃꯇꯝꯅꯤ, ꯈꯝꯕꯤ ꯑꯃꯥꯏꯕ ꯈꯣꯡꯅꯦꯝꯒꯤ ꯅꯥꯛꯇ ꯑꯃꯨꯛꯁꯨ ꯂꯥꯛꯂꯤ, ꯑꯗꯨꯒ ꯃꯈꯣꯏ ꯑꯅꯤ ꯋꯥ ꯇꯥꯅꯔꯤ꯫ ꯑꯣꯖꯥ ꯃꯥꯏꯕ, ꯑꯩꯁꯨ ꯋꯥꯈꯜꯁꯦ ꯐꯥꯊꯕ ꯉꯝꯍꯧꯗ꯭ꯔꯦ꯫ ꯑꯗꯨꯕꯨ ꯑꯣꯖꯥ, ꯍꯧꯖꯤꯛ ꯏꯆꯥ ꯅꯨꯄꯥꯁꯦ ꯌꯨꯝꯗ ꯀꯧꯕ ꯌꯥꯔꯣꯏꯗ꯭ꯔꯥ? ꯏꯆꯥꯗꯨꯅꯕꯨ ꯌꯨꯝꯗ ꯍꯦꯛ ꯂꯥꯛꯂꯕ ꯑꯃꯨꯛ ꯍꯟꯅ ꯆꯠꯇꯅꯕꯅꯦ ꯊꯕꯛ ꯇꯧꯕꯤꯌꯨꯀꯣ꯫ ꯑꯣꯖꯥꯅꯅꯦ ꯃꯁꯤꯒꯤ ꯊꯕꯛ ꯑꯁꯦ ꯃꯍꯩ ꯌꯥꯜꯍꯟꯕꯤꯔꯕꯗꯤ ꯑꯣꯖꯥ, ꯅꯆꯜꯅꯦ ꯁꯦꯜ ꯍꯩꯊꯖꯒꯦ꯫ ꯁꯦꯜ ꯀꯌꯥꯅꯣ ꯑꯣꯖꯥꯅ ꯄꯤꯌꯨ ꯍꯥꯏꯕꯗꯣ ꯅꯆꯜ ꯄꯤꯖꯒꯦ꯫ ꯐꯔꯦ ꯏꯕꯦꯝꯃ, ꯁꯨꯝꯗꯧꯔꯁꯤ꯫ ꯉꯁꯤ ꯂꯥꯏ ꯑꯃ ꯑꯩꯅ ꯌꯨꯝꯁꯤꯗ ꯈꯨꯔꯨꯝꯂꯒꯦ ꯀꯣ, ꯑꯗꯨꯒ ꯅꯆꯥꯒꯤ ꯊꯋꯥꯏ ꯃꯤ ꯀꯧꯗꯨꯅ ꯐꯥꯖꯤꯜꯂꯒ ꯆꯐꯨ ꯑꯍꯤꯡꯕ ꯑꯃꯗ ꯍꯥꯞꯆꯤꯜꯂꯒ ꯊꯝꯕꯤꯔꯝꯂꯒꯦ꯫ ꯃꯗꯨ ꯅꯍꯥꯛꯅ ꯂꯧꯕ ꯂꯥꯛꯎꯀꯣ, ꯑꯗꯨꯒ ꯅꯆꯥꯅꯨꯄꯥꯗꯣ ꯆꯌꯣꯜ ꯑꯃꯒꯤ ꯃꯅꯨꯡꯗ ꯃꯈꯣꯡ ꯅꯧꯊꯣꯡꯅ ꯅꯌꯨꯝ ꯑꯗꯨ ꯂꯥꯛꯂꯗꯧꯅꯤ꯫ ꯑꯗꯣ ꯍꯧꯖꯤꯛꯀꯤ ꯂꯥꯏ ꯈꯨꯔꯨꯝꯕꯗ ꯆꯪꯕ ꯄꯣꯠ ꯆꯩ ꯈꯔ ꯂꯩꯅꯅꯕ ꯁꯦꯜ ꯈꯔ ꯍꯦꯛ ꯄꯤꯔꯝꯂꯣ, ꯑꯩꯅ ꯊꯣꯛꯄ ꯁꯤꯜꯂꯒꯦ꯫ ꯍꯣꯏ ꯑꯣꯖꯥ ꯑꯃꯥꯏꯕ, ꯑꯗꯨꯝꯅ ꯇꯧꯕꯤꯔꯣ, ꯁꯣꯏꯍꯟꯕꯗꯤ ꯌꯥꯗꯦꯀꯣ ꯑꯣꯖꯥ꯫ ꯑꯗꯨꯗꯤ ꯁꯦꯜ ꯑꯁꯦ ꯑꯃꯨꯛꯇ ꯂꯧꯁꯤꯟꯕꯤꯌꯨꯗꯣ꯫ ꯌꯥꯝ ꯐꯔꯦ, ꯃꯁꯤꯅ ꯐꯅꯕ ꯂꯣꯏꯅ ꯁꯤꯜꯂꯒꯦꯀꯣ꯫ ꯁꯣꯏꯔꯣꯏꯗ, ꯁꯣꯏꯔꯣꯏꯗ꯫ ꯑꯃꯥꯏꯕ ꯈꯣꯡꯅꯦꯝ ꯑꯩꯅ ꯇꯧꯕ ꯊꯕꯛꯄꯨ ꯁꯣꯏ ꯍꯥꯏꯕ꯭ꯔꯗ? ꯑꯗꯨꯗꯤ ꯑꯣꯖꯥ, ꯅꯆꯜ ꯑꯃꯨꯛ ꯌꯧꯖꯔꯒꯦ, ꯌꯥꯝ ꯅꯨꯡꯉꯥꯏꯖꯔꯦ꯫ ꯍꯣꯏ, ꯍꯣꯏ, ꯏꯕꯦꯝꯃ, ꯌꯧꯔꯣꯀꯣ ꯑꯗꯨꯗꯤ꯫ ꯈꯝꯕꯤ ꯌꯥꯝ ꯍꯔꯥꯎꯅ ꯆꯠꯈ꯭ꯔꯦ꯫ ꯇꯁ, ꯀꯝꯗꯧꯏ? ꯁꯤꯅꯤꯗꯅ ꯄꯨꯟꯁꯤꯔꯣꯜ ꯍꯥꯏꯕꯗꯣ꯫ ꯁꯦꯜ ꯃꯌꯥꯝꯁꯤꯗꯤ ꯍꯟꯗꯛꯀꯤ ꯃꯇꯥꯡ ꯑꯁꯤꯗ ꯑꯩ ꯅꯨꯡꯉꯥꯏꯍꯧꯗ꯭ꯔꯕꯗꯤ ꯄꯨꯟꯁꯤꯒꯤ ꯅꯨꯡꯉꯥꯏꯔꯔꯣꯏ꯫ ꯃꯁꯤꯒꯤ ꯅꯨꯄꯤ ꯑꯁꯤꯒꯨꯝꯕꯁꯤ ꯈꯔ ꯇꯣꯏꯅ ꯂꯥꯛꯂꯕꯗꯤ ꯐꯅꯤꯗ ꯑꯣꯟꯊꯣꯛꯅ꯫ ꯑꯁꯨꯝꯅ ꯃꯇꯝ ꯀꯌꯥ ꯍꯧꯈ꯭ꯔꯦ꯫ ꯈꯝꯕꯤ ꯑꯃꯥꯏꯕ ꯈꯣꯡꯅꯦꯝꯗ ꯁꯦꯜ ꯄꯤꯕ ꯂꯦꯞꯇꯦ꯫ ꯈꯣꯡꯅꯦꯝꯅ ꯉꯥꯟꯊꯣꯏꯒꯤ ꯃꯃꯥ ꯔꯥꯁꯤꯅ ꯃꯍꯥꯛꯀꯤ ꯃꯍꯩ ꯄꯨꯝꯕ ꯀꯛꯈꯤꯗꯨꯅ ꯊꯕꯛ ꯃꯥꯏ ꯄꯥꯛꯇꯕꯅꯤ ꯍꯥꯏꯖꯤꯟꯗꯨꯅ ꯁꯦꯜ ꯂꯧꯊꯣꯛꯄ ꯂꯦꯞꯇꯦ꯫ ꯈꯝꯕꯤ ꯃꯍꯥꯛꯀꯤ ꯂꯩꯖꯕ ꯁꯅꯥ ꯂꯨꯄꯥ ꯀꯥꯏꯗꯨꯅ ꯌꯦꯡꯉꯛꯄꯅ ꯍꯧꯖꯤꯛꯇꯤ ꯃꯍꯥꯛꯀꯤ ꯃꯈꯨꯠꯇ ꯁꯦꯜ ꯑꯃ ꯐꯥꯎꯕ ꯂꯩꯔꯛꯇ꯭ꯔꯤ꯫ ꯆꯥꯅꯕꯁꯨ ꯂꯩꯁꯤꯜꯂꯛꯇ꯭ꯔꯤ꯫ ꯑꯃꯥꯏꯕꯒ ꯁꯪꯒ ꯇꯧꯔꯨꯕꯗꯒꯤ ꯃꯍꯥꯛ ꯍꯧꯖꯤꯛꯇꯤ ꯑꯋꯥꯐꯝꯗ ꯃꯇꯥꯕ ꯍꯥꯏꯕꯗꯨ ꯑꯣꯏꯔꯦ꯫ ꯅꯣꯡꯃꯒꯤ ꯆꯔꯥ ꯑꯅꯤ ꯁꯨꯅ ꯆꯥꯕ ꯐꯥꯎꯕ ꯐꯪꯖꯤꯜꯂꯛꯇ꯭ꯔꯦ꯫ ꯌꯥꯝ ꯋꯥꯅ ꯍꯤꯡꯂꯤ ꯈꯝꯕꯤ꯫ ꯑꯔꯣꯏꯕ ꯑꯣꯏꯅ ꯑꯃꯥꯏꯕ ꯈꯣꯡꯅꯦꯝꯕꯨ ꯎꯅꯕ ꯂꯥꯛꯂꯤ꯫ ꯑꯗꯨꯕꯨ ꯑꯃꯥꯏꯕ ꯈꯣꯡꯅꯦꯝꯒꯤ ꯌꯨꯝ ꯑꯗꯨ ꯂꯣꯟꯗꯨꯅ ꯀꯅꯥꯝꯇ ꯂꯩꯔꯝꯗ꯭ꯔꯦ꯫ ꯈꯝꯕꯤ ꯋꯥꯈꯜ ꯌꯥꯝ ꯅꯨꯡꯉꯥꯏꯇ ꯂꯝꯕꯤꯗ ꯇꯨꯃꯤꯟ ꯆꯠꯂꯤ꯫ ꯇꯣꯂꯦꯟ ꯈꯝꯕꯤ ꯎꯕꯗ ꯀꯧꯔꯛꯏ, "ꯏꯇꯩꯃ ꯈꯝꯕꯤ ꯅꯠꯇꯕ꯭ꯔꯣ?" "ꯍꯩꯃꯥ, ꯇꯣꯂꯦꯟ, ꯏꯅꯥꯎ ꯑꯣꯏꯔꯦ꯫ ꯃꯥꯅꯤ, ꯅꯇꯩꯃ ꯈꯝꯕꯤꯅꯤꯅꯦ꯫ ꯏꯅꯥꯎꯗꯤ ꯎꯗꯕ ꯌꯥꯝ ꯀꯨꯏꯔꯦ꯫ ꯅꯪꯕꯨ ꯌꯨꯝ ꯍꯣꯡꯈ꯭ꯔꯦ ꯍꯥꯏꯅ ꯇꯥꯏ꯫ ꯀꯗꯥꯏꯗ ꯂꯩꯔꯤꯒꯦ ꯍꯧꯖꯤꯛꯄꯣ?" "ꯏꯇꯩꯃ, ꯑꯩ ꯈꯨꯜ ꯑꯁꯤ ꯂꯩꯕ ꯀꯨꯏꯔꯦꯗ꯫ ꯏꯇꯩꯃꯕꯨ ꯀꯅꯥ ꯊꯤꯔꯛꯄꯅꯣ? ꯃꯐꯝ ꯑꯁꯤꯗ ꯃꯔꯤ ꯃꯇꯥ ꯂꯩꯕꯤꯕ꯭ꯔꯥ?" ꯈꯝꯕꯤ ꯌꯥꯝ ꯏꯀꯥꯏꯅ ꯃꯥꯁꯨ ꯈꯪꯗ ꯁꯥꯗꯨꯅ ꯍꯪꯁꯤꯟꯅꯩ꯫ "ꯑꯇꯩꯒꯤ ꯅꯠꯇꯦꯗ, ꯃꯔꯤ ꯃꯇꯥꯒ ꯂꯩꯇꯦꯗ꯫ ꯃꯥꯏꯀꯩ ꯑꯁꯣꯝꯗ ꯑꯃꯥꯏꯕ ꯈꯣꯡꯅꯦꯝ ꯑꯃꯗꯅ ꯌꯥꯝꯅ ꯍꯩꯕ ꯑꯃꯥꯏꯕ ꯑꯃ ꯂꯩ ꯍꯥꯏꯅ ꯇꯥꯏ꯫ ꯑꯗꯨꯗ ꯏꯃꯨꯡꯒꯤ ꯁꯅꯥꯃꯍꯤ ꯑꯃꯨꯛꯇꯪ ꯈꯨꯔꯨꯝꯍꯟꯁꯤꯔꯥ ꯍꯥꯏꯗꯅ ꯊꯤꯔꯛꯄꯅꯤ꯫ ꯅꯪꯕꯨ ꯈꯪꯕ꯭ꯔꯣ ꯃꯈꯣꯏꯒꯤ ꯌꯨꯝꯕꯣ?" "ꯏꯇꯩꯃ, ꯀꯗꯥꯏꯗꯒꯤ ꯑꯍꯩꯕ ꯑꯃꯥꯏꯕꯅꯣ? ꯃꯍꯥꯛ ꯈꯗ꯭ꯔꯛꯀꯤ ꯃꯤꯅꯤꯀꯣ, ꯊꯥꯖꯕꯤꯔꯨꯅꯨ꯫ ꯃꯤꯅ ꯍꯥꯏꯕ ꯊꯥꯖꯔꯨꯅꯨ꯫ ꯃꯤꯌꯥꯝꯅ ꯎꯠ ꯆꯥꯏꯔꯒ ꯌꯥꯝꯅ ꯍꯩꯕ ꯑꯃꯥꯏꯕꯅꯤ ꯃꯥꯅ ꯁꯥꯔꯤꯁꯦ꯫ ꯃꯍꯥꯛꯅꯅꯦ, ꯁꯦꯜ ꯂꯧꯊꯣꯛꯄꯤꯕ ꯉꯥꯛꯇꯅꯤ꯫ ꯃꯍꯥꯛ ꯃꯆꯤꯟ ꯊꯤꯈ꯭ꯔꯕ, ꯎꯠ ꯄꯥꯠ ꯌꯥꯝꯅ ꯍꯩꯕ, ꯃꯤꯕꯨ ꯂꯥꯏꯅ ꯁꯨꯝꯕ ꯉꯝꯕ ꯃꯤꯅꯤꯀꯣ ꯃꯍꯥꯛꯇꯣ꯫ ꯃꯇꯝ ꯈꯔꯒꯤ ꯃꯃꯥꯡꯗꯁꯨ ꯅꯨꯄꯤ ꯑꯃ ꯃꯁꯥ ꯃꯊꯟꯇ ꯁꯤꯖꯈ꯭ꯔꯕꯅꯤ꯫ ꯃꯥꯅ ꯁꯦꯜ ꯃꯌꯥꯝ ꯂꯧꯊꯣꯛꯄꯤꯕꯗꯒꯤ ꯅꯨꯄꯤꯗꯣ ꯃꯤꯒꯤ ꯃꯔꯜ ꯌꯥꯝ ꯇꯣꯟꯕꯗꯒꯤ ꯁꯤꯈꯤꯕꯅꯤ ꯍꯥꯏꯅꯅꯦ, ꯏꯇꯩꯃ, ꯑꯩ ꯇꯥꯈꯤ꯫" ꯈꯝꯕꯤ ꯃꯁꯥꯗꯣ ꯁ꯭ꯋꯥꯏ ꯂꯥꯎꯈꯤꯕ ꯈꯪꯍꯧꯗ꯭ꯔꯦ꯫ ꯃꯍꯥꯛ ꯃꯁꯥꯗꯨ ꯅꯤꯡꯉꯝꯗꯕ, ꯄꯦꯟꯗꯕ, ꯁꯥꯎꯅꯤꯡꯕ ꯄꯨꯂꯞ ꯄꯨꯟꯁꯤꯟꯈ꯭ꯔꯦ꯫ ꯃꯍꯥꯛ ꯀꯞꯅꯤꯡꯕꯅꯁꯨ ꯂꯣꯏꯔꯦ, ꯑꯗꯨꯕꯨ ꯃꯍꯥꯛ ꯈꯪꯖꯤꯜꯂꯤ꯫ "ꯍꯥ, ꯏꯇꯩꯃꯗꯤ ꯃꯁꯤ ꯇꯁꯦꯡꯅ ꯈꯪꯗꯕꯅꯤꯅꯦ꯫ ꯌꯥꯝꯅ ꯃꯆꯤꯟ ꯊꯤꯕ ꯃꯤ ꯑꯣꯏꯔꯦꯀꯣ꯫ ꯐꯔꯦꯗ, ꯏꯅꯥꯎ ꯊꯦꯡꯅꯔꯝꯗ꯭ꯔꯕꯗꯤ ꯏꯇꯩꯃꯁꯨ ꯑꯋꯥꯐꯝꯗ ꯇꯥꯔꯝꯒꯅꯤꯗ꯫ ꯑꯗꯨꯗꯤ ꯇꯣꯂꯦꯟ, ꯏꯇꯩꯃꯁꯨ ꯊꯦꯡꯈ꯭ꯔꯦ꯫ ꯆꯠꯂꯒꯦꯀꯣ, ꯅꯪꯁꯨ ꯂꯩꯖꯍꯧꯔꯣ꯫ ꯐꯅꯤ ꯏꯇꯩꯃ, ꯅꯅꯥꯎ ꯁꯨꯝ ꯂꯩꯖꯍꯧꯔꯦꯀꯣ꯫" ꯈꯝꯕꯤ ꯋꯥꯈꯜꯅ ꯄꯣꯠꯂꯨꯝ ꯍꯥꯏꯕꯗꯨ ꯑꯣꯏꯗꯨꯅ ꯃꯁꯥꯗꯨ ꯅꯣꯡꯃ ꯅꯣꯡꯃꯒꯤ ꯁꯣꯟꯖꯤꯜꯂꯛꯂꯤ꯫ ꯍꯧꯖꯤꯛꯇꯤ ꯃꯍꯥꯛ ꯌꯥꯝꯅ ꯅꯤꯡꯉꯝꯗꯕ ꯍꯥꯏꯕꯗꯨ ꯑꯣꯏꯔꯦ꯫ ꯂꯥꯟꯖꯗ꯭ꯔꯕꯤ, ꯃꯔꯥꯏꯕꯛ ꯊꯤꯔꯕꯤ ꯃꯃꯧ ꯅꯨꯄꯤ ꯑꯗꯨꯕꯨ ꯅꯨꯡꯁꯤꯕ ꯐꯥꯎꯔꯛꯂꯤ꯫ ꯈꯝꯕꯤ ꯃꯍꯥꯛꯀꯤ ꯃꯤꯠꯀꯤ ꯄꯤ ꯀꯪꯕ ꯅꯥꯏꯈꯤꯗ꯭ꯔꯦ꯫ ꯆꯤꯡꯒꯤ ꯏꯁꯤꯡ ꯆꯥꯏꯕꯤꯒꯨꯝ ꯑꯇꯠ ꯑꯈꯝ ꯂꯩꯈꯤꯗ꯭ꯔꯦ꯫ ꯈꯝꯕꯤ ꯃꯥꯡꯒꯣꯜ ꯃꯁꯤꯗ ꯇꯨꯃꯤꯟ ꯇꯥꯁꯤꯟꯗꯨꯅ ꯐꯝꯂꯤ, ꯃꯆꯤꯟꯗ ꯁꯣꯜꯂꯤ ꯃꯃꯧꯕꯨ ꯀꯞꯅ ꯀꯞꯅ, "ꯏꯃꯥꯒꯤ ꯏꯕꯦꯝꯃ ꯉꯥꯟꯊꯣꯏ, ꯏꯃꯥ ꯉꯁꯤꯗꯤ ꯅꯐꯝꯗ ꯃꯥꯏꯊꯤꯔꯦ꯫ ꯃꯆꯥ ꯎꯕ ꯐꯪꯗꯕꯒꯤ ꯑꯋꯥ ꯆꯩꯅꯥ ꯀꯌꯥ ꯈꯥꯡꯂꯤꯕꯤ, ꯅꯃꯤꯠꯇꯒꯤ ꯄꯤꯔꯥꯡ ꯀꯪꯗ꯭ꯔꯕꯤ ꯏꯃꯧꯕꯨ ꯏꯃꯥꯅ ꯃꯤꯅꯨꯡꯁꯤ ꯎꯠꯄꯤꯕꯒꯤ ꯃꯍꯨꯠꯇ ꯀꯌꯥꯗ ꯑꯣꯠ ꯅꯩꯕꯤꯈꯤꯕ ꯑꯩꯁꯤꯕꯨ ꯅꯨꯄꯤꯔꯥ? ꯃꯃꯥ ꯑꯃꯅꯤ ꯍꯥꯏꯕꯗ ꯃꯇꯤꯛ ꯆꯥꯔꯤꯕ꯭ꯔꯥ? ꯑꯩꯗꯤ ꯃꯤ ꯅꯠꯇꯦ, ꯁꯥꯍꯤꯡ ꯆꯥꯕ ꯁꯥꯅꯦ, ꯁꯥ꯫ ꯏꯃꯥꯒꯤ ꯉꯥꯟꯊꯣꯏ, ꯏꯃꯥ ꯌꯥꯝ ꯂꯥꯟꯈ꯭ꯔꯦ꯫ ꯅꯈꯣꯏꯕꯨ ꯀꯗꯥꯏꯗ ꯂꯩꯕꯒꯦ? ꯏꯃꯥꯒꯤ ꯅꯥꯛꯇ ꯑꯃꯨꯛꯇꯒꯤ ꯍꯜꯂꯛꯎꯕ꯫ ꯏꯃꯥ, ꯏꯆꯥꯅꯤꯒꯤ ꯁꯛꯇꯝꯗꯣ ꯄꯦꯟꯅ ꯌꯦꯡꯖꯔꯒ ꯏꯃꯥꯒꯤ ꯑꯔꯣꯏꯕ ꯍꯥꯏꯕꯗꯣ ꯑꯣꯏꯖꯔꯒꯦ꯫" ꯈꯣꯝꯕꯤ ꯈꯝꯕꯤꯒꯤ ꯃꯅꯥꯛꯇ ꯂꯥꯛꯂꯤ꯫ "ꯏꯆꯦ, ꯅꯅꯥꯎ ꯂꯥꯛꯆꯔꯤ꯫ ꯏꯆꯦꯕꯨ ꯏꯁꯥ ꯉꯝꯗ꯭ꯔꯕ꯭ꯔꯥ? ꯃꯄꯥꯟ ꯊꯣꯛꯂꯛꯄ ꯎꯗꯕ ꯀꯨꯏꯔꯦ ꯍꯥꯏꯗꯅ ꯂꯥꯛꯆꯔꯤꯕꯅꯤ꯫ ꯏꯆꯦ, ꯀꯞꯂꯤꯕꯗꯤ ꯀꯔꯤꯒꯤꯅꯣ?" "ꯈꯣꯝꯕꯤ, ꯏꯆꯦ ꯏꯅꯥꯎꯒꯤ ꯃꯐꯝꯗ ꯌꯥꯝ ꯂꯥꯟꯈ꯭ꯔꯦꯀꯣ꯫ ꯏꯆꯦ ꯌꯥꯝ ꯅꯤꯡꯉꯝꯂꯛꯇ꯭ꯔꯦ꯫ ꯏꯃꯧꯗꯣ ꯌꯥꯝ ꯎꯅꯤꯡꯂꯦ꯫ ꯑꯩ ꯉꯁꯤꯗꯤ ꯏꯃꯧꯗꯣ ꯌꯥꯝ ꯅꯨꯡꯁꯤꯔꯛꯂꯦ꯫ ꯑꯗꯨꯕꯨ ꯅꯆꯦꯅꯅꯦ ꯎꯕ ꯐꯪꯒꯅꯤ ꯍꯥꯏꯕ ꯊꯥꯖꯗ꯭ꯔꯦ꯫" "ꯍꯥꯏ ꯍꯩꯗꯤ ꯏꯆꯦ, ꯑꯗꯨꯝꯅ ꯍꯥꯏꯕꯤꯅꯨ꯫ ꯑꯩꯅ ꯏꯆꯦꯒꯤ ꯅꯥꯛꯇ ꯂꯥꯛꯂꯤꯕꯁꯦ ꯄꯥꯎ ꯅꯨꯡꯉꯥꯏꯕ ꯑꯃ ꯇꯝꯒꯦ ꯍꯥꯏꯗꯨꯅ ꯂꯥꯛꯂꯤꯕꯅꯤ꯫ ꯑꯩ ꯉꯔꯥꯡ ꯀꯩꯊꯦꯜ ꯆꯠꯂꯨꯏꯌꯦ, ꯑꯗꯨꯗ ꯔꯥꯁꯤꯗꯣ ꯊꯦꯡꯅꯩ꯫ ꯑꯗꯨꯗ ꯃꯍꯥꯛꯅꯅꯦ, ꯏꯃꯧ ꯅꯨꯄꯤ ꯉꯥꯟꯊꯣꯏꯗꯨ ꯃꯃꯥ ꯑꯣꯏꯒꯗꯧꯔꯦ ꯍꯥꯏꯗꯅ ꯇꯝꯂꯝꯃꯤ꯫ ꯑꯩꯗꯤ ꯍꯔꯥꯎꯕꯗ ꯂꯣꯏꯈ꯭ꯔꯕꯅꯤ ꯄꯥꯎꯗꯨ ꯇꯥꯕꯗ ꯏꯆꯦ꯫" "ꯍꯥ, ꯈꯣꯝꯕꯤ, ꯑꯩꯒꯤ ꯏꯁꯨ ꯂꯥꯛꯂꯕꯀꯣ? ꯁꯥꯒꯩ ꯑꯁꯤꯒꯤ ꯃꯩꯔꯥ, ꯑꯩꯒꯤ ꯏꯁꯨ ꯂꯥꯛꯂꯕꯀꯣ? ꯑꯩ ꯌꯥꯝ ꯅꯨꯡꯉꯥꯏ, ꯅꯨꯡꯉꯥꯏꯕꯒꯤ ꯄꯟ ꯊꯦꯡꯂꯦ꯫ ꯑꯩ ꯁꯤꯔꯕꯁꯨ ꯑꯄꯦꯟꯕ ꯍꯥꯏꯕꯗꯣ ꯑꯣꯏꯔꯅꯤ꯫ ꯏꯃꯥꯒꯤ ꯉꯥꯟꯊꯣꯏ, ꯅꯪꯗꯤ ꯌꯨꯝ ꯑꯁꯤꯒꯤ ꯂꯥꯏꯔꯦꯝꯕꯤꯅꯦ꯫ ꯏꯆꯥ ꯂꯩꯇ꯭ꯔꯕ ꯌꯨꯝ ꯑꯁꯦ ꯃꯂꯪꯕꯥꯟ ꯑꯣꯏꯔꯦꯅꯦ꯫ ꯅꯍꯥꯛ ꯑꯃꯨꯛꯇ ꯇꯥꯁꯤꯟ ꯈꯣꯝꯖꯤꯟꯗꯨꯅ ꯏꯪꯅ ꯇꯞꯅ ꯃꯔꯥ ꯆꯦꯠꯄ ꯌꯨꯝꯕꯥꯜ ꯍꯥꯏꯕꯗꯣ ꯑꯃꯨꯛꯇ ꯑꯣꯏꯍꯜꯂꯨ ꯂꯥꯎꯅꯦ꯫ ꯈꯣꯝꯕꯤ, ꯅꯍꯥꯛꯅꯅꯦ ꯏꯆꯦꯕꯨ ꯅꯨꯡꯁꯤꯔꯕꯗꯤ ꯏꯆꯥꯒ ꯏꯃꯧꯒꯗꯣ ꯑꯃꯨꯛꯇ ꯀꯧꯕꯤꯌꯨꯕ꯫ ꯏꯆꯦꯅꯅꯦ ꯅꯈꯣꯡ ꯄꯥꯏꯗꯨꯅ ꯈꯨꯔꯨꯝꯖꯒꯦ ꯏꯅꯥꯎ ꯏꯕꯦꯝꯃ꯫" "ꯏꯆꯦ, ꯍꯥꯏ ꯍꯩꯗꯦ, ꯅꯅꯥꯎꯗꯅꯦ ꯄꯥꯞ ꯂꯪꯁꯤꯟꯍꯟꯕꯤꯒꯅꯨ꯫ ꯏꯆꯦꯒꯤ ꯅꯤꯡꯕ ꯁꯣꯏꯗꯅ ꯊꯨꯡꯍꯟꯖꯒꯦ ꯅꯅꯥꯎꯅ꯫ ꯏꯆꯦꯒꯤꯗꯃꯛ ꯅꯅꯥꯎ ꯑꯩ ꯑꯃ ꯏꯆꯥꯎ ꯆꯥꯎꯅ ꯂꯩꯔꯤꯕꯁꯤꯗꯤ ꯀꯔꯤꯒꯤ ꯏꯆꯦꯅ ꯋꯥꯖꯔꯨꯅꯤ? ꯑꯗꯣ ꯏꯆꯦ, ꯑꯆꯨꯝꯕꯅ ꯄꯣꯂꯣꯏꯗ ꯃꯥꯏ ꯄꯥꯛꯏ ꯍꯥꯏꯕꯁꯤꯗꯤ ꯀꯥꯎꯒꯨꯝꯁꯤ꯫ ꯏꯆꯦ, ꯅꯃꯧꯗꯣ ꯀꯥꯏꯖꯗꯕꯤ, ꯂꯥꯟꯖꯗꯕꯤ, ꯌꯨꯝ ꯑꯃꯒꯤꯅꯦ ꯃꯧꯅꯤ ꯍꯥꯏꯕꯗ ꯃꯇꯤꯛ ꯆꯞ ꯆꯥꯕꯤ ꯏꯃꯧꯅꯤ, ꯏꯃꯧ ꯉꯥꯟꯊꯣꯏꯁꯦ꯫ ꯐꯔꯦ ꯏꯆꯦ, ꯏꯆꯦꯅ ꯆꯥꯕ ꯌꯥꯕ ꯈꯔ ꯂꯧꯖꯔꯨꯈꯤꯒꯦ꯫ ꯉꯥꯏꯍꯥꯛꯇꯪ ꯂꯩꯕꯤꯔꯝꯃꯨ ꯏꯆꯦ꯫ ꯍꯌꯦꯡꯗꯣ ꯑꯩ ꯁꯣꯏꯗꯅ ꯉꯥꯟꯕꯒꯤ ꯃꯅꯥꯛꯇ ꯆꯠꯀꯦꯀꯣ ꯏꯆꯦ꯫" "ꯈꯣꯝꯕꯤ, ꯏꯆꯦ ꯌꯥꯝ ꯅꯨꯡꯉꯥꯏꯔꯦ꯫ ꯏꯅꯥꯎꯒꯤ ꯋꯥ ꯇꯥꯕꯗ ꯑꯩ ꯄꯦꯜꯂꯦ꯫ ꯑꯩꯅ ꯂꯥꯟꯕ ꯉꯥꯛꯇꯅꯤ꯫ ꯏꯆꯥ ꯏꯃꯧꯅ ꯂꯥꯟꯕ ꯅꯠꯇꯦ꯫ ꯑꯩꯁꯨ ꯏꯁꯥꯅ ꯌꯥꯖꯩ ꯑꯩꯒꯤ ꯏꯔꯥꯜ ꯄꯨꯝꯕ꯫ ꯑꯆꯨꯝꯕꯅꯤ ꯅꯍꯥꯛꯅ ꯍꯥꯏꯕ꯫ ꯄꯣꯂꯣꯏꯗ ꯑꯆꯨꯝꯕꯅ ꯃꯥꯏ ꯄꯥꯛꯄ ꯍꯥꯏꯕꯁꯤꯗꯤ ꯂꯦꯟꯗ꯭ꯔꯕ ꯂꯟꯅꯤ꯫" ꯃꯊꯪꯒꯤ ꯅꯨꯃꯤꯠꯇ ꯈꯣꯝꯕꯤ ꯉꯥꯟꯕ ꯉꯥꯟꯊꯣꯏꯒꯤ ꯃꯅꯥꯛꯇ ꯂꯥꯛꯇꯨꯅ ꯃꯃꯥ ꯈꯝꯕꯤꯅ ꯌꯥꯝ ꯀꯟꯅ ꯅꯥꯗꯨꯅ ꯂꯩꯔꯦ ꯍꯥꯏꯗꯨꯅ ꯄꯥꯎ ꯄꯨꯝꯕ ꯇꯝꯂꯔꯦ꯫ "ꯏꯗꯣꯝꯆꯥ, ꯑꯩꯁꯨ ꯏꯃꯥꯕꯨ ꯅꯨꯡꯁꯤꯗꯕ ꯅꯠꯇꯦ꯫ ꯏꯃꯥꯒꯤ ꯑꯁꯣꯏꯕꯗꯣ ꯃꯇꯝ ꯈꯔ ꯁꯦꯝꯗꯣꯛꯆꯒꯦ ꯈꯟꯗꯨꯅ ꯇꯧꯈꯤꯕꯅꯤ꯫ ꯍꯧꯖꯤꯛꯇꯤ ꯑꯩꯈꯣꯏ ꯏꯃꯥꯒꯤ ꯅꯥꯛꯇ ꯆꯠꯂꯁꯤ꯫ ꯃꯆꯥ ꯑꯩ ꯑꯃ ꯂꯩꯔꯒ ꯀꯔꯤꯒꯤ ꯏꯃꯥꯅ ꯅꯥꯗꯨꯅ ꯂꯩꯕ ꯌꯥꯒꯗꯒꯦ?" "ꯏꯆꯥꯒꯤ ꯋꯥꯍꯩ ꯇꯥꯕꯗꯅꯦ ꯄꯦꯜꯂꯦ꯫ ꯑꯗꯨꯅꯤꯗꯅ ꯒ꯭ꯌꯥꯟ ꯇꯥꯕ ꯃꯆꯥ ꯍꯥꯏꯕꯗꯣ꯫ ꯇꯥꯏꯕꯪꯄꯥꯟꯁꯤꯗ ꯏꯆꯥ ꯍꯥꯏꯕꯁꯤꯗꯒꯤ ꯍꯦꯟꯕ ꯄꯣꯠꯁꯛ ꯑꯃ ꯐꯥꯎꯕ ꯂꯩꯇꯦ ꯍꯥꯏꯅꯔꯤꯕꯁꯦ ꯑꯆꯨꯝꯕꯅꯤꯀꯣ, ꯃꯃꯥ ꯃꯄꯥ ꯑꯣꯏꯕꯁꯤꯡꯅ꯫ ꯐꯔꯦ, ꯉꯥꯟꯊꯣꯏ, ꯌꯨꯝ ꯆꯠꯅꯅꯕ ꯊꯧꯔꯥꯡ ꯇꯧꯔꯣ, ꯊꯦꯡꯈ꯭ꯔꯅꯤ꯫" "ꯍꯣꯏ ꯏꯟꯗꯣꯝꯆꯥ, ꯑꯩ ꯌꯨꯝꯗ ꯌꯥꯝ ꯆꯠꯅꯤꯡꯉꯤ꯫ ꯏꯃꯥꯗꯣ ꯌꯥꯝ ꯎꯅꯤꯡꯉꯤ꯫ ꯊꯧꯔꯥꯡ ꯄꯨꯝꯕ ꯅꯃꯧꯅ ꯂꯣꯏꯖꯔꯦ, ꯆꯠꯅꯕ ꯇꯧꯔꯁꯤ꯫" ꯑꯁꯨꯝꯅ ꯃꯈꯣꯏꯁꯨ ꯃꯌꯨꯝꯗ ꯍꯜꯂꯛꯂꯦ꯫ ꯈꯝꯕꯤ ꯃꯁꯥꯗꯨ ꯏꯁꯣꯟ ꯁꯣꯟ ꯃꯥꯒꯤ ꯀꯥꯗ ꯍꯤꯞꯇꯨꯅ ꯇꯨꯃꯤꯟ ꯂꯩꯔꯝꯃꯤ꯫ ꯉꯥꯟꯕ ꯃꯃꯥꯒꯤ ꯅꯥꯛꯇ ꯐꯝꯊꯔꯛꯏ꯫ ꯉꯥꯟꯊꯣꯏꯁꯨ ꯅꯥꯀꯟꯗ ꯇꯨꯃꯤꯟ ꯂꯦꯞꯂꯤ꯫ "ꯏꯃꯥ, ꯇꯥꯕ꯭ꯔꯣ? ꯅꯆꯥ ꯂꯥꯛꯂꯦ꯫ ꯃꯤꯠꯇꯣ ꯑꯃꯨꯛꯇ ꯄꯥꯡꯊꯣꯛꯑꯣ꯫ ꯏꯃꯥ, ꯅꯆꯥ ꯌꯥꯝ ꯂꯥꯟꯈ꯭ꯔꯦ꯫ ꯅꯆꯥꯕꯨ ꯑꯃꯨꯛꯇ ꯉꯥꯛꯄꯤꯌꯨꯕ꯫" ꯈꯝꯕꯤ ꯃꯁꯥꯒꯤ ꯈꯣꯟꯖꯦꯜ ꯇꯥꯕꯗ ꯎꯏꯁꯤꯜꯂꯝꯕ ꯃꯤꯠꯇꯨ ꯇꯞꯅ ꯄꯥꯡꯊꯣꯔꯛꯏ꯫ "ꯏꯃꯥꯒꯤ ꯏꯕꯨꯡꯉꯣ, ꯏꯆꯥ ꯂꯥꯟꯗꯦ꯫ ꯂꯥꯜꯂꯤꯕꯗꯤ ꯏꯃꯥꯅꯤ꯫ ꯏꯆꯥ ꯏꯃꯧꯕꯨ ꯃꯤꯅꯨꯡꯁꯤ ꯂꯩꯇꯕꯤ ꯑꯩꯅ ꯈꯟꯕ, ꯑꯩꯅ ꯅꯤꯡꯕꯅ ꯑꯆꯨꯝꯕꯅꯤ ꯈꯟꯕ, ꯅꯥꯄꯜ ꯅꯄꯥꯡ ꯊꯥꯔꯨꯕꯅ ꯅꯃꯥꯒꯤ ꯑꯁꯣꯏꯕ ꯍꯥꯏꯕꯗꯣ ꯑꯣꯏꯈꯤꯕꯅꯤ꯫ ꯏꯆꯥꯅ ꯁꯦꯝꯗꯣꯛꯄꯤꯕꯅꯤ꯫ ꯏꯃꯥ ꯉꯁꯤꯗꯤ ꯋꯥꯈꯜ ꯇꯥꯔꯦ꯫ ꯇꯥꯏꯕꯪꯄꯥꯟ ꯑꯁꯤꯗ ꯏꯆꯥ ꯏꯃꯧꯗꯒꯤ ꯍꯦꯟꯕ ꯄꯣꯠꯁꯛ ꯑꯃꯠꯇ ꯂꯩꯇꯦ ꯍꯥꯏꯕꯁꯦ ꯏꯃꯥ ꯃꯌꯦꯛ ꯁꯦꯡꯅ ꯈꯪꯂꯦ꯫ ꯉꯁꯤꯗꯤꯅꯦ, ꯏꯃꯥꯒꯤ ꯉꯥꯟꯊꯣꯏ, ꯅꯍꯥꯛ ꯏꯃꯥꯕꯨ ꯋꯥꯔꯧꯕ꯭ꯔꯣ? ꯀꯔꯤꯒꯤ ꯇꯨꯃꯤꯟ ꯂꯦꯞꯂꯤꯕꯅꯣ? ꯂꯥꯛꯑꯣ, ꯏꯃꯥꯒꯤ ꯅꯥꯛꯇ꯫ ꯄꯥꯞ ꯀꯌꯥ ꯇꯧꯈ꯭ꯔꯕ ꯏꯃꯥꯅꯤ꯫ ꯏꯃꯥꯒꯤ ꯄꯥꯞꯁꯤꯡ ꯑꯁꯦ ꯀꯣꯛꯅꯕ ꯏꯆꯥꯕꯨ ꯏꯊꯥꯗ ꯆꯦꯠꯅ ꯑꯃꯨꯛꯇꯪ ꯀꯣꯟꯒꯦ꯫ ꯂꯥꯎꯅꯦ ꯏꯕꯦꯝꯃ, ꯏꯃꯥꯒꯤ ꯅꯥꯛꯇ꯫ ꯏꯃꯥ ꯌꯥꯝ ꯂꯥꯟꯈ꯭ꯔꯦ ꯏꯆꯥꯒꯤ ꯃꯐꯝꯗ꯫ ꯏꯃꯥ, ꯅꯆꯥꯅ ꯂꯥꯟꯈꯤꯕ ꯌꯥꯎꯔꯕꯁꯨ ꯏꯃꯥꯅ ꯑꯄꯪꯕꯤꯅꯤ ꯈꯟꯗꯨꯅ ꯉꯥꯛꯄꯤꯌꯨ꯫ ꯑꯩꯅ ꯏꯃꯥꯕꯨ ꯋꯥꯔꯧꯕ ꯂꯩꯇꯦ꯫ ꯑꯩꯗꯤ ꯏꯃꯥꯕꯨ ꯌꯥꯝ ꯅꯨꯡꯁꯤ꯫ ꯑꯄꯣꯛꯄꯤ ꯏꯃꯥꯒ ꯈꯦꯟꯅꯕ ꯂꯩꯖꯗꯦ꯫ ꯅꯆꯥ ꯑꯩꯒꯤ ꯊꯃꯣꯏꯁꯤꯅ ꯆꯞ ꯃꯥꯟꯅꯅ ꯈꯟꯖꯩ ꯏꯃꯥ꯫ ꯄꯦꯜꯂꯦ, ꯄꯦꯜꯂꯦ, ꯏꯃꯥ ꯄꯦꯜꯂꯦ꯫ ꯏꯆꯥꯒꯤ ꯋꯥꯍꯩ ꯇꯥꯕꯗ ꯅꯍꯥꯛꯇꯤ ꯅꯣꯡꯗꯣꯜ ꯊꯛꯇ ꯊꯣꯛꯄ ꯊꯥꯖꯅꯤ꯫ ꯅꯍꯥꯛꯀꯤ ꯃꯉꯥꯜꯅ ꯃꯝꯗꯨꯅ ꯂꯩꯔꯨꯔꯕ ꯏꯃꯥꯒꯤ ꯑꯃꯝꯕ ꯋꯥꯈꯜ ꯄꯨꯝꯕ ꯃꯉꯥꯜ ꯄꯤꯔꯤꯕ ꯃꯉꯥꯜꯒꯤ ꯂꯥꯏꯔꯦꯝꯕꯤꯅꯤ꯫ ꯏꯃꯥ ꯇꯁꯦꯡꯅ ꯏꯆꯥꯒꯤ ꯃꯐꯝꯗ ꯂꯥꯟꯈ꯭ꯔꯦ꯫ ꯏꯃꯥ ꯂꯥꯟꯈ꯭ꯔꯦ꯫ ꯏꯃꯥꯕꯨ ꯈꯣꯏꯈꯥ ꯂꯤꯟꯈꯥ ꯊꯥꯒꯅꯨꯀꯣ꯫ ꯏꯃꯥꯒꯤ ꯏꯕꯦꯝꯃ, ꯏꯃꯥꯁꯦ ꯍꯤꯡꯆꯥꯕꯤꯅꯦ, ꯍꯤꯡꯆꯥꯕꯤ꯫ ꯃꯤꯅꯨꯡꯁꯤ ꯈꯪꯗꯕꯤ ꯍꯤꯡꯆꯥꯕꯤ꯫